ꯑꯍꯥꯟꯕꯃꯛꯇꯗ ꯃꯌꯥꯝ ꯄꯨꯝꯅꯃꯛꯄꯨ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯗꯨꯅ ꯊꯣꯏꯕꯤ ꯀꯩꯁꯥꯝꯅ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯦꯕꯤꯀꯥ ꯏꯂꯥꯡꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯒꯦ, ꯃꯌꯥꯝ ꯄꯨꯟꯅ ꯇꯥꯃꯤꯟꯅꯔꯁꯤ꯫ ꯑꯌꯨꯛꯀꯤ ꯃꯇꯝꯅꯤ꯫ ꯊꯝꯕꯥꯜ ꯃꯍꯥꯛꯀꯤ ꯂꯥꯏꯁꯪꯗ ꯙꯨꯞ ꯃꯩꯔꯥ ꯍꯩꯔꯨꯛ ꯁꯦꯝꯗꯨꯅ ꯄꯨꯛꯅꯤꯡ ꯆꯪꯅ ꯊꯧꯖꯥꯜ ꯅꯤꯖꯔꯤ꯫ ꯂꯥꯏ ꯈꯨꯔꯨꯝꯕ ꯂꯣꯏꯔꯗꯨꯅ ꯂꯥꯏꯁꯪ ꯑꯗꯨ ꯊꯣꯡ ꯂꯣꯟꯁꯤꯟꯗꯨꯅ ꯏꯃꯨꯡꯗ ꯄ꯭ꯔꯕꯞ ꯆꯪꯂꯛꯏ ꯊꯥꯔꯤꯛꯅ꯫ "ꯏꯆꯥ ꯊꯣꯏꯕꯤ, ꯏꯆꯥꯒꯤ ꯅꯊꯧ ꯂꯣꯏꯔꯕꯗꯤꯅꯦ, ꯏꯃꯥ ꯏꯆꯥ ꯋꯥ ꯑꯝꯇ ꯇꯥꯟꯅꯁꯤ ꯂꯥꯎ꯫ ꯏꯃꯥꯒꯤ ꯅꯥꯛꯇ ꯐꯝꯂꯨ ꯂꯥꯎꯅꯦ, ꯏꯃꯥ ꯋꯥ ꯍꯥꯏꯒꯦ꯫" "ꯏꯃꯥ, ꯀꯔꯤ ꯇꯥꯟꯅꯁꯤ ꯍꯥꯏꯕꯅꯣ? ꯍꯥꯏꯕꯤꯔꯣ ꯏꯃꯥ꯫" "ꯏꯃꯥ ꯉꯁꯤ ꯄꯥꯎ ꯑꯃ ꯇꯥꯔꯛꯏ꯫ ꯀꯩꯊꯦꯜꯒꯤ ꯃꯆꯤ ꯃꯆꯤ ꯈꯨꯗꯤꯡꯒꯤ ꯃꯤ ꯄꯨꯟꯁꯤꯟꯗꯨꯅ ꯋꯥꯔꯤ ꯁꯥꯟꯅꯍꯧꯏ꯫ ꯑꯩꯈꯣꯏꯒꯤ ꯈꯨꯜꯁꯦ ꯍꯟꯗꯛ ꯂꯥꯏ ꯐꯠꯇꯕ ꯊꯣꯛꯏ ꯍꯥꯏꯅꯍꯧꯏ꯫ ꯀꯌꯥꯝ ꯆꯨꯝꯂꯤꯕꯅꯣ ꯈꯪꯗ꯭ꯔꯦ ꯇꯧꯔꯤꯁꯦ꯫ ꯀꯔꯤꯗ ꯑꯁꯣꯏꯕ ꯂꯩꯔꯕꯅꯣ ꯈꯪꯗ꯭ꯔꯦ꯫ ꯍꯟꯗꯛ ꯑꯩꯈꯣꯏꯒꯤ ꯈꯨꯜꯒꯤ ꯂꯥꯏ ꯍꯔꯥꯎꯕꯁꯨ ꯑꯋꯥ ꯑꯅꯥ ꯈꯔ ꯅꯪꯒꯅꯤ ꯍꯥꯏꯗꯅꯅꯦ ꯐꯥꯎꯈꯤꯕꯅꯤ꯫ ꯃꯤꯁꯤ ꯃꯤꯅꯥ ꯇꯣꯏꯒꯅꯤ ꯍꯥꯏꯗꯅ ꯑꯃꯥꯏꯕꯤ ꯂꯥꯏꯕꯥꯎꯗ ꯐꯥꯎꯈꯤꯕꯗꯣ꯫" "ꯌꯥꯝ ꯍꯦꯟꯖꯤꯟꯅꯁꯨ ꯈꯟꯕꯤꯔꯨꯅꯨꯗ ꯏꯃꯥ, ꯀꯩꯁꯨ ꯇꯧꯔꯣꯏ꯫ ꯃꯤꯒꯤ ꯃꯆꯤꯟꯕꯨ ꯃꯦꯟꯕ ꯉꯝꯕ ꯅꯠꯇꯦ꯫ ꯃꯤ ꯈꯔꯕꯨ ꯄꯨꯜꯂꯕꯗꯤ ꯇꯣꯉꯥ ꯍꯦꯛꯇ ꯉꯥꯡꯅꯕꯅꯤ꯫ ꯑꯗꯨ ꯏꯃꯥ, ꯑꯩꯈꯣꯏ ꯇꯥꯆꯧꯗꯤ ꯀꯗꯥꯏ ꯆꯠꯈꯤꯕꯒꯦ?" "ꯅꯪ ꯇꯥꯆꯧꯗꯣ ꯏꯇꯣꯆꯥ ꯍꯣꯏꯗ ꯆꯠꯈꯤꯕꯅꯤ꯫ ꯍꯥ, ꯉꯁꯥꯏ ꯑꯩꯉꯣꯟꯗ ꯍꯥꯏꯔꯝꯕꯅꯤ꯫ ꯏꯃꯥꯒ ꯂꯝꯕꯤꯗ ꯊꯦꯡꯅꯔꯛꯑꯦ꯫ ꯏꯍꯦ, ꯋꯥꯔꯤ ꯁꯥꯔꯤꯉꯩ ꯅꯨꯃꯤꯠ ꯑꯁꯤꯗꯤ ꯑꯥ ꯌꯧꯔꯝꯂꯅꯤ꯫ ꯏꯃꯥꯒꯤ ꯊꯣꯏꯕꯤ, ꯏꯃꯥ ꯆꯥꯛ ꯊꯣꯡꯅꯕ ꯇꯧꯔꯒꯦ꯫ ꯏꯆꯥꯅ ꯏꯟꯁꯥꯡ ꯈꯔ ꯁꯦꯝꯖꯤꯜꯂꯛꯑꯣ ꯂꯥꯛꯑꯣ, ꯂꯥꯛꯑꯣ, ꯂꯥꯛꯑꯣ꯫" "ꯏꯃꯥ, ꯍꯧꯖꯤꯛ ꯍꯥꯏꯔꯝꯂꯤꯕꯗꯣ ꯁꯣꯏꯗꯅ ꯆꯨꯝꯂꯒꯅꯤ꯫ ꯀꯝꯗꯧꯅꯤ ꯁꯤꯗꯤ? ꯈꯨꯜ ꯂꯩꯀꯥꯏꯁꯦ ꯁꯣꯏꯗꯅ ꯑꯋꯥꯕ ꯈꯔꯗꯤ ꯅꯪꯂꯅꯤ꯫ ꯃꯁꯤ ꯄꯨꯝꯅꯃꯛꯁꯦ ꯃꯥꯒꯤ ꯑꯃꯥꯏꯕꯤ ꯊꯦꯝꯕꯤ ꯍꯥꯏꯕꯗꯨꯅ ꯁꯥꯟꯅꯕ ꯂꯤꯂꯥ ꯉꯥꯛꯇ ꯑꯣꯏꯒꯅꯤ꯫ ꯀꯌꯥ ꯐꯠꯈꯤꯗ꯭ꯔꯕ ꯑꯃꯥꯏꯕꯤ ꯑꯃꯅꯣ꯫ ꯃꯤꯒꯤ ꯄꯨꯟꯁꯤꯕꯨ ꯀꯔꯤꯁꯨ ꯂꯩꯇꯅ ꯈꯟ, ꯃꯁꯥꯒꯤ ꯑꯣꯏꯖꯕ ꯈꯔꯒꯤꯗꯃꯛ ꯈꯪꯂꯣꯏꯗ꯭ꯔꯗꯣ꯫ ꯑꯩꯁꯨ ꯊꯝꯕꯥꯜꯅꯤ, ꯊꯝꯕꯥꯜ꯫ ꯂꯥꯏꯕꯨꯡ ꯈꯨꯗꯤꯡ ꯂꯥꯏꯒꯤ ꯊꯧꯒꯜ ꯇꯧꯔꯤꯕꯤꯅꯦ ꯑꯩꯁꯦ꯫" "ꯏꯃꯥꯒꯤ ꯊꯣꯏꯕꯤ, ꯂꯥꯛꯑꯣꯅꯦ꯫" "ꯍꯣꯏ ꯏꯃꯥ, ꯂꯥꯛꯑꯦ꯫" ꯁꯣꯝꯗꯅ ꯑꯃꯥꯏꯕꯤ ꯊꯦꯝꯕꯤ ꯃꯥꯒꯤ ꯂꯥꯏ ꯁꯥꯟꯅꯐꯝ ꯇꯣꯉꯥꯟꯅ ꯂꯩꯔꯤꯕ ꯀꯥꯗꯨꯗ ꯐꯝꯗꯨꯅ ꯌꯥꯝ ꯆꯦꯛꯁꯤꯟꯅ ꯀꯣꯏꯔꯨꯒꯤ ꯃꯤꯇꯝ ꯑꯃ ꯁꯥꯔꯤ꯫ ꯆꯤꯝꯕꯥꯜꯗ ꯅꯣꯛꯐꯦꯠ ꯇꯧꯗꯨꯅ ꯌꯥꯝ ꯍꯔꯥꯎꯅ ꯑꯃꯨꯛꯁꯨ ꯁꯥꯔꯤꯕ ꯃꯤꯇꯝ ꯑꯗꯨꯗ ꯃꯃꯤꯠ ꯑꯅꯤꯗꯨ ꯏꯒꯨꯝꯅ ꯉꯥꯡꯁꯤꯟꯅ ꯈꯥꯅ ꯌꯦꯡꯗꯨꯅ ꯂꯩꯔꯤ꯫ ꯌꯥꯔꯦ, ꯌꯥꯔꯦ, ꯁꯤ ꯑꯣꯏꯔꯗꯤ ꯈꯪꯉꯤꯗꯅ, ꯂꯩꯀꯥꯏꯁꯦ ꯃꯊꯛ ꯃꯈꯥ ꯑꯣꯠꯀꯦ꯫ ꯑꯩꯕꯨ ꯃꯁꯛ ꯈꯪꯗꯕ ꯁꯥꯔꯗꯅ ꯑꯩꯁꯦ ꯑꯃꯥꯏꯕꯤ ꯊꯦꯝꯕꯤꯅꯤ, ꯊꯦꯝꯕꯤ꯫ ꯀꯥꯟꯗꯦ, ꯍꯣꯔꯦꯟꯗꯒꯤ ꯊꯕꯛ ꯍꯦꯛ ꯇꯧꯒꯦ ꯈꯪꯅꯤ꯫ ꯃꯁꯤꯒꯤ ꯌꯨꯝ ꯊꯪꯅꯔꯤꯕ ꯃꯇꯩ ꯃꯅꯥꯎ ꯑꯁꯦ ꯃꯤ ꯑꯣꯟꯊꯣꯛꯅ ꯎꯁꯤꯠꯈꯤꯗ꯭ꯔꯦ꯫ ꯑꯩꯒꯤ ꯑꯃ ꯏꯆꯥꯎ ꯆꯥꯎꯅ ꯂꯩꯕꯒꯁꯦ ꯀꯔꯤꯁꯨ ꯈꯟꯗꯅ ꯃꯥꯒꯤ ꯑꯃꯥꯏꯕꯤ ꯉꯥꯈꯥ, ꯉꯔꯥꯡꯒꯤ ꯑꯉꯥꯡ ꯊꯝꯕꯥꯜ ꯍꯥꯏꯕꯤꯗꯨ ꯊꯥꯖꯕ꯫ ꯌꯥꯝ ꯍꯩꯕ ꯑꯃꯥꯏꯕꯤꯅꯤ ꯈꯟꯕ, ꯑꯗꯨꯒ ꯑꯩꯕꯨꯅ ꯀꯔꯤꯁꯨ ꯂꯩꯇꯕ ꯇꯨꯃꯤꯠ ꯌꯨꯔꯥꯟꯒꯨꯝꯅ ꯈꯟꯕ꯫ ꯈꯪꯅꯤꯗꯅ, ꯍꯧꯖꯤꯛꯇꯤ ꯀꯅꯥꯅ ꯍꯦꯟꯅ ꯍꯩꯕ ꯍꯥꯏꯗꯣ ꯈꯪꯂꯒꯅꯤ꯫ ꯉꯥꯈꯥꯅ ꯉꯥꯔꯦꯜ ꯍꯧꯕꯕꯨ ꯀꯌꯥꯝ ꯀꯨꯏꯅ ꯆꯠꯂꯨꯅꯤ? ꯃꯤꯀꯨꯞꯇ ꯃꯥꯡꯈꯤꯕ ꯅꯠꯇꯅ ꯍꯧꯖꯤꯛ ꯑꯩ ꯀꯝꯗꯧꯁꯤꯒꯦ? ꯂꯩꯔꯦ, ꯂꯩꯔꯦ, ꯎꯄꯥꯏ ꯂꯩꯔꯦ꯫ ꯃꯈꯣꯏꯒꯤ ꯑꯉꯥꯡ ꯑꯁꯤꯒꯤ ꯊꯋꯥꯏꯁꯦ ꯑꯩꯅ ꯀꯧꯊꯣꯛꯂꯒ ꯑꯩꯅ ꯁꯥꯟꯅꯔꯤꯕ ꯂꯥꯏ ꯐꯠꯇꯕꯁꯤꯒꯤ ꯊꯋꯥꯏꯁꯤ ꯑꯣꯏꯅ ꯊꯥꯖꯤꯜꯂꯒꯦ꯫ ꯑꯩꯅ ꯇꯧꯕ ꯉꯝꯕꯁꯦ ꯂꯩꯀꯥꯏꯁꯤꯗ ꯃꯌꯦꯛ ꯁꯦꯡꯅ ꯎꯠꯀꯦ꯫ ꯑꯄꯪꯕ ꯂꯩꯀꯥꯏꯁꯤꯅꯕꯨ ꯀꯔꯤ ꯇꯧꯕ ꯉꯝꯒꯅꯤꯒꯦ ꯑꯩꯉꯣꯟꯗꯕꯨ? ꯃꯈꯣꯏꯅ ꯌꯥꯝ ꯅꯨꯡꯁꯤꯖꯕ, ꯊꯥꯖꯕ ꯑꯃꯥꯏꯕꯤ ꯄꯤꯀꯅꯥꯎꯗꯨꯅ ꯃꯈꯣꯏꯕꯨ ꯑꯩꯒꯤ ꯈꯨꯠꯇꯒꯤ ꯀꯟꯕ ꯉꯝꯕ꯭ꯔꯥ ꯍꯥꯏꯕꯗꯣ ꯌꯦꯡꯅꯕ ꯇꯥꯔꯦꯗꯅ꯫ ꯑꯃꯨꯕꯅ, "ꯏꯆꯦ, ꯀꯗꯥꯏ ꯂꯩꯒꯦ? ꯑꯃꯨꯛꯇ ꯊꯣꯛꯄꯤꯔꯛꯑꯣ꯫ ꯏꯆꯦ, ꯇꯥꯕ꯭ꯔꯣ?" "ꯀꯔꯤꯅꯣ? ꯀꯣꯏꯕ ꯌꯥꯕ ꯀꯣꯏꯔꯨꯔꯦ, ꯑꯗꯨꯒ ꯌꯨꯝ ꯑꯁꯤꯗ ꯍꯦꯛ ꯂꯥꯛꯄꯒ ꯀꯣꯏꯂꯥꯎ ꯂꯥꯎꯔꯤꯕꯗꯣ ꯅꯄꯥ ꯆꯥꯒꯦ ꯍꯥꯏꯔꯣ, ꯃꯍꯥꯄꯥꯄꯤꯒꯤ ꯃꯆꯥꯁꯦ?" "ꯀꯔꯤ ꯋꯥꯇꯥ ꯈꯣꯟꯗꯥꯅꯣ ꯏꯆꯦ? ꯑꯗꯣ ꯏꯆꯦ, ꯑꯩ ꯋꯥ ꯑꯃꯗꯤ ꯍꯥꯏꯕꯤꯔꯤꯁꯤꯅꯤꯀꯣ꯫ ꯑꯩꯅ ꯍꯧꯖꯤꯛ ꯍꯜꯂꯛꯄꯗ ꯂꯩꯀꯥꯏ ꯃꯌꯥꯝꯅ ꯅꯤꯡꯐꯨꯡ ꯅꯤꯡꯐꯨꯡ ꯍꯥꯏꯅꯍꯧꯏ꯫ ꯑꯩꯈꯣꯏ ꯂꯩꯀꯥꯏꯁꯦ ꯉꯁꯤ ꯉꯔꯥꯡ ꯚꯨꯠ ꯊꯣꯛꯑꯦꯅ ꯃꯌꯥꯝ ꯍꯥꯏꯅꯔꯤꯁꯤꯅꯤ꯫ ꯏꯆꯦꯅ ꯇꯧꯕ ꯁꯣꯏꯅ ꯑꯣꯏꯔꯝꯒꯅꯤꯕ꯫ ꯏꯆꯦ, ꯅꯧꯄꯥ ꯑꯗꯨꯒꯨꯝꯕ ꯐꯠꯇꯕ ꯊꯕꯛ ꯑꯁꯦ ꯇꯧꯕꯤꯒꯅꯨ ꯍꯥꯏꯗꯅ ꯍꯟꯖꯤꯟ ꯍꯟꯖꯤꯟ ꯍꯥꯏꯖꯔꯤꯁꯤꯅꯤ꯫ ꯑꯩꯅ ꯍꯥꯏꯖꯕꯁꯦ ꯏꯆꯦꯅ ꯁꯨꯛꯇꯥ ꯇꯥꯕꯤꯗ꯭ꯔꯤꯕꯁꯤ ꯀꯔꯤꯒꯤꯅꯣ?" "ꯍꯦ ꯉꯥꯡ, ꯋꯥꯔꯦꯝ ꯌꯥꯝ ꯉꯥꯡꯒꯅꯨꯀꯣ, ꯌꯥꯝ ꯇꯥꯅꯤꯡꯗꯦ꯫ ꯑꯩꯅ ꯀꯗꯥꯏꯗ ꯂꯥꯏ ꯁꯥꯟꯅꯕꯒꯦ ꯅꯪꯒꯤ ꯅꯃꯤꯠ ꯑꯗꯨꯅ ꯎꯔꯕ꯭ꯔꯥ ꯍꯥꯏꯕꯅꯤ꯫ ꯌꯨꯝꯒꯤ ꯀꯥꯟꯅꯕ ꯑꯝꯇ ꯇꯧꯕꯗꯤ ꯂꯩꯇꯦ꯫ ꯅꯣꯡꯉꯥꯟꯕꯗꯩ ꯅꯨꯃꯤꯠ ꯇꯥꯐꯥꯎ ꯊꯕꯛ ꯃꯅꯥ ꯑꯝꯇ ꯇꯧꯗ꯭ꯔꯦ꯫ ꯍꯟꯖꯤꯜꯂꯛꯂꯒ ꯆꯥꯛ ꯄꯨꯈꯝ ꯑꯃ ꯂꯩꯔꯝꯅꯤꯗꯣ ꯍꯥꯏꯗꯅ ꯀꯥꯟꯅꯗꯕ ꯃꯤꯔꯦꯝ ꯆꯥꯛꯂꯦꯝ ꯆꯥꯕꯁꯤꯗꯤ꯫ ꯅꯪꯗꯤ ꯆꯥꯛ ꯇꯤꯡꯅꯕ ꯄꯣꯛꯂꯝꯕ ꯃꯆꯥꯅꯤ, ꯈꯪꯂꯕ꯭ꯔꯥ? ꯅꯊꯤꯕꯣꯡ ꯊꯥꯛꯂꯤꯕ ꯑꯩꯕꯨꯅ ꯃꯤꯇꯣꯞꯀꯨꯝ ꯈꯟꯕ꯫ ꯂꯩꯀꯥꯏꯁꯤꯅ ꯅꯪꯒꯤꯗꯃꯛ ꯆꯥꯛ ꯆꯥꯛꯈꯨꯝ ꯑꯃ ꯄꯤꯖꯔꯛꯄ꯭ꯔꯥ? ꯍꯥ? ꯈꯪꯅꯤꯗꯅ ꯅꯪ ꯉꯁꯤꯗꯤ ꯆꯥꯛ ꯀꯥꯞ ꯂꯣꯏꯕ꯫ ꯆꯥꯛꯅ ꯑꯩꯒꯤ ꯆꯥꯕ, ꯋꯥꯅ ꯃꯤꯒꯤ ꯉꯥꯡꯕ, ꯃꯍꯥ ꯒꯙꯥ꯫ ꯀꯔꯝ ꯀꯥꯟꯗ ꯋꯥꯈꯜ ꯇꯥꯅꯤ ꯑꯩꯒꯤ ꯏꯆꯦꯁꯤꯕꯣ? ꯃꯆꯥ ꯂꯩꯁꯥꯕꯤꯅꯤ ꯍꯥꯏꯕꯁꯤ ꯀꯥꯎꯔꯦꯅꯦ ꯇꯧꯔꯤꯁꯦ꯫ ꯃꯃꯤꯠ ꯇꯥꯡꯕ ꯃꯤꯗ ꯄꯥꯎꯇꯥꯛ ꯄꯤꯕꯕꯨ ꯀꯔꯤ ꯀꯥꯟꯅꯗꯣꯏꯅꯣ ꯍꯥꯏꯗꯨꯅ ꯍꯦꯛ ꯇꯣꯛꯏ꯫ ꯃꯗꯨꯗꯤ ꯍꯦꯛ ꯇꯥꯏꯗ꯫ ꯑꯍꯤꯡꯒꯤ ꯃꯇꯝꯅꯤ꯫ ꯊꯦꯝꯕꯤ ꯇꯨꯝꯁꯤꯟꯅꯗꯨꯅ ꯑꯍꯤꯡ ꯑꯊꯦꯡꯕ ꯉꯥꯏꯗꯨꯅ ꯂꯩꯈ꯭ꯔꯦ꯫ ꯊꯦꯝꯕꯤ ꯃꯤꯆꯤꯛ ꯃꯤꯔꯥꯎꯈꯣꯜ ꯇꯥꯗ꯭ꯔꯕ ꯑꯁꯤꯗ ꯇꯨꯃꯤꯟꯅ ꯊꯣꯔꯛꯂꯒ ꯃꯥꯒꯤ ꯂꯥꯏ ꯁꯥꯟꯅꯐꯝ ꯀꯥꯗ ꯆꯪꯁꯤꯟꯗꯨꯅ ꯉꯁꯥꯏ ꯃꯥꯅ ꯊꯝꯈꯤ ꯃꯤꯇꯝ ꯑꯗꯨ ꯂꯧꯊꯣꯔꯛꯂꯦ꯫ ꯃꯤꯇꯝ ꯑꯗꯨꯗ ꯂꯥꯏꯔꯣꯜ ꯀꯌꯥ ꯁꯣꯜꯂꯦ꯫ ꯉꯥꯏꯍꯥꯛꯀꯤ ꯃꯇꯨꯡ ꯈꯣꯏꯔꯨꯅ ꯁꯥꯕ ꯃꯤꯇꯝꯗꯨ ꯁꯠ ꯍꯧꯒꯠꯂꯛꯇꯨꯅ ꯑꯃꯥꯏꯕꯤ ꯊꯦꯝꯕꯤꯒꯤ ꯃꯥꯡꯗ ꯇꯨꯃꯤꯟ ꯂꯩꯔꯦ꯫ ꯍꯩ, ꯑꯩꯅ ꯅꯉꯣꯟꯗ ꯁꯤꯟꯅꯔꯤꯕ ꯁꯤꯟꯊꯥꯁꯦ ꯅꯍꯥꯛꯅ ꯄꯥꯡꯊꯣꯛꯀꯗꯕꯅꯤ꯫ ꯀꯔꯤꯒꯨꯝꯕ ꯍꯦꯛ ꯁꯣꯏꯔꯕ, ꯅꯍꯥꯛ ꯅꯄꯨꯟꯁꯤ ꯆꯨꯞꯄ ꯑꯩꯒꯤ ꯏꯅꯥꯛ ꯑꯁꯤꯗ ꯐꯥꯖꯤꯟꯗꯨꯅ ꯑꯗꯨꯃꯛ ꯂꯩꯖꯕ ꯇꯥꯕꯅꯤ, ꯈꯪꯂꯕ꯭ꯔꯥ? ꯍꯦ ꯑꯃꯥꯏꯕꯤ, ꯑꯩꯒꯤ ꯁꯤꯟꯊꯥꯗꯨ ꯇꯥꯛꯄꯤꯔꯣ꯫ ꯑꯩ ꯁꯣꯏꯗꯅ ꯄꯥꯡꯊꯣꯛꯄ ꯉꯝꯒꯅꯤ꯫ ꯍꯥꯏꯔꯣ, ꯅꯍꯥꯛꯀꯤ ꯑꯄꯥꯝꯕꯗꯣ꯫ ꯇꯥꯎ, ꯑꯩꯈꯣꯏ ꯃꯈꯥ ꯊꯪꯕꯗ ꯂꯩꯔꯤꯕ ꯈꯣꯏꯃꯨ ꯍꯣꯏꯗ ꯆꯠꯂꯨ꯫ ꯑꯗꯨꯒ ꯃꯍꯥꯛꯀꯤ ꯑꯃꯇꯪ ꯄꯣꯛꯆꯕ ꯃꯆꯥꯅꯨꯄꯥꯁꯤꯗ ꯅꯍꯥꯛꯀꯤ ꯊꯋꯥꯏꯅ ꯆꯪꯁꯤꯟꯗꯨꯅ ꯃꯍꯥꯛꯄꯨ ꯍꯥꯠꯂ ꯃꯇꯨꯡ, ꯃꯍꯥꯛꯀꯤ ꯊꯋꯥꯏꯗꯣ ꯑꯩꯒꯤ ꯅꯥꯛꯇ ꯅꯍꯥꯛꯅ ꯄꯨꯔꯛꯀꯗꯕꯅꯤ, ꯈꯪꯂꯕ꯭ꯔꯥ? ꯑꯩꯅ ꯁꯤꯟꯅꯔꯤꯕ ꯊꯕꯛ ꯑꯁꯦ ꯅꯍꯥꯛꯅ ꯄꯥꯡꯊꯣꯛꯇ꯭ꯔꯕ ꯑꯩꯕꯨ ꯐꯠꯇꯦ ꯍꯥꯏꯕ ꯌꯥꯔꯣꯏꯀꯣ꯫ ꯅꯍꯥꯛ ꯑꯩꯁꯤ ꯀꯅꯥꯅꯣ ꯍꯥꯏꯕ ꯈꯪꯗꯦꯗꯅ꯫ ꯑꯩ ꯄꯨꯝꯅꯃꯛ ꯈꯪꯖꯔꯦ, ꯃꯥꯏꯕꯤ꯫ ꯑꯗꯨꯗꯤ ꯑꯩ ꯆꯠꯆꯔꯦ꯫ ꯑꯁꯤ ꯍꯥꯏꯔꯒ ꯐꯝꯂꯤꯕꯗꯨ ꯐꯨꯛ ꯍꯧꯒꯠꯇꯨꯅ ꯆꯣꯡ ꯆꯣꯡꯗꯨꯅ ꯆꯠꯈ꯭ꯔꯦ꯫ ꯑꯃꯥꯏꯕꯤ ꯊꯦꯝꯕꯤ ꯍꯔꯥꯎ ꯍꯔꯥꯎꯅ ꯊꯋꯥꯏ ꯇꯥꯅ ꯅꯣꯛꯂꯤ꯫ ꯍꯧꯖꯤꯛꯇꯤ ꯑꯩꯒꯤ ꯅꯤꯡꯕ ꯄꯨꯝꯕ ꯊꯨꯡꯕ ꯍꯧꯔꯛꯂꯒꯅꯤ꯫ ꯊꯥꯔꯤꯛꯅ, ꯑꯣꯟꯊꯣꯛꯅ ꯅꯨꯡꯉꯥꯏꯈꯤꯗ꯭ꯔꯦꯗ ꯏꯆꯦꯗꯣ꯫ ꯉꯔꯥꯡꯗꯅꯤ ꯑꯩꯒ ꯋꯥꯔꯤ ꯁꯥꯟꯅꯔꯝꯕꯗꯣ꯫ ꯂꯩꯀꯥꯏꯁꯦ ꯂꯩꯍꯩꯗ꯭ꯔꯦ꯫ ꯅꯣꯡꯃ ꯀꯥꯡꯗꯦ ꯃꯤꯁꯤ ꯃꯤꯅꯥ ꯊꯣꯛꯂꯤꯕꯁꯦ꯫ ꯋꯥꯈꯜꯁꯤ ꯂꯩꯇꯥꯐꯝ ꯈꯪꯗ꯭ꯔꯦ ꯇꯧꯔꯤꯕꯁꯤ꯫ ꯊꯝꯕꯥꯜꯅ, ꯀꯩꯗꯧꯔꯦ ꯏꯃꯥ? ꯗꯥꯔꯤꯗꯨꯗ ꯇꯨꯃꯤꯟ ꯐꯝꯗꯨꯅ ꯎꯪꯂꯒ ꯂꯩꯔꯤꯕꯗꯨꯕꯣ? ꯏꯃꯥꯕꯨ ꯏꯁꯥ ꯉꯝꯕꯤꯗ꯭ꯔꯕ꯭ꯔꯣ ꯏꯃꯥ? ꯏꯃꯥꯒꯤ ꯊꯣꯏꯕꯤ, ꯏꯃꯥ ꯀꯩꯁꯨ ꯇꯧꯗꯦꯅꯦ꯫ ꯑꯋꯥꯡ ꯂꯩꯀꯥꯏꯒꯤ ꯅꯃꯥꯕꯣꯛ ꯊꯔꯣꯗꯣ ꯉꯁꯤ ꯅꯣꯡꯉꯥꯜꯂꯛꯄꯗ ꯃꯈꯣꯏꯒꯤ ꯁꯨꯃꯥꯡꯗ ꯃꯇꯣꯝꯇ ꯁꯤꯔꯒ ꯂꯩꯔꯝꯃꯤ ꯍꯥꯏꯅꯦ꯫ ꯉꯔꯥꯡꯗ ꯀꯩꯊꯦꯜꯗ ꯏꯃꯥꯒ ꯋꯥꯔꯤ ꯁꯥꯟꯅꯔꯝꯂꯤꯕꯅꯤꯅꯦ꯫ ꯅꯃꯥꯕꯣꯛꯀꯤ ꯃꯤꯁꯤꯁꯦ ꯂꯩꯀꯥꯏ ꯄꯨꯝꯕ ꯂꯣꯏꯅ ꯅꯨꯡꯉꯥꯏꯅꯗ꯭ꯔꯦ꯫ ꯃꯤꯌꯥꯝꯁꯨ ꯀꯤꯕꯅ ꯂꯣꯏꯅꯍꯧꯔꯦ꯫ ꯑꯣ, ꯑꯣꯟꯊꯣꯛꯅ ꯅꯨꯡꯉꯥꯏꯇꯦꯗ ꯏꯃꯥ꯫ ꯂꯩꯀꯥꯏꯁꯦ ꯂꯥꯏ ꯃꯊꯤ ꯈꯔ ꯐꯣꯡꯂꯦ꯫ ꯏꯃꯥ, ꯁꯤ ꯍꯥꯏ ꯍꯥꯏꯗꯨꯅ ꯏꯃꯥꯁꯨ ꯌꯥꯝ ꯍꯦꯟꯖꯤꯟꯅ ꯈꯟꯖꯤꯟꯕꯤꯒꯅꯨ ꯀꯣ ꯏꯃꯥ꯫ ꯑꯩꯒꯤ ꯏꯃꯨꯡꯁꯤꯗꯗꯤ ꯀꯔꯤꯁꯨ ꯇꯧꯕ ꯉꯝꯂꯣꯏ꯫ ꯑꯗꯣ ꯏꯃꯥ, ꯈꯨꯜꯂꯩꯀꯥꯏꯁꯤ ꯇꯧꯔꯤ ꯃꯌꯥꯝꯁꯦ ꯐꯅꯕ ꯊꯕꯛ ꯈꯔꯗꯤ ꯇꯧꯗꯕ ꯌꯥꯔꯣꯏ꯫ ꯈꯨꯜꯂꯩꯀꯥꯏꯁꯤꯗ ꯊꯣꯛꯂꯤꯕꯁꯦ ꯊꯋꯥꯏ ꯃꯤꯔꯦꯜ ꯉꯥꯛꯇꯅꯤ꯫ ꯏꯃꯥ, ꯁꯤꯡꯉꯝꯗꯅ ꯁꯤꯈꯤꯕ ꯀꯅꯥꯒꯨꯝꯕꯤ ꯑꯃꯒꯤ ꯊꯋꯥꯏ ꯃꯤꯔꯦꯜꯅꯤ꯫ ꯍꯥ? ꯑꯗꯨꯗꯤ ꯀꯝꯗꯧꯅꯤ ꯏꯃꯥꯒꯤ ꯊꯣꯏꯕꯤ? ꯊꯕꯛ ꯑꯁꯦ ꯀꯅꯥꯅꯣ ꯅꯍꯥꯛ ꯈꯪꯕ꯭ꯔꯥ? ꯍꯥ? ꯈꯪꯂꯕꯗꯤ ꯏꯃꯥꯗ ꯁꯦꯡꯅ ꯍꯥꯏꯌꯨ꯫ ꯑꯁꯤꯒꯨꯝꯕ ꯐꯠꯇ꯭ꯔꯕ ꯊꯕꯛ ꯑꯁꯦ ꯑꯇꯩ ꯀꯅꯥꯝꯇ ꯅꯠꯇꯦ ꯏꯃꯥ꯫ ꯑꯃꯥꯏꯕꯤ ꯊꯦꯝꯕꯤꯅ ꯁꯤꯟꯕ ꯈꯨꯖꯤꯟ ꯊꯧꯔꯥꯡ ꯉꯥꯛꯇꯅꯤ ꯏꯃꯥ꯫ ꯈꯨꯜ ꯂꯩꯀꯥꯏꯁꯤꯒꯤ ꯌꯥꯏꯐꯅꯕ ꯅꯁꯥ ꯊꯧꯔꯥꯡ ꯈꯔꯗꯤ ꯇꯧꯗꯕ ꯌꯥꯔꯣꯏꯗꯧꯔꯤ ꯏꯃꯥ꯫ ꯃꯥꯡꯂꯦ, ꯃꯥꯡꯂꯦ ꯏꯃꯥꯒꯤ ꯊꯣꯏꯕꯤ꯫ ꯑꯗꯨꯛ ꯌꯥꯝꯅ ꯐꯠꯇꯕꯤ ꯅꯨꯄꯤꯗꯨꯒ ꯏꯆꯥꯒ ꯂꯥꯟꯊꯦꯡꯅꯕ ꯏꯃꯥ ꯄꯥꯝꯗꯦ꯫ ꯏꯆꯥ ꯑꯋꯥꯐꯝꯗ ꯇꯥꯕꯗꯣ ꯏꯃꯥ ꯈꯛ ꯌꯥꯕ ꯉꯝꯂꯣꯏ꯫ ꯏꯃꯥ, ꯑꯩ ꯑꯃ ꯂꯩꯅ ꯂꯩꯅ ꯃꯍꯥꯛꯅ ꯇꯧꯔꯤꯕ ꯐꯠꯇꯕ ꯃꯌꯥꯝꯁꯦ ꯌꯦꯡꯗꯨꯅ ꯁꯨꯝ ꯂꯩꯔꯗ꯭ꯔꯥ? ꯀꯔꯤꯁꯨ ꯃꯔꯥꯜ ꯂꯩꯖꯗ꯭ꯔ ꯃꯤ ꯀꯌꯥꯒꯤ ꯄꯨꯟꯁꯤ ꯃꯥꯡꯂꯛꯂꯤꯕꯁꯦ ꯁꯨꯝ ꯇꯨꯃꯤꯟ ꯂꯩꯔꯗ꯭ꯔꯥ ꯏꯃꯥ? ꯑꯁꯨꯝꯅ ꯁꯨꯝ ꯇꯧꯔꯛꯂꯕꯗꯤ ꯂꯩꯀꯥꯏꯒꯤ ꯃꯤꯌꯥꯝ ꯑꯁꯤꯅꯁꯨ ꯑꯩꯕꯨꯁꯨ ꯆꯤꯡꯅꯔꯛꯄ ꯌꯥꯏ ꯏꯃꯥ꯫ ꯏꯆꯥꯅ ꯍꯥꯏꯔꯤꯕꯗꯣ ꯆꯨꯝꯃꯤ꯫ ꯑꯗꯨꯕꯨ ꯏꯃꯥꯒꯤ ꯊꯣꯏꯕꯤ, ꯐꯠꯇꯕ ꯃꯤꯒꯤ ꯍꯤꯗꯥꯛ ꯂꯩꯇꯤꯌꯦ, ꯈꯛ ꯐꯧ ꯍꯥꯏꯕ ꯌꯥꯔꯣꯏ꯫ ꯑꯗꯨꯕꯨ ꯃꯍꯥꯛ ꯑꯔꯥꯏꯕ ꯅꯨꯄꯤ ꯅꯠꯇꯦ꯫ ꯐꯠꯇꯕ ꯉꯥꯛꯇ ꯃꯥꯒꯤ ꯃꯀꯣꯛ ꯑꯗꯨꯗ ꯇꯥꯗꯨꯅꯅꯦ ꯁꯦꯝꯈ꯭ꯔꯕꯅꯤ꯫ ꯀꯔꯤꯁꯨ ꯈꯜꯂꯨꯔꯅꯨ ꯏꯃꯥ, ꯃꯄꯨ ꯃꯥꯒꯤ ꯅꯨꯡꯗꯝꯈꯣꯜ ꯌꯦꯡꯂꯁꯤ꯫ ꯈꯣꯏꯃꯨꯅ, ꯃꯁꯤꯒꯤ ꯅꯨꯄꯤꯁꯦ, ꯍꯤꯡꯆꯥꯕꯤꯁꯦ, ꯑꯩꯈꯣꯏꯗ ꯀꯔꯤ ꯅꯨꯡꯉꯥꯏꯇꯕ ꯂꯩꯕꯅꯣ ꯈꯪꯗꯦ꯫ ꯑꯩꯈꯣꯏ ꯎꯕꯒ ꯃꯃꯤꯠ ꯑꯁꯤꯗ ꯈꯥꯅ ꯈꯥꯅ ꯌꯦꯡ ꯁꯥꯔꯗꯅ꯫ ꯃꯁꯤ ꯐꯔꯣꯏ꯫ ꯀꯨꯆꯨ ꯑꯃ ꯏꯁꯦꯡ ꯁꯦꯡꯗꯦ꯫ ꯃꯨꯔꯨꯗꯅ ꯑꯩꯁꯨ ꯃꯨꯗꯦ, ꯉꯧꯔꯨꯗꯅ ꯑꯩꯁꯨ ꯉꯧꯗ꯫ ꯃꯌꯨꯝꯁꯨ ꯄꯥꯟꯕ ꯈꯪꯂꯔꯣꯏ, ꯈꯨꯃꯨ ꯊꯣꯛꯂꯦ꯫ ꯅꯥꯇꯩ ꯆꯥꯕ ꯁꯤꯟꯐꯝꯁꯨ ꯄꯥꯏꯗꯦ, ꯑꯃꯥꯏꯕꯤ ꯑꯣꯏꯁꯤꯜꯂꯦ꯫ ꯑꯗꯨꯁꯨ ꯃꯤ ꯈ꯭ꯋꯥꯏꯒꯤ ꯑꯃꯥꯏꯕꯤꯁꯨ ꯅꯠꯇꯕ꯫ ꯐꯠꯇꯕꯗ꯫ ꯃꯀꯣꯛ ꯑꯁꯤꯗ ꯑꯐꯕ ꯊꯕꯛꯇꯤ ꯑꯝꯇ ꯈꯟꯗꯦꯅꯦ꯫ ꯃꯤꯒꯤ ꯏꯃꯨꯡ ꯀꯥꯏꯅꯕ ꯍꯤꯀꯥꯞ ꯇꯦꯡꯀꯥꯞ ꯇꯧꯕ ꯃꯍꯥ ꯐꯠꯈꯤꯗ꯭ꯔꯕ ꯃꯍꯤꯛꯅꯤ ꯃꯍꯤꯛ꯫ ꯑꯄꯥꯕꯤꯅ, "ꯃꯣꯏ ꯄꯥꯕꯨꯡ ꯀꯩꯗꯧꯕꯤꯔꯦ? ꯃꯨꯔꯨꯝ ꯃꯨꯔꯨꯝ ꯂꯩꯕꯤꯔꯝꯂꯤꯕꯁꯤꯕꯣ? ꯀꯅꯥꯒ ꯑꯃꯨꯛ ꯀꯔꯤ ꯍꯥꯏꯅꯕꯤꯔꯛꯂꯒꯦ ꯍꯥꯏꯕ?" "ꯍꯩ, ꯃꯃꯥ, ꯀꯅꯥꯒꯁꯨ ꯈꯠꯅꯕ ꯂꯥꯎꯅꯕ ꯅꯠꯇꯦꯅꯦ꯫ ꯃꯥꯒꯤ ꯊꯦꯝꯕꯤ ꯍꯥꯏꯕꯤ ꯀꯨꯆꯨ ꯁꯦꯡꯗꯕꯤ ꯑꯃꯥꯏꯕꯤ ꯃꯤꯐꯠꯇꯁꯤꯅ ꯑꯩꯉꯣꯟꯗ ꯃꯃꯤꯠ ꯑꯗꯨꯅ ꯈꯥꯅ ꯈꯥꯅ ꯌꯦꯡꯂꯒ ꯂꯩꯍꯧꯔꯤꯕꯅꯤꯅꯦ꯫ ꯃꯥꯅꯗꯤ ꯑꯩꯅ ꯎꯔꯣꯏ ꯍꯥꯏꯗꯅ ꯇꯧꯔꯤꯕ꯫ ꯑꯗꯨꯅ ꯃꯃꯥ, ꯑꯩꯈꯣꯏ ꯆꯦꯛꯁꯤꯟꯗꯕ ꯌꯥꯗ꯭ꯔꯦ꯫ ꯆꯦꯛꯁꯤꯟ ꯂꯩꯁꯤꯀꯣ꯫" "ꯑꯩꯁꯨꯅꯤ ꯃꯈꯣꯏ ꯄꯥꯕꯨꯡ, ꯃꯁꯤ ꯃꯥꯏ ꯀꯌꯥ ꯆꯥꯟꯅꯗꯦ꯫ ꯃꯕꯨꯛꯅ ꯐꯠꯇ꯭ꯔꯤꯕ꯫ ꯑꯩꯗꯤ ꯌꯨꯝ ꯏꯪꯈꯣꯜꯁꯦ ꯂꯣꯏꯅ ꯌꯣꯟꯊꯣꯛꯂꯝꯂꯒ ꯑꯇꯣꯞꯄ ꯃꯐꯝ ꯑꯃꯗ ꯂꯩꯔꯨꯔꯁꯤꯕ꯫ ꯑꯩ ꯌꯨꯝ ꯑꯁꯤꯗ ꯂꯩꯕꯁꯦ ꯌꯥꯝ ꯀꯤꯁꯤꯜꯂꯛꯂꯦ꯫ ꯅꯣꯡꯃ ꯀꯥꯡꯗꯤ ꯃꯤꯁꯤ ꯃꯤꯅꯥ ꯃꯌꯥꯝ ꯑꯃ ꯊꯣꯔꯛꯄꯁꯤꯗ꯫" "ꯏꯔꯥ ꯃꯃꯥ, ꯌꯥꯝ ꯍꯦꯟꯅꯁꯨ ꯈꯟꯖꯤꯟꯕ ꯐꯠꯇꯦꯗꯣ꯫ ꯃꯥꯅ ꯄꯪꯍꯦꯟ ꯍꯦꯟꯖꯤꯜꯂꯛꯄ ꯃꯇꯤꯛ ꯅꯠꯇꯦꯀꯣ꯫ ꯍꯩ, ꯏꯕꯨꯡꯉꯣ ꯃꯆꯥꯗꯤ ꯀꯗꯥꯏ ꯂꯩꯈ꯭ꯔꯦ? ꯑꯗꯣ ꯃꯃꯥ, ꯍꯟꯗꯛ ꯃꯔꯛꯁꯦ ꯃꯪ ꯍꯥ ꯀꯌꯥ ꯅꯨꯡꯉꯥꯏꯇꯦ꯫ ꯑꯗꯨꯅ ꯑꯉꯥꯡꯁꯦ ꯀꯨꯞꯅ ꯆꯦꯛꯁꯤꯟ ꯁꯦꯟꯅꯧꯀꯣ꯫" "ꯍꯣꯏ, ꯁꯦꯟꯅꯔꯤꯁꯤꯗꯤ꯫ ꯃꯪꯒꯤ ꯋꯥꯕꯨ ꯃꯀꯨ ꯃꯪ ꯍꯥꯏꯗꯨꯅꯤ꯫ ꯍꯦꯟꯅ ꯈꯟꯖꯤꯟꯕꯤꯒꯅꯨ ꯃꯣꯏ ꯄꯥꯕꯨꯡ꯫ ꯏꯍꯦ, ꯑꯩꯗꯤ ꯁꯪꯒꯣꯝ ꯂꯣꯜꯂꯝꯕꯅꯤ꯫ ꯂꯣꯏꯅ ꯄꯥꯊꯔꯝꯕ ꯇꯥꯔꯦ꯫ ꯀꯝꯗꯧꯅꯤ ꯁꯤꯗꯤ? ꯑꯝꯇꯕꯨ ꯌꯥꯎꯔꯝꯂꯔꯣꯏꯌꯦ꯫ ꯑꯣꯟꯊꯣꯛꯄꯅꯤꯗ ꯑꯩꯗꯤ꯫" ꯑꯄꯥꯕꯤ ꯏꯃꯨꯡꯗ ꯍꯦꯛ ꯆꯪꯂꯛꯄꯒ ꯃꯁꯥꯗꯨ ꯁ꯭ꯋꯥꯏ ꯂꯥꯎꯈꯤ꯫ ꯃꯍꯥꯛꯀꯤ ꯃꯁꯥꯗ ꯑꯁꯥꯕ ꯅꯨꯡꯁꯤꯠꯀꯤ ꯁꯥꯎꯝ ꯑꯃ ꯏꯈꯪ ꯈꯪꯍꯧꯗꯅ ꯌꯩꯔꯛꯄꯁꯤꯗ, "ꯏꯁ, ꯀꯩꯅꯣꯅꯦ, ꯅꯍꯥꯟ ꯃꯈꯩ ꯇꯧꯗꯕ ꯑꯃ ꯇꯧꯔꯛꯂꯤꯕꯁꯤꯕꯣ? ꯑꯩꯒꯤ ꯋꯥꯈꯜꯅ ꯑꯣꯏꯔꯝꯒꯅꯤꯗ꯫" ꯑꯍꯤꯡꯒꯤ ꯃꯇꯝꯅꯤ꯫ ꯊꯣꯏꯕꯗꯣ ꯌꯥꯝ ꯅꯨꯡꯉꯥꯏꯅ ꯇꯨꯝꯂꯤ꯫ "ꯏꯃꯥꯒꯤ ꯊꯣꯏꯕ, ꯇꯥꯕ꯭ꯔꯣ? ꯏꯃꯥꯅ ꯀꯧꯔꯤꯁꯦ, ꯃꯤꯠ ꯄꯥꯡꯊꯣꯛꯎꯁꯦ, ꯇꯥꯕ꯭ꯔꯣ?" "ꯏꯃꯥ, ꯀꯩꯗꯧꯔꯒꯦ ꯑꯩꯕꯨ ꯍꯧꯗꯣꯛꯄꯤꯔꯤꯁꯤꯕꯣ?" "ꯏꯃꯥ ꯈꯣꯡ ꯌꯥꯝ ꯍꯥꯝꯅꯤꯡꯉꯤ, ꯑꯗꯨꯅ ꯏꯆꯥꯅ ꯉꯥꯏꯍꯥꯛ ꯉꯥꯏꯔꯨ ꯂꯥꯎ꯫ ꯏꯃꯥ ꯏꯊꯟ ꯆꯠꯄꯗꯣ ꯅꯨꯡꯉꯥꯏꯇꯦꯕ ꯑꯊꯦꯡꯕꯁꯤꯗ꯫" "ꯑꯩꯈꯣꯏ ꯄꯥꯕꯨꯡꯒ ꯑꯣꯏꯅ ꯆꯠꯂꯨꯔꯣ, ꯏꯃꯥ, ꯑꯩ ꯌꯥꯝ ꯇꯨꯝꯅꯤꯡꯉꯦꯕ꯫" "ꯅꯈꯣꯏ ꯄꯥꯕꯨꯡꯁꯨ ꯀꯧꯕ ꯇꯥꯗꯤꯌꯦ, ꯑꯗꯨꯒꯤꯅꯤ ꯂꯥꯛꯑꯣ, ꯊꯦꯡꯈ꯭ꯔꯦꯅꯦ ꯅꯪꯕꯣ꯫" "ꯍꯣꯏ ꯏꯃꯥ, ꯆꯠꯂꯨ, ꯑꯩꯁꯨ ꯂꯥꯛꯑꯒꯦ꯫" ꯃꯆꯥ ꯊꯣꯏꯕꯅ ꯋꯥꯔꯤ ꯁꯥꯔꯤꯕꯗꯨ ꯑꯃꯠꯇ ꯇꯥꯕ ꯅꯠꯇꯦ ꯃꯃꯥ ꯃꯄꯥ ꯃꯈꯣꯏ ꯑꯅꯤꯗꯤ꯫ ꯑꯗꯨꯃꯛ ꯏꯁꯤꯁꯤꯅ ꯇꯨꯝꯗꯨꯅ ꯂꯩꯔꯤ꯫ ꯐꯠꯇ꯭ꯔꯕ ꯊꯋꯥꯏ ꯃꯤꯔꯦꯜ ꯑꯗꯨꯅ ꯊꯣꯏꯕꯕꯨ ꯃꯄꯥꯟ ꯂꯥꯡꯗ ꯄꯨꯊꯣꯔꯛꯂꯦ꯫ ꯊꯋꯥꯏ ꯃꯤꯔꯦꯜ ꯑꯗꯨ ꯍꯔꯥꯎꯕꯅ ꯂꯣꯏꯈ꯭ꯔꯦ꯫ ꯃꯍꯥꯛꯀꯤ ꯑꯀꯤꯕ ꯁꯛꯇꯝ ꯑꯗꯨ ꯇꯞꯅ ꯇꯞꯅ ꯑꯣꯟꯊꯣꯔꯛꯂꯦ꯫ "ꯏꯃꯥ, ꯑꯩ ꯁꯤꯗ ꯉꯥꯏꯔꯝꯒꯦꯀꯣ꯫" "ꯂꯩꯍꯧꯒꯅꯨ, ꯂꯥꯛꯑꯣ꯫ ꯈꯔ ꯅꯛꯅ ꯂꯩꯔꯨ ꯂꯥꯎꯅꯦ꯫" "ꯏꯃꯥ, ꯅꯪ ꯆꯠꯂꯤꯕꯗꯣ ꯎꯅꯔꯦꯕ꯫ ꯀꯩꯅꯣ, ꯋꯥꯄꯜ ꯃꯔꯛꯇꯨꯗ ꯁꯨꯝ ꯆꯠꯈ꯭ꯔꯤꯕꯗꯨꯕꯣ?" ꯊꯣꯏꯕ ꯑꯉꯥꯡꯒ ꯑꯣꯏꯕꯒ ꯃꯁꯥꯗꯨ ꯊꯛ ꯊꯛ ꯅꯤꯛꯄ ꯍꯧꯔꯛꯂꯦ꯫ ꯉꯁꯥꯏ ꯃꯃꯥꯒꯤ ꯁꯛꯇꯝ ꯑꯣꯏꯔꯝꯕ ꯅꯨꯄꯤ ꯑꯗꯨ ꯃꯁꯝ ꯃꯅꯥ ꯏꯐꯥ ꯐꯥꯕꯤ ꯑꯣꯏꯅ ꯇꯨꯡ ꯑꯣꯟꯗꯨꯅ ꯂꯦꯞꯂꯒ ꯆꯨꯝꯗ꯭ꯔꯤꯡ ꯂꯩꯈ꯭ꯔꯦ꯫ ꯃꯨꯁꯤ ꯃꯨꯁꯤ ꯉꯥꯜꯂꯤꯕ ꯊꯥꯕꯜ ꯃꯉꯥꯜꯗ ꯑꯀꯤꯕ ꯐꯪꯂꯕ ꯁꯛꯇꯝ, ꯃꯃꯤꯠ ꯑꯗꯨꯅ ꯉꯧꯔꯣꯛ ꯉꯧꯅ ꯄꯥꯡꯂꯒ ꯈꯗꯥꯡ ꯑꯗꯨꯅ ꯊꯔꯥꯛ ꯊꯔꯥꯛ ꯌꯥꯟꯊꯔꯤ꯫ ꯃꯁꯥ ꯄꯨꯝꯕ ꯏ ꯊꯥꯡꯗ ꯉꯧꯔꯣꯛ ꯉꯧꯕ ꯃꯈꯩ ꯑꯁꯨꯝ ꯇꯞꯅ ꯇꯞꯅ ꯊꯣꯏꯕ ꯇꯝꯅ ꯆꯪꯁꯤꯜꯂꯛꯂꯤ꯫ ꯊꯣꯏꯕ ꯁꯛꯇꯝ ꯑꯗꯨ ꯎꯔꯨꯕꯗꯒꯤ ꯑꯃꯨꯛꯇꯪ "ꯏꯃꯥ" ꯍꯥꯏꯅ ꯍꯧꯅ ꯂꯥꯎꯔꯝꯂꯒ ꯋꯥꯈꯜ ꯃꯥꯡꯗꯨꯅ ꯂꯦꯛꯊꯈ꯭ꯔꯦ꯫ ꯑꯌꯨꯛꯀꯤ ꯃꯇꯝꯅꯤ꯫ ꯑꯄꯥꯕꯤ ꯃꯆꯥꯕꯨ ꯍꯧꯗꯣꯛꯄ ꯆꯪꯂꯛꯏ꯫ "ꯃꯣꯏ ꯄꯥꯕꯨꯡ, ꯇꯥꯕꯤꯔꯤꯕ꯭ꯔꯣ? ꯏꯆꯥ ꯊꯣꯏꯕ ꯂꯩꯔꯝꯗ꯭ꯔꯦ꯫ ꯃꯄꯥꯟ ꯑꯗꯣꯝꯗꯒ ꯂꯩꯕ꯭ꯔꯣ?" "ꯍꯥ? ꯀꯔꯤꯅꯣꯅꯦ ꯃꯃꯥ? ꯃꯄꯥꯟꯗꯒꯤ ꯆꯪꯂꯛꯄꯗ ꯉꯥꯏꯔꯤꯕꯅꯤꯅꯦ꯫ ꯂꯥꯎ, ꯂꯥꯎ꯫ ꯈꯔ ꯊꯨꯅ ꯂꯥꯎꯅꯦ꯫ ꯀꯗꯥꯏꯗ ꯂꯩꯕꯒꯦ? ꯑꯃꯨꯛꯇ ꯌꯦꯡꯂꯨꯁꯤ꯫" "ꯏꯃꯥꯒꯤ ꯏꯕꯨꯡꯉꯣ, ꯀꯔꯤ ꯃꯇꯧꯅꯣ ꯅꯪꯅ ꯇꯧꯔꯝꯂꯤꯕꯁꯤꯗꯤ? ꯃꯣꯏ ꯄꯥꯕꯨꯡ, ꯏꯆꯥꯁꯤ ꯀꯩꯅꯣꯝꯃ ꯇꯧꯈ꯭ꯔꯦ꯫ ꯀꯧꯕ ꯇꯥꯈꯤꯗ꯭ꯔꯦ꯫ ꯁꯣꯝꯗ ꯑꯝꯇ ꯂꯥꯛꯄꯤꯌꯣ꯫ ꯏꯃꯥꯒꯤ ꯏꯕꯨꯡꯉꯣ, ꯏꯃꯥꯗꯤ ꯃꯥꯡꯖꯔꯦꯗꯅ꯫ ꯏꯃꯥꯒꯤ ꯊꯣꯏꯕ, ꯃꯣꯏ ꯄꯥꯕꯨꯡ!" "ꯀꯔꯤꯅꯣ? ꯀꯔꯤꯅꯣ ꯇꯧꯔꯤꯕꯁꯤꯗꯤ? ꯏꯄꯥꯒꯤ ꯏꯕꯨꯡꯉꯣ, ꯏꯄꯥꯗꯤ ꯃꯥꯡꯖꯔꯦꯗꯅ꯫ ꯃꯃꯥ, ꯏꯆꯥꯁꯤ ꯃꯤꯍꯨꯜ ꯂꯩꯔꯤ꯫ ꯍꯧꯖꯤꯛ ꯀꯞꯇꯨꯅ ꯂꯩꯕꯒꯤ ꯃꯇꯝ ꯅꯠꯇꯦ꯫ ꯍꯧꯖꯤꯛ ꯑꯩ ꯑꯃꯥꯏꯕꯤ ꯊꯝꯕꯥꯜ ꯀꯧꯔꯨꯈꯤꯒꯦ꯫ ꯅꯪ ꯏꯆꯥꯒ ꯂꯩꯔꯝꯃꯣ꯫ ꯑꯩ ꯊꯨꯅ ꯂꯥꯛꯀꯦ꯫ ꯑꯩ ꯆꯠꯂꯦꯀꯣ꯫" ꯊꯦꯝꯕꯤꯅ, "ꯅꯨꯡꯉꯥꯏꯔꯦꯗ ꯀꯨꯝꯍꯩꯁꯦ꯫ ꯀꯞꯄꯨ ꯀꯞꯄꯨ꯫ ꯅꯆꯥꯒꯤ ꯊꯋꯥꯏ ꯀꯟꯕ ꯉꯝꯕ꯭ꯔꯥ ꯌꯦꯡꯖꯧ꯫ ꯅꯆꯥꯒꯤ ꯊꯋꯥꯏ ꯃꯉꯥ ꯑꯩꯒꯤ ꯈꯨꯠꯇ ꯂꯩꯔꯕꯅꯤ꯫ ꯍꯤꯡꯍꯟꯒꯦ ꯁꯤꯍꯟꯒꯦ ꯁꯤꯁꯨ ꯑꯩꯒꯤ ꯈꯨꯠꯇ ꯂꯩ꯫ ꯑꯩꯕꯨ ꯎꯁꯤꯠꯇꯕ, ꯑꯩꯕꯨ ꯀꯩꯁꯨ ꯂꯩꯇꯅ ꯈꯟꯕꯒꯤ ꯅꯆꯥꯁꯤ ꯑꯩꯅ ꯑꯣꯠꯄ ꯌꯥꯕ ꯑꯣꯠꯂꯒ ꯅꯝꯗꯅ ꯍꯥꯠꯀꯦ ꯈꯪꯂꯤꯗꯅ, ꯀꯅꯥꯒꯤ ꯃꯇꯤꯛꯅ ꯀꯟꯕ ꯉꯝꯕꯒꯦ ꯍꯥꯏꯕꯗꯣ ꯌꯦꯡꯗꯕ ꯇꯥꯔꯦꯗꯅ꯫" ꯉꯥꯏꯍꯥꯛꯀꯤ ꯃꯇꯨꯡ ꯈꯣꯏꯃꯨꯅ ꯑꯃꯥꯏꯕꯤ ꯊꯝꯕꯥꯜ ꯄꯨꯗꯨꯅ ꯂꯥꯛꯂꯦ꯫ ꯊꯝꯕꯥꯜꯅ ꯁꯨꯃꯥꯡ ꯍꯦꯛ ꯌꯧꯁꯤꯜꯂꯛꯄꯒ ꯉꯁꯥꯏꯗꯒꯤ ꯋꯥꯈꯜ ꯃꯥꯡꯗꯨꯅ ꯇꯨꯝꯗꯨꯅ ꯂꯩꯔꯤꯕ ꯊꯣꯏꯕ ꯐꯨꯛ ꯍꯧꯒꯠꯂꯛꯇꯨꯅ ꯑꯃꯥꯏꯕ ꯊꯝꯕꯥꯜꯗ ꯃꯃꯤꯠ ꯑꯅꯤꯗꯨꯅ ꯏꯃꯨ ꯉꯥꯡꯁꯤꯟ ꯃꯨꯟꯅ ꯌꯥꯝ ꯁꯥꯎꯅ ꯌꯦꯡꯗꯨꯅ ꯂꯩꯈ꯭ꯔꯦ꯫ ꯃꯆꯥꯒꯤ ꯃꯇꯧ ꯑꯗꯨꯗ ꯃꯄꯥ ꯃꯃꯥ ꯑꯣꯏꯔꯤꯕ ꯃꯈꯣꯏ ꯑꯅꯤꯗꯨ ꯑꯀꯤ ꯇꯨꯖꯨꯡꯕꯒ ꯂꯣꯏꯅꯗꯨꯅ ꯃꯆꯥꯗ ꯌꯦꯡꯗꯨꯅ ꯂꯩꯔꯤ꯫ ꯊꯝꯕꯥꯜꯅ, "ꯍꯦ, ꯁꯤꯗꯤ ꯑꯣꯟꯊꯣꯛꯅ ꯂꯨꯗꯧꯔꯤꯗ꯫ ꯑꯣꯟꯊꯣꯛꯅꯁꯨ ꯃꯤꯅꯨꯡꯁꯤ ꯂꯩꯇꯦꯗꯀꯣ, ꯑꯃꯥꯏꯕꯤ ꯊꯦꯝꯕꯤ ꯅꯍꯥꯛꯁꯦ꯫ ꯈꯪꯒꯅꯤ, ꯑꯩꯒꯤ ꯊꯋꯥꯏ ꯃꯥꯡꯈ꯭ꯔꯁꯨ ꯑꯉꯥꯡ ꯑꯁꯤꯒꯤ ꯊꯋꯥꯏꯗꯨꯗꯤ ꯀꯜꯂꯝꯂꯒꯦ꯫ ꯇꯥꯆꯧ, ꯏꯁꯤꯡ ꯑꯁꯦꯡꯕ ꯈꯔꯒ ꯇꯥꯏꯔꯦꯜ ꯃꯅꯥ ꯑꯃꯒ ꯌꯥꯝ ꯊꯨꯅ ꯄꯨꯕꯤꯔꯛꯑꯣ꯫ ꯀꯨꯏꯊꯕ ꯌꯥꯔꯣꯏ ꯊꯕꯛꯁꯦ꯫ ꯑꯗꯣ ꯇꯥꯏꯔꯦꯜ ꯑꯗꯨꯒꯤ ꯃꯇꯣꯟꯗꯣ ꯑꯍꯨꯝ ꯂꯣꯡꯕ ꯑꯣꯏꯒꯗꯕꯅꯤ, ꯈꯔ ꯊꯨꯕꯤꯔꯛꯑꯣ꯫" "ꯏꯃꯥ ꯃꯥꯏꯕꯤ, ꯁꯤ ꯂꯩꯖꯔꯦ꯫" "ꯍꯦ ꯊꯋꯥꯏ ꯃꯤꯔꯦꯜ, ꯅꯪꯅ ꯀꯔꯤ ꯅꯨꯡꯉꯥꯏꯇꯕ ꯂꯩꯗꯨꯅ ꯀꯔꯤꯁꯨ ꯈꯪꯖꯗ꯭ꯔꯤꯕ ꯑꯉꯥꯡ ꯑꯁꯤꯒꯤ ꯃꯁꯥꯗ ꯁꯥꯗꯣꯝꯗꯨꯅ ꯂꯩꯔꯤꯕꯅꯣ? ꯑꯩꯒꯤ ꯆꯩꯕꯤ ꯆꯩꯊꯦꯡ ꯐꯪꯗ꯭ꯔꯤꯉꯩ ꯑꯉꯥꯡ ꯑꯁꯤꯒꯤ ꯃꯁꯥꯗꯒꯤ ꯊꯣꯛꯇꯨꯅ ꯌꯥꯝ ꯊꯨꯅ ꯆꯠꯈ꯭ꯔꯣ ꯆꯠꯂꯣ꯫" ꯊꯋꯥꯏ ꯃꯤꯔꯦꯜ ꯑꯗꯨꯅ, "ꯍꯦ ꯑꯃꯥꯏꯕꯤ, ꯅꯪꯅ ꯑꯩꯕꯨ ꯈꯛ ꯇꯥꯟꯕ ꯉꯝꯂꯣꯏ ꯈꯪꯖꯧ꯫ ꯑꯩ ꯑꯉꯥꯡ ꯑꯁꯤꯕꯨ ꯄꯨꯗꯅ ꯈꯛ ꯆꯠꯂꯣꯏ꯫ ꯑꯩꯒꯤ ꯑꯅꯤꯡ ꯑꯄꯥꯝꯕꯗ ꯈꯛ ꯌꯦꯠꯀꯦ ꯈꯟꯒꯅꯨ꯫ ꯅꯪꯒꯤ ꯑꯐꯕ ꯑꯣꯏꯔꯣꯏ ꯈꯪꯂꯕ꯭ꯔꯥ? ꯑꯗꯨꯛ ꯅꯥꯄꯜ ꯇꯧꯕ, ꯑꯗꯨꯛ ꯅꯈꯧ ꯄꯣꯡꯅ ꯉꯥꯡꯖꯕꯁꯨ ꯁꯥꯏ꯫ ꯀꯔꯤꯁꯨ ꯂꯩꯇꯕ ꯊꯋꯥꯏ ꯃꯆꯥ ꯅꯪꯅꯁꯨ ꯈꯪꯖꯧ, ꯍꯥꯏꯕꯤꯒꯦ ꯇꯥꯖꯧ꯫ ꯑꯩꯁꯦ ꯂꯥꯏꯐꯝ ꯀꯌꯥꯗ ꯁꯔꯤꯛ ꯆꯝꯖꯥꯎ ꯄꯥꯏꯗꯨꯅ ꯅꯈꯣꯏꯕꯨ ꯃꯥꯏꯊꯤꯕ ꯄꯤꯕ ꯉꯝꯕ ꯑꯃꯥꯏꯕꯤ ꯊꯝꯕꯥꯜ ꯍꯥꯏꯕꯗꯨ ꯑꯩꯅꯤ꯫ ꯑꯩꯅ ꯅꯤꯡꯊꯤꯅ ꯍꯥꯏꯔꯤꯉꯩ ꯑꯁꯤꯗ ꯃꯐꯝ ꯑꯁꯤ ꯊꯥꯗꯣꯛꯎ, ꯅꯠꯇ꯭ꯔꯕꯗꯤ ꯑꯀꯟꯕ ꯆꯩꯕꯤ ꯆꯩꯊꯦꯡ ꯐꯪꯒꯅꯤ꯫" "ꯑꯩ ꯆꯠꯂꯣꯏ, ꯅꯪꯅ ꯇꯧꯅꯤꯡꯕ ꯇꯧꯖꯧ꯫" "ꯐꯔꯦ, ꯐꯔꯦ, ꯅꯪꯅ ꯑꯩꯅ ꯍꯥꯏꯕꯗꯤ ꯌꯥꯗ꯭ꯔꯕꯅꯤꯅ ꯍꯧꯖꯤꯛꯇꯤ ꯑꯩꯅ ꯇꯧꯔꯛꯄꯗ ꯅꯍꯥꯛ ꯅꯁꯥꯅ ꯂꯧꯖꯕ ꯇꯥꯔꯦ꯫ ꯌꯦꯡꯉꯨ, ꯌꯦꯡꯉꯨ, ꯑꯩꯅ ꯄꯥꯏꯔꯤꯕ ꯊꯥꯡ ꯑꯁꯦ ꯊꯥꯡꯖ ꯇꯔꯦꯠ ꯄꯨꯟꯁꯤꯜꯂꯒ ꯑꯀꯟꯕ ꯂꯥꯏꯋꯥ ꯇꯤꯟꯋꯥ ꯇꯧꯗꯨꯅ ꯁꯦꯝꯕ ꯊꯥꯡꯅꯤ꯫ ꯃꯁꯤ ꯍꯧꯖꯤꯛ ꯅꯍꯥꯛꯀꯤ ꯅꯁꯥꯗꯣ ꯃꯇꯨꯞ ꯇꯔꯦꯠ ꯊꯣꯛꯅ ꯑꯩꯅ ꯀꯛꯄ ꯇꯥꯔꯦ꯫ ꯃꯁꯤ ꯅꯁꯥꯅ ꯌꯥꯔꯕ ꯅꯠꯇ꯭ꯔꯥ?" "ꯍꯦ ꯑꯃꯥꯏꯕꯤ, ꯑꯩꯕꯨ ꯑꯗꯨꯝꯅ ꯇꯧꯕꯤꯒꯅꯨ꯫ ꯑꯩꯁꯨ ꯎꯄꯥꯏ ꯂꯩꯇꯕꯗꯒꯤ ꯐꯠꯇꯕ ꯊꯕꯛꯁꯦ ꯏꯁꯥꯅ ꯌꯥꯅꯤꯡꯗ ꯌꯥꯅꯤꯡꯗ ꯌꯥꯈꯤꯕꯅꯤ꯫ ꯀꯔꯤꯒꯨꯝꯕ ꯑꯩꯅ ꯑꯉꯥꯡ ꯑꯁꯤꯒꯤ ꯊꯋꯥꯏꯁꯦ ꯄꯨꯗꯅ ꯆꯠꯂꯕꯗꯤ ꯑꯩ ꯃꯇꯝ ꯆꯨꯞꯄꯒꯤ ꯑꯣꯏꯅ ꯑꯃꯥꯏꯕꯤ ꯊꯦꯝꯕꯤꯅ ꯑꯩꯒꯤ ꯊꯋꯥꯏꯁꯦ ꯃꯥꯒꯤ ꯆꯐꯨ ꯃꯅꯨꯡꯗ ꯐꯥꯖꯤꯟꯗꯨꯅ ꯊꯝꯈ꯭ꯔꯒꯅꯤ꯫ ꯑꯩ ꯃꯥꯒꯤ ꯃꯤꯑꯣꯠ ꯃꯤꯅꯩ ꯈꯥꯡꯕ ꯌꯥꯝ ꯋꯥꯔꯦ꯫ ꯅꯍꯥꯛꯅ ꯑꯁꯦꯡꯕ ꯑꯐꯕ ꯇꯧꯕ ꯉꯝꯕ ꯑꯃꯥꯏꯕꯤ ꯑꯣꯏꯔꯕꯗꯤ ꯑꯩꯕꯨ ꯃꯥꯒꯤ ꯃꯈꯨꯠꯇꯒꯤ ꯀꯟꯕꯤꯌꯨ꯫ ꯑꯩꯕꯨ ꯃꯤꯔꯥ ꯂꯝꯕꯥ ꯑꯣꯏꯗꯨꯅ ꯂꯩꯔꯤꯕ ꯊꯋꯥꯏ ꯑꯁꯦ ꯂꯩꯔꯝꯂꯦꯟꯗ ꯇꯤꯜꯍꯟꯕꯤꯌꯨ꯫ ꯃꯁꯤꯕꯨ ꯅꯍꯥꯛꯅ ꯉꯝꯒꯅꯤ ꯍꯥꯏꯔꯕꯗꯤ ꯑꯩ ꯅꯍꯥꯛꯀꯤ ꯃꯤꯆꯪ ꯂꯩꯖꯒꯦ꯫ ꯑꯩ ꯂꯩꯖꯒꯦ꯫ ꯑꯩꯕꯨ ꯊꯥꯖꯕꯤꯌꯨ꯫" "ꯐꯔꯦ, ꯍꯦ ꯊꯋꯥꯏ, ꯅꯪꯅ ꯍꯥꯏꯔꯤꯕꯗꯨꯅ ꯑꯆꯨꯝꯕ ꯑꯣꯏꯔꯕꯗꯤ ꯑꯩꯅ ꯅꯪꯒꯤ ꯅꯤꯡꯕ ꯊꯨꯡꯍꯟꯒꯅꯤ ꯁꯣꯏꯗꯅ꯫ ꯑꯗꯨꯒ ꯀꯔꯤꯒꯨꯝꯕ ꯑꯩꯉꯣꯟꯗ ꯃꯤꯅꯝꯕ ꯑꯣꯏꯔꯝꯂꯕꯗꯤ ꯑꯩꯅ ꯀꯔꯤ ꯇꯧꯕ ꯉꯝꯕꯒꯦ ꯍꯥꯏꯕꯗꯣ ꯈꯪꯒꯅꯤ ꯁꯣꯏꯗꯅ꯫ ꯏꯅꯝꯃ, ꯍꯧꯖꯤꯛꯇꯤ ꯀꯔꯤꯁꯨ ꯇꯧꯔꯔꯣꯏꯁꯦ꯫ ꯑꯩꯅ ꯄꯤꯔꯤ ꯄꯣꯠꯁꯛ ꯑꯁꯦ ꯑꯉꯥꯡ ꯑꯁꯤꯒꯤ ꯃꯁꯥꯗꯒꯤ ꯈꯛ ꯊꯥꯍꯟꯕꯤꯒꯅꯨ꯫ ꯑꯗꯨꯗꯤ ꯑꯩ ꯑꯃꯨꯛ ꯆꯠꯅꯕ ꯇꯧꯖꯔꯒꯦ, ꯇꯥꯆꯧ꯫" ꯈꯣꯏꯃꯨꯅ, "ꯑꯋꯥꯃꯟ ꯑꯁꯤꯃꯇꯪ꯫" "ꯑꯦ, ꯌꯥꯝꯃꯟꯈ꯭ꯔꯦ, ꯌꯥꯝꯃꯟꯈ꯭ꯔꯦ꯫ ꯄꯤꯗ꯭ꯔꯕꯁꯨ ꯌꯥꯕꯁꯤꯗ꯫ ꯑꯗꯨꯗꯤ ꯑꯩ ꯑꯃꯨꯛ꯫" ꯑꯄꯥꯕꯤꯅ, "ꯏꯆꯜꯅ ꯋꯥꯕꯤꯕꯅ ꯍꯦꯜꯂꯤꯕꯅꯤ꯫ ꯑꯩꯈꯣꯏ ꯁꯨꯝ ꯂꯩꯍꯧꯔꯦꯀꯣ꯫" ꯊꯦꯝꯕꯤ ꯌꯥꯝ ꯁꯥꯎꯅ ꯃꯃꯤꯠ ꯑꯅꯤꯗꯨ ꯏꯃꯨꯛ ꯉꯥꯡꯅ ꯐꯝꯂꯤ, ꯅꯤꯡꯁꯥ ꯁꯣꯔ ꯑꯗꯨ ꯐꯨꯏꯅ ꯐꯨꯏꯅ ꯍꯣꯟꯗꯨꯅ꯫ "ꯑꯠꯆꯥ, ꯆꯥ, ꯂꯥꯛꯆꯩꯗ꯫ ꯀꯔꯤꯁꯨ ꯂꯩꯇꯕꯤ ꯉꯔꯥꯡꯒꯤ ꯉꯈꯥ ꯅꯪꯒꯨꯝꯕꯤꯅꯁꯨ ꯑꯩꯒꯤ ꯃꯥꯌꯣꯛꯇ ꯂꯦꯞꯆꯕꯁꯨ ꯁꯥꯏ꯫ ꯅꯍꯥꯛ ꯑꯩꯕꯨ ꯃꯁꯛ ꯈꯪꯗꯕ ꯁꯥꯔꯗꯅ ꯑꯩꯕꯨ ꯁꯤꯡꯅꯔꯕꯅꯤꯅ ꯀꯅꯥꯅ ꯍꯦꯟꯒꯦ ꯍꯥꯏꯕꯗꯣ ꯌꯦꯡꯅꯕ ꯇꯥꯔꯦ꯫ ꯑꯩꯃꯛꯀꯤ ꯂꯥꯏꯕꯨ ꯅꯍꯥꯛꯅ ꯃꯨꯟꯈ꯭ꯔꯕ? ꯐꯩ, ꯍꯣꯔꯦꯟꯗꯒꯤ ꯊꯕꯛ ꯍꯧꯔꯒꯦ ꯈꯪꯉꯤꯗꯅ꯫" ꯊꯝꯕꯥꯜꯅ, "ꯏꯃꯥ, ꯀꯔꯤ ꯏꯟꯁꯥꯡꯅꯣ ꯊꯣꯡꯂꯤꯕꯗꯨꯕꯣ?" "ꯌꯦꯟꯗꯦꯝ ꯆꯝꯊꯣꯡ ꯑꯣꯏꯅ ꯊꯣꯡꯖꯤꯜꯂꯦ꯫ ꯍꯥꯎꯇ꯭ꯔꯕꯁꯨ ꯉꯁꯤꯗꯤ ꯄꯥꯡꯅ ꯄꯥꯡꯅꯕ ꯑꯣꯏꯅꯅꯦ ꯑꯗꯨꯝ ꯆꯥꯔꯁꯤꯀꯣ꯫" ꯆꯥꯎꯔꯦꯜꯅ, "ꯍꯣ, ꯂꯩꯀꯥꯏꯁꯤꯕꯨ ꯆꯥꯛ ꯂꯣꯏꯗ꯭ꯔꯤꯕ꯭ꯔꯣ? ꯑꯩꯗꯤ ꯂꯥꯝꯅ ꯂꯣꯏꯔꯦꯗ ꯇꯧꯔꯤꯁꯦ꯫ ꯍꯥ? ꯕꯦꯝꯃ, ꯅꯪ ꯂꯩꯔꯝꯕ ꯌꯥꯝ ꯐꯔꯦ꯫ ꯇꯥꯆꯧ, ꯅꯪꯉꯣꯟꯗ ꯋꯥ ꯍꯥꯏꯒꯦꯅ ꯈꯜꯂꯛꯂꯤꯕꯁꯦ ꯀꯨꯏꯔꯕꯅꯤ꯫" "ꯇꯥꯆꯧ, ꯀꯔꯤꯅꯣ ꯍꯦꯛꯇ ꯇꯥꯛꯄꯤꯌꯨ꯫" "ꯑꯇꯩ ꯅꯠꯇꯦ ꯕꯦꯝꯃ, ꯍꯧꯖꯤꯛ ꯑꯩꯈꯣꯏ ꯈꯨꯜ ꯂꯩꯀꯥꯏꯁꯦ ꯂꯥꯏ ꯐꯠꯇꯕ ꯃꯊꯤ ꯐꯣꯡꯂꯤꯕꯁꯦ ꯀꯃꯥꯏꯅ ꯇꯧꯔꯤꯕꯅꯣ? ꯅꯈꯣꯏꯅ ꯂꯥꯏ ꯐꯖꯅ ꯂꯣꯏꯁꯤꯜꯍꯧꯗ꯭ꯔꯕ꯭ꯔꯥ? ꯂꯩꯀꯥꯏꯁꯦ ꯃꯤꯁꯤ ꯃꯤꯅꯥꯁꯨ ꯇꯣꯏꯔꯦ ꯇꯧꯔꯤꯁꯦ꯫ ꯂꯩꯀꯥꯏꯒꯤ ꯑꯍꯜꯈꯩꯅꯁꯨ ꯋꯥꯐꯝꯁꯤ ꯍꯥꯏꯅꯕ ꯍꯧꯔꯛꯂꯦ꯫ ꯃꯁꯤ ꯀꯃꯥꯏꯅ ꯇꯧꯔꯤꯕꯅꯣ ꯏꯕꯦꯝꯃ?" "ꯇꯥꯆꯧ, ꯂꯥꯏ ꯂꯣꯏꯁꯤꯟꯕ ꯁꯣꯏꯕꯒꯤꯗꯤ ꯅꯠꯇꯦ꯫ ꯍꯧꯖꯤꯛ ꯈꯨꯜ ꯂꯩꯀꯥꯏꯁꯤ ꯇꯧꯔꯤꯕꯁꯦ ꯊꯋꯥꯏ ꯐꯠꯇꯕꯅꯤ꯫ ꯀꯅꯥꯒꯨꯝꯕ ꯃꯤꯑꯣꯏ ꯑꯃꯅ ꯊꯥꯗꯣꯛꯂꯤꯕꯅꯤ꯫ ꯃꯁꯤ ꯑꯊꯨꯕꯗ ꯂꯣꯏꯁꯤꯜꯍꯧꯗꯕ ꯇꯥꯔꯕꯗꯤ ꯈꯨꯜ ꯂꯩꯀꯥꯏꯁꯦ ꯈꯨꯟꯇꯥꯛ ꯂꯥꯟꯁꯤꯕ ꯍꯥꯏꯕꯗꯣ ꯁꯣꯏꯗꯅ ꯑꯣꯏꯒꯗꯧꯔꯤꯕꯅꯤ꯫ ꯍꯥ? ꯑꯁꯨꯛ ꯐꯠꯇꯕ ꯊꯕꯛ ꯑꯁꯤꯕꯨ ꯀꯅꯥꯃꯛꯅ ꯇꯧꯔꯤꯕꯅꯣꯅꯦ? ꯃꯗꯨꯒꯤ ꯃꯤꯗꯣ ꯃꯤ ꯑꯣꯏꯖꯔꯕꯁꯨ ꯃꯤ ꯇꯪꯈꯥꯏ, ꯁꯥ ꯇꯪꯈꯥꯏ ꯑꯣꯏꯅ ꯇꯧꯕ ꯃꯤ ꯁꯣꯏꯗꯅ ꯑꯣꯏꯔꯝꯒꯅꯤ꯫ ꯑꯩꯅ ꯈꯜꯂꯤꯕꯅꯤ꯫ ꯑꯗꯣ ꯏꯆꯟꯕꯨ ꯃꯤꯁꯛꯇꯨ ꯈꯪꯕ ꯉꯝꯕ꯭ꯔꯣ? ꯍꯣꯏ ꯇꯥꯆꯧ, ꯈꯪꯉꯤ꯫ ꯊꯕꯛ ꯑꯁꯤ ꯑꯃꯥꯏꯕꯤ ꯊꯦꯝꯕꯤꯅ ꯇꯧꯔꯤꯕꯅꯤ ꯇꯥꯆꯧ꯫ ꯍꯥꯏꯗꯣꯔꯛꯄꯗ ꯆꯞ ꯆꯥꯏ, ꯄꯛꯆꯩ꯫ ꯃꯁꯛꯃꯛꯅ ꯂꯥꯏ ꯍꯤꯡꯆꯥꯕꯤ ꯍꯦꯛ ꯃꯥꯜꯂꯗꯅ꯫ ꯑꯗꯨꯕꯨ ꯏꯕꯦꯝꯃ, ꯏꯆꯟꯅ ꯂꯝꯕꯥ ꯄꯥꯒꯦ ꯈꯟꯒꯅꯨꯀꯣ꯫ ꯐꯠꯇꯕ ꯃꯤ ꯍꯥꯏꯕꯁꯦ ꯁꯤꯔꯕꯁꯨ ꯃꯔꯨꯅ ꯌꯨꯏ ꯍꯥꯏꯅꯔꯤꯕꯗꯨꯅꯤ꯫ ꯑꯗꯨꯒꯤꯁꯨ ꯃꯊꯛꯇ ꯏꯆꯟ ꯂꯩꯁꯥꯕꯤꯅꯤ, ꯑꯗꯨꯁꯨ ꯃꯊꯣꯠ ꯀꯥꯔꯛꯂꯤꯕꯤ꯫ ꯏꯕꯨꯡꯗꯤ ꯏꯆꯟꯅ ꯂꯥꯏꯕꯨꯡꯗꯒ ꯂꯥꯏꯒꯤ ꯊꯧꯒꯜ ꯇꯧꯔꯤꯕꯁꯦ ꯄꯥꯝꯕ ꯅꯠꯇꯦ꯫ ꯇꯥꯆꯧꯅ ꯍꯥꯏꯔꯤꯕꯗꯣ ꯂꯥꯜꯂꯦ ꯍꯥꯏꯖꯕ ꯅꯠꯇꯦ꯫ ꯐꯠꯇꯕ ꯃꯤꯅꯤ ꯈꯪꯂꯐꯥꯎ ꯁꯨꯃꯥꯏꯅ ꯇꯧꯕꯗꯤ ꯌꯥꯗꯨꯅ ꯂꯩꯔꯕꯗꯤ ꯀꯝꯗꯧꯅꯤ? ꯌꯥꯗꯦ ꯍꯥꯏꯕꯁꯨ ꯈꯪꯍꯟꯕ ꯃꯊꯧ ꯇꯥꯏ ꯇꯥꯆꯧ꯫ ꯃꯗꯨꯁꯨ ꯆꯨꯝꯃꯤꯅꯦ꯫ ꯐꯔꯦ, ꯏꯆꯜꯒꯤꯗꯃꯛ ꯏꯕꯨꯡꯅ ꯄꯥꯝꯕꯣꯝ ꯇꯤꯡꯒꯅꯤ ꯃꯇꯝ ꯂꯩꯔꯤꯉꯩ꯫ ꯃꯥꯕꯨ ꯃꯇꯤꯛ ꯆꯥꯕ ꯆꯩꯔꯥꯛ ꯄꯤꯒꯗꯕꯅꯤ꯫ ꯑꯗꯨꯕꯨ ꯏꯃꯥꯒꯤ ꯊꯣꯏꯕꯤ ꯌꯥꯝ ꯆꯦꯛꯁꯤꯟꯅ ꯇꯧꯒꯗꯕꯅꯤ꯫ ꯐꯔꯦ, ꯆꯥꯛ ꯆꯥꯅꯕ ꯇꯧꯔꯁꯤ꯫ ꯊꯦꯝꯕꯤꯅ, "ꯍꯧꯖꯤꯛ ꯑꯩ ꯀꯩꯗꯧꯁꯤꯒꯦ? ꯑꯩꯕꯨ ꯑꯁꯨꯛ ꯎꯁꯤꯠꯇꯕ, ꯑꯩꯃꯛꯅ ꯁꯥꯟꯅꯕ ꯂꯥꯏꯕꯨ ꯅꯍꯥꯛꯅ ꯅꯝꯗꯨꯅ ꯃꯨꯟꯈ꯭ꯔꯕ꯫ ꯐꯩ ꯐꯩ, ꯑꯃꯥꯏꯕꯤ ꯊꯦꯝꯕꯤ ꯀꯅꯥꯅꯣ ꯍꯥꯏꯕꯗꯣ ꯈꯪꯍꯟꯕ ꯇꯥꯔꯦ꯫" ꯑꯃꯥꯏꯕꯤ ꯊꯦꯝꯕꯤ ꯁꯥꯎꯕꯅ ꯂꯋꯥꯏ ꯂꯨꯇꯣꯟ ꯌꯧꯈ꯭ꯔꯦ꯫ ꯑꯊꯦꯡꯕ ꯑꯍꯤꯡ ꯑꯁꯤꯗ ꯈꯨꯠꯇ ꯌꯥꯡꯀꯣꯛ ꯄꯥꯏꯗꯨꯅ ꯃꯅꯤꯡ ꯊꯣꯡꯂꯣꯝꯗ ꯇꯨꯃꯤꯟ ꯂꯥꯛꯂꯤ꯫ ꯄꯨꯔꯛꯄ ꯄꯣꯠꯆꯩꯁꯤꯡꯗꯨ ꯅꯤꯡꯊꯤꯅ ꯊꯝꯂꯒ ꯃꯆꯤꯟꯗ ꯑꯀꯟꯕ ꯂꯥꯏꯔꯣꯟ ꯁꯣꯜꯂꯤ꯫ ꯉꯁꯥꯏ ꯃꯈꯩ ꯀꯔꯤꯁꯨ ꯇꯧꯔꯝꯗꯕꯗꯨ ꯈꯨꯗꯛ ꯑꯁꯤꯗ ꯎꯄꯥꯜ ꯋꯥꯄꯥꯜꯁꯤꯡ ꯑꯗꯨ ꯐ꯭ꯔꯥ ꯐ꯭ꯔꯥ ꯍꯥꯏ ꯍꯨꯝꯗꯨꯅ ꯁꯥꯟꯅꯕ ꯍꯧꯔꯛꯂꯦ꯫ ꯆꯥꯎꯔꯕ ꯍꯩꯕꯣꯡ ꯄꯥꯝꯕꯤꯗꯒꯤ ꯃꯁꯝ ꯏꯐꯥ ꯐꯥꯕ, ꯃꯃꯥꯏ ꯃꯃꯤꯠ ꯁꯤꯠ ꯅꯥꯟꯕꯤ, ꯃꯁꯥ ꯄꯨꯝꯕ ꯃꯨꯁꯤꯟ ꯃꯨꯕꯤ, ꯑꯀꯤꯕꯒꯤ ꯃꯁꯛ ꯐꯪꯂꯕꯤ ꯑꯃ ꯃꯃꯥꯏ ꯑꯗꯨꯅ ꯁꯤꯠꯇꯨꯅ ꯍꯩꯕꯣꯡ ꯑꯗꯨꯗꯒꯤ ꯀꯨꯝꯊꯔꯛꯇꯨꯅ ꯑꯃꯥꯏꯕꯤ ꯊꯦꯝꯕꯤꯒꯤ ꯃꯥꯡꯗ ꯂꯦꯞꯂꯔꯤ꯫ "ꯍꯦ ꯑꯃꯥꯏꯕꯤ, ꯀꯔꯤ ꯁꯤꯟꯊꯥ ꯂꯩꯕꯒꯤꯅꯣ ꯅꯍꯥꯛꯅ ꯑꯩꯕꯨ ꯑꯃꯨꯛ ꯌꯥꯀꯥꯏꯕꯤꯔꯤꯕꯁꯦ? ꯍꯥꯏꯌꯨ, ꯅꯍꯥꯛꯀꯤ ꯑꯄꯥꯝꯕꯗꯣ꯫" "ꯇꯥꯎ, ꯍꯦ ꯂꯥꯏꯃꯨ, ꯅꯍꯥꯛ ꯍꯧꯖꯤꯛꯇꯒꯤ ꯍꯧꯗꯨꯅ ꯅꯍꯥꯛꯅ ꯑꯩꯒꯤ ꯏꯇꯦꯡ ꯄꯥꯡꯒꯗꯕꯅꯤ꯫ ꯃꯁꯤ ꯅꯍꯥꯛꯅ ꯉꯝꯅꯤ ꯉꯝꯂꯣꯏ ꯍꯥꯏꯌꯨ꯫" "ꯍꯦ ꯑꯃꯥꯏꯕꯤ, ꯅꯍꯥꯛꯀꯤ ꯅꯇꯦꯡ ꯄꯥꯡꯉꯨ ꯍꯥꯏꯔꯕꯗꯤ ꯑꯩꯒꯤ ꯑꯄꯥꯝꯕ, ꯑꯩꯒꯤ ꯆꯥꯛꯊꯥꯛ ꯅꯍꯥꯛ ꯄꯤꯕ ꯉꯝꯒꯗ꯭ꯔꯥ? ꯀꯔꯤꯒꯨꯝꯕ ꯉꯝꯂꯣꯏꯗꯕ ꯂꯩꯔꯕꯗꯤ ꯑꯩ ꯅꯍꯥꯛꯀꯤ ꯊꯕꯛꯇ ꯌꯥꯕ ꯑꯩ ꯈꯛ ꯉꯝꯂꯣꯏ꯫ ꯍꯥꯏꯌꯨ, ꯅꯪꯒꯤ ꯑꯄꯥꯝꯕꯅ ꯀꯔꯤ? ꯅꯨꯃꯤꯠ ꯈꯨꯗꯤꯡꯒꯤ ꯊꯋꯥꯏ ꯄꯥꯟꯕ ꯑꯃ ꯑꯩꯒꯤ ꯆꯥꯛꯊꯥꯛ ꯄꯤꯒꯗꯕꯅꯤ꯫ ꯃꯁꯤ ꯅꯍꯥꯛ ꯉꯝꯒꯗ꯭ꯔꯥ? ꯃꯁꯤ ꯅꯍꯥꯛꯅ ꯉꯝꯂꯕꯗꯤ ꯑꯩꯅ ꯅꯍꯥꯛꯅ ꯇꯧ ꯍꯥꯏꯕ ꯈꯨꯗꯤꯡ ꯑꯩꯅ ꯇꯧꯒꯅꯤ꯫" "ꯑꯗꯨꯗꯤ ꯐꯔꯦ, ꯑꯩ ꯁꯣꯏꯗꯅ ꯄꯤꯒꯦ꯫ ꯇꯥꯎ ꯃꯨꯟꯅ, ꯈꯨꯜ ꯂꯩꯀꯥꯏ ꯑꯁꯤ ꯂꯩꯔꯤꯕ ꯃꯤꯁꯤꯡꯁꯦ ꯅꯍꯥꯛꯀꯤ ꯆꯥꯛꯊꯥꯛ ꯑꯣꯏꯖꯔꯣ꯫ ꯈꯨꯜ ꯂꯩꯀꯥꯏ ꯑꯁꯤ ꯂꯩꯔꯤꯕ ꯃꯤꯌꯥꯝꯁꯦ ꯅꯍꯥꯛ ꯇꯞꯅ ꯇꯨꯝꯅ ꯍꯥꯠꯀꯗꯕꯅꯤ꯫ ꯃꯔꯨ ꯑꯣꯏꯅ ꯑꯩꯒꯤ ꯈ꯭ꯋꯥꯏꯗꯒꯤ ꯌꯦꯛꯅꯔꯤꯕ ꯑꯃꯥꯏꯕꯤ ꯊꯝꯕꯥꯜꯒꯤ ꯃꯤꯑꯣꯏꯁꯤꯡ ꯑꯃꯠꯇ ꯍꯤꯡꯅ ꯊꯝꯒꯅꯨ꯫ ꯃꯈꯣꯏ ꯇꯨꯝꯅ ꯍꯥꯠꯀꯗꯕꯅꯤ꯫ ꯃꯍꯥꯛꯅꯤ ꯑꯩꯒꯤ ꯊꯕꯛ ꯊꯧꯔꯝꯗ ꯌꯦꯠꯈꯥꯏ ꯊꯨꯒꯥꯏꯗꯨꯅ ꯂꯩꯔꯤꯕꯁꯦ꯫ ꯑꯗꯨꯒ ꯑꯩꯅ ꯅꯍꯥꯛꯀꯤ ꯅꯄꯥꯡꯒꯜ ꯍꯦꯟꯅ ꯀꯟꯅꯅꯕ ꯑꯉꯥꯡ ꯐꯠꯇꯕ ꯑꯄꯨꯝꯕꯁꯤꯡ ꯅꯪꯒꯤ ꯅꯇꯦꯡ ꯄꯥꯡꯍꯟꯒꯅꯤ꯫ ꯈꯨꯜ ꯂꯩꯀꯥꯏꯁꯦ ꯃꯊꯛ ꯃꯈꯥ ꯑꯣꯟꯒꯗꯕꯅꯤ꯫ ꯅꯍꯥꯛꯀꯤ ꯁꯛꯇꯝꯅ ꯑꯃꯥꯏꯕꯤ ꯊꯝꯕꯥꯜꯒꯤ ꯁꯛꯇꯝꯗ ꯑꯣꯟꯗꯨꯅ ꯊꯕꯛ ꯈꯨꯗꯤꯡꯁꯦ ꯄꯥꯡꯊꯣꯛꯀꯗꯕꯅꯤ, ꯈꯪꯂꯦꯗꯅ?" "ꯐꯔꯦ ꯑꯃꯥꯏꯕꯤ, ꯑꯩꯕꯨ ꯏꯐꯝꯗ ꯑꯃꯨꯛ ꯍꯟꯈꯤꯅꯕ ꯂꯥꯏꯔꯣꯜ ꯑꯗꯨ ꯁꯣꯜꯂꯨ꯫" ꯑꯃꯥꯏꯕꯤ ꯊꯦꯝꯕꯤꯅ ꯂꯥꯏꯔꯣꯟ ꯁꯣꯟꯗꯨꯅ ꯂꯥꯏꯃꯨ ꯑꯗꯨ ꯃꯍꯥꯛꯀꯤ ꯃꯐꯝꯗ ꯍꯟꯈ꯭ꯔꯦ꯫ ꯑꯃꯥꯏꯕꯤ ꯊꯦꯝꯕꯤ ꯃꯁꯥꯗꯨ ꯃꯈꯨꯠꯇ ꯂꯥꯏꯋꯥ ꯁꯣꯟꯗꯨꯅ ꯅꯥꯟꯊꯖꯩ꯫ ꯃꯤꯔꯛ ꯅꯥꯔꯛ ꯌꯦꯡꯗꯨꯅ ꯃꯥꯒꯤ ꯀꯥ ꯇꯝꯅ ꯄ꯭ꯔꯞ ꯄ꯭ꯔꯞ ꯆꯪꯉꯛꯇꯨꯅ ꯃꯥꯒꯤ ꯐꯃꯨꯡꯗ ꯍꯤꯞꯂꯤ꯫ "ꯅꯨꯡꯉꯥꯏꯔꯦ, ꯀꯨꯝꯍꯩ ꯅꯨꯡꯉꯥꯏꯗꯧꯔꯤ꯫ ꯑꯩꯕꯨ ꯈꯪꯗꯕ ꯈꯨꯜ ꯂꯩꯀꯥꯏꯁꯤꯒꯤ ꯃꯤ ꯈꯨꯗꯤꯡꯃꯛ ꯑꯩꯅ ꯇꯞꯅ ꯇꯨꯝꯅ ꯍꯥꯠꯀꯅꯤ꯫ ꯑꯃꯠꯇ ꯍꯤꯡꯅ ꯊꯝꯂꯔꯣꯏ, ꯈꯪꯂꯣꯏꯗ꯭ꯔꯗꯣ? ꯃꯈꯣꯏꯅ ꯌꯥꯝ ꯅꯨꯡꯁꯤ ꯊꯥꯖꯖꯕ ꯑꯃꯥꯏꯕꯤ ꯊꯝꯕꯥꯜ ꯍꯥꯏꯕꯤꯗꯨꯅ ꯀꯟꯕ ꯉꯝꯕ꯭ꯔꯥ ꯍꯥꯏꯕꯗꯣ ꯌꯦꯡꯅꯕ ꯇꯥꯔꯦꯗꯅ꯫" ꯑꯌꯨꯛꯀꯤ ꯃꯇꯝꯅꯤ꯫ ꯊꯝꯕꯥꯜ ꯋꯥꯈꯜ ꯌꯥꯝ ꯆꯔꯥꯡꯅꯅ ꯇꯨꯃꯤꯟ ꯎꯪꯗꯨꯅ ꯂꯩꯔꯤ꯫ ꯐꯃꯨꯡ ꯑꯁꯤꯗ ꯇꯨꯃꯤꯟ ꯐꯝꯂꯒ, "ꯍꯧꯖꯤꯛ ꯑꯩ ꯀꯩꯗꯧꯁꯤꯒꯦ? ꯃꯁꯤꯒꯤ ꯑꯃꯥꯏꯕꯤ ꯊꯦꯝꯕꯤ ꯍꯥꯏꯕꯁꯤ ꯐꯠꯇꯕꯗ ꯂꯝꯕꯥ ꯂꯩꯇꯕ ꯃꯤꯅꯤ꯫ ꯑꯗꯨꯅ ꯄꯥꯛ ꯃꯃꯥꯏ ꯂꯩꯒꯅꯤ ꯊꯥꯖꯗꯦ꯫ ꯃꯥꯅ ꯑꯁꯨꯝꯅ ꯁꯨꯝ ꯇꯧꯔꯕꯗꯤ ꯈꯨꯜ ꯂꯩꯀꯥꯏꯁꯦ ꯇꯨꯝꯅ ꯁꯤꯕꯗꯤ ꯁꯣꯏꯔꯔꯣꯏ꯫ ꯑꯩ ꯃꯤꯌꯥꯝ ꯑꯁꯤꯒꯤ ꯄꯨꯟꯁꯤꯁꯦ ꯀꯔꯝꯕ ꯄꯥꯝꯕꯩ ꯇꯧꯔꯒ ꯀꯟꯁꯤꯒꯦ? ꯑꯩ ꯏꯇꯣꯝꯇꯅ ꯃꯍꯥꯛꯀꯤ ꯐꯠꯇ꯭ꯔꯕ ꯁꯥꯔꯣꯏ ꯉꯥꯔꯣꯏ, ꯇꯤꯟꯃꯨ ꯂꯥꯏꯃꯨꯁꯤꯡ ꯑꯁꯦ ꯂꯣꯏꯁꯤꯟꯕ ꯍꯥꯏꯕꯁꯤ ꯋꯥꯅ ꯊꯣꯛꯀꯅꯤ꯫ ꯐꯩ, ꯑꯩꯅ ꯉꯝꯂꯦ, ꯅꯪꯒꯤ ꯊꯋꯥꯏ ꯂꯧꯒꯅꯤ꯫ ꯅꯪꯅ ꯉꯝꯂꯦ, ꯑꯩꯒꯤ ꯊꯋꯥꯏꯁꯤ ꯂꯧꯖꯧ꯫ ꯀꯅꯥꯅ ꯍꯦꯟꯅ ꯍꯩꯕ, ꯑꯆꯨꯝꯕ ꯆꯠꯄ ꯍꯥꯏꯕꯗꯣ ꯆꯥꯡ ꯌꯦꯡꯅꯕ ꯇꯥꯔꯦꯗꯅ꯫ ꯑꯩꯁꯨ ꯂꯦꯝꯅ ꯇꯣꯛꯂꯔꯣꯏ꯫ ꯕꯦꯝꯃ, ꯆꯥꯊꯣꯏꯕꯤ, ꯉꯁꯤꯁꯤꯕꯨ ꯏꯃꯥꯒꯤ ꯋꯥꯈꯜꯅꯔ? ꯏꯆꯥꯕꯨ ꯅꯃꯥꯏ ꯅꯃꯤꯠ ꯑꯗꯨ ꯏꯃꯛ ꯃꯛꯁꯤꯟꯅ ꯎꯏꯗ꯫ ꯏꯆꯥꯕꯨ ꯀꯔꯤ ꯇꯧꯔꯒꯦ? ꯅꯁꯥ ꯅꯨꯡꯉꯥꯏꯇ꯭ꯔꯕ꯭ꯔꯣ? ꯍꯣꯏ, ꯏꯃꯥ, ꯅꯆꯥ ꯋꯥꯈꯜꯁꯦ ꯌꯥꯝ ꯆꯔꯥꯡꯅꯈ꯭ꯔꯦ꯫ ꯍꯧꯖꯤꯛ ꯐꯤꯕꯝ ꯌꯥꯝ ꯂꯨꯗꯧꯔꯤ꯫ ꯑꯗꯨꯅ ꯏꯃꯥꯁꯨ ꯇꯥꯆꯧꯁꯨ ꯈꯔ ꯆꯦꯛꯁꯤꯟꯅ ꯂꯩꯁꯤ꯫ ꯑꯃꯥꯏꯕꯤ ꯊꯦꯝꯕꯤꯅ ꯑꯍꯥꯟꯕ ꯑꯣꯏꯅ ꯈꯨꯠ ꯊꯥꯔꯛꯇꯣꯏꯁꯦ ꯑꯩꯈꯣꯏꯗꯅꯤ, ꯏꯃꯥ꯫ ꯑꯩꯉꯣꯟꯗ ꯇꯥꯏꯅꯕꯗꯤ ꯉꯝꯗꯕꯅꯤꯅ ꯅꯈꯣꯏꯗ ꯇꯥꯏꯅꯔꯛꯀꯗꯧꯔꯤꯕꯅꯤ꯫ ꯌꯥꯔꯤꯃꯈꯩ ꯊꯦꯡꯅ ꯃꯝꯅ ꯆꯠꯄꯒꯤ ꯍꯩꯅꯕꯤꯗꯣ ꯇꯧꯔꯒꯨꯝꯁꯤ꯫ ꯑꯗꯣ ꯏꯃꯥ, ꯃꯔꯨ ꯑꯣꯏꯅ ꯑꯩꯈꯣꯏ ꯇꯥꯆꯧꯁꯤꯅꯤꯀꯣ, ꯏꯃꯥ꯫ ꯍꯣꯏꯅꯦ, ꯏꯃꯥꯅ ꯐꯅꯕ ꯍꯥꯏꯔꯒꯦ꯫ ꯑꯗꯣ ꯏꯃꯥꯒꯤ ꯊꯣꯏꯕꯤ, ꯍꯧꯖꯤꯛ ꯅꯍꯥꯛꯅ ꯊꯦꯡꯅꯒꯗꯧꯔꯤꯕ ꯊꯕꯛ ꯑꯁꯤ ꯑꯔꯥꯏꯕ ꯑꯃꯗꯤ ꯅꯠꯇꯦ꯫ ꯀꯔꯤꯒꯨꯝꯕ ꯑꯁꯣꯏꯕ ꯍꯦꯛ ꯌꯥꯎꯕꯗ ꯏꯆꯥꯒꯤ ꯄꯨꯟꯁꯤ ꯀꯔꯤ ꯑꯣꯏꯒꯅꯤ? ꯃꯁꯤ ꯈꯜꯂꯨꯕꯗ ꯏꯃꯥ ꯋꯥꯗꯕ ꯉꯝꯗꯦꯅꯦ꯫ ꯏꯃꯥ, ꯀꯔꯤꯁꯨ ꯍꯦꯟꯅꯁꯨ ꯈꯟꯕꯤꯒꯅꯨ꯫ ꯅꯆꯥꯁꯦ ꯃꯥꯒꯨꯝꯕꯅꯤ ꯍꯦꯛꯇ ꯇꯔꯥꯏꯅ ꯂꯥꯛꯆꯕ ꯉꯝꯂꯣꯏ꯫ ꯑꯗꯨꯒ ꯑꯃꯅ ꯂꯩꯀꯥꯏ ꯃꯤꯌꯥꯝꯒꯤ ꯄꯨꯟꯁꯤ ꯅꯆꯥꯅ ꯀꯟꯕ ꯄꯥꯝꯖꯩ꯫ ꯃꯤꯑꯣꯏꯕ ꯄꯨꯟꯁꯤꯕꯨ ꯇꯔꯥꯏꯅ ꯈꯟꯕ ꯃꯍꯥꯛꯁꯦ ꯂꯩꯔꯝꯂꯦꯟꯗ ꯅꯆꯥꯅ ꯊꯥꯈ꯭ꯔꯒꯦ꯫ ꯃꯁꯤ ꯅꯠꯇꯅ ꯎꯄꯥꯏ ꯂꯩꯔꯔꯣꯏ꯫ ꯃꯍꯥꯛꯀꯤ ꯃꯇꯤꯛ ꯆꯥ ꯃꯅꯥꯁꯨ ꯑꯣꯏꯔꯅꯤ ꯈꯜꯂꯤ꯫ ꯅꯨꯃꯤꯗꯥꯡꯒꯤ ꯃꯇꯝꯅꯤ꯫ ꯍꯥꯏꯅꯈꯤꯕꯒꯤ ꯃꯇꯨꯡ ꯏꯟꯅ ꯂꯥꯏꯃꯨꯗꯨ ꯑꯃꯥꯏꯕꯤ ꯊꯝꯕꯥꯜꯒꯤ ꯌꯨꯝ ꯇꯝꯅ ꯂꯥꯛꯂꯦ꯫ ꯃꯁꯤꯒꯤ ꯑꯃꯥꯏꯕꯤ ꯑꯁꯤ ꯑꯆꯝꯕ ꯑꯃꯗꯤ ꯅꯠꯇꯦꯅꯦ꯫ ꯄꯥꯛ ꯍꯦꯛꯇ ꯆꯪꯁꯤꯟꯕ ꯉꯝꯂꯣꯏꯗꯧꯔꯤꯗꯅ꯫ ꯑꯗꯨꯕꯨ ꯑꯩ ꯆꯪꯗꯕꯗꯤ ꯌꯥꯗꯦ꯫ ꯑꯃꯥꯏꯕꯤꯗꯨꯒ ꯍꯥꯏꯅꯈꯤꯕꯒꯤ ꯃꯇꯨꯡ ꯏꯟꯅ, ꯐꯔꯦ, ꯑꯩ ꯈꯨꯜ ꯂꯩꯀꯥꯏ ꯑꯁꯤ ꯇꯨꯝꯅ ꯍꯥꯠꯄ ꯍꯧꯔꯒꯦ꯫ ꯑꯩꯒꯤ ꯁꯛꯇꯝ ꯑꯁꯤ ꯑꯃꯥꯏꯕꯤ ꯊꯝꯕꯥꯜꯒꯤ ꯁꯛꯇꯝ ꯑꯣꯏꯅ ꯅꯥꯃꯨ ꯇꯥꯏꯕꯪ ꯑꯣꯏꯕ ꯃꯈꯣꯏꯒꯤ ꯃꯃꯤꯠꯇ ꯎꯍꯜꯂꯒꯦ꯫ ꯇꯥꯟꯖꯥꯁꯤꯗ ꯏꯇꯣꯆꯥꯗꯨ ꯋꯥꯡꯂꯦꯟꯈꯣꯏꯒꯤ ꯌꯨꯝꯗ ꯂꯥꯛꯂꯤ꯫ ꯏꯁꯩꯒ ꯁꯛ ꯁꯛꯇꯨꯅ ꯊꯝꯕꯥꯜꯈꯣꯏꯒꯤ ꯂꯩꯔꯛ ꯑꯁꯤ ꯈꯔ ꯁꯥꯡꯅ ꯆꯪꯉꯤ꯫ ꯏꯇꯣꯆꯥ ꯃꯥꯅ ꯁꯨꯝ ꯆꯪꯂꯛꯄꯗ ꯑꯃꯥꯏꯕꯤ ꯊꯝꯕꯥꯜꯅ ꯆꯠꯂꯤꯕꯗꯨ ꯃꯍꯥꯛꯅ ꯎꯔꯤ꯫ ꯑꯦ, ꯏꯆꯜ ꯊꯝꯕꯥꯜ ꯃꯥꯟꯈ꯭ꯔꯦꯗ꯫ ꯃꯥꯒꯤꯁꯤꯕꯨ ꯀꯗꯥꯏꯗ ꯆꯠꯂꯨꯔꯤꯕꯖꯥꯠꯅꯣ ꯑꯃꯝꯕꯁꯤꯗ? ꯑꯗꯨꯕꯨꯗꯤ ꯃꯍꯥꯛ ꯑꯁꯦ ꯂꯥꯏꯒ ꯃꯔꯤ ꯂꯩꯅꯕ ꯑꯣꯏꯕꯅꯤꯅ ꯂꯥꯏꯒ ꯁꯥꯟꯅꯔꯝꯕ ꯑꯣꯏꯕꯁꯨ ꯌꯥꯏꯅꯦ꯫ ꯑꯁ, ꯑꯩꯗꯤ ꯑꯣꯟꯊꯣꯛꯅ ꯇꯥꯟꯖꯥ ꯑꯃꯗ ꯍꯦꯛ ꯂꯥꯛꯏꯗ꯫ ꯀꯧꯒꯦ ꯍꯥꯏꯔꯁꯨ ꯇꯟꯈ꯭ꯔꯦꯗ ꯇꯧꯔꯤꯁꯦ꯫ ꯀꯔꯤꯅꯣꯅꯦ ꯉꯁꯤꯁꯤꯕꯣ? ꯃꯈꯣꯏꯒꯤ ꯌꯨꯝ ꯑꯁꯤꯁꯨ ꯎꯅ ꯎꯅ ꯁꯨꯛꯌꯧ ꯌꯧꯗ꯭ꯔꯤꯕꯁꯤꯕꯣ? ꯑꯩꯕꯨ ꯉꯁꯥꯏꯗꯒꯤ ꯆꯠꯂꯤꯕꯁꯦ ꯃꯐꯝ ꯑꯁꯤꯗ ꯁꯨꯝ ꯂꯩꯔꯝꯂꯤꯕꯁꯤꯅ ꯀꯝꯗꯧꯔꯤꯕ? ꯐꯔꯦ, ꯑꯩ ꯏꯆꯜ ꯊꯝꯕꯥꯜꯁꯦ ꯍꯦꯛꯇ ꯀꯧꯔꯒꯦ꯫ ꯑꯗꯨꯒ ꯃꯥꯒ ꯆꯪꯃꯤꯟꯅꯈ꯭ꯔꯒꯦ꯫ ꯃꯁꯤꯅ ꯐꯔꯅꯤ꯫ ꯅꯠꯇ꯭ꯔꯗꯤ ꯃꯥꯒꯤ ꯂꯥꯏꯁꯤꯅ ꯑꯩꯁꯦ ꯍꯥꯠꯈꯤꯕ ꯁꯣꯏꯗ꯭ꯔꯦ꯫ ꯏꯆꯜ ꯊꯝꯕꯥꯜ, ꯑꯃꯨꯛꯇ ꯉꯥꯏꯈꯣꯅꯦ꯫ ꯅꯕꯨꯡ ꯏꯇꯣꯆꯥꯅꯦ, ꯑꯩ ꯅꯣꯏꯗ ꯂꯥꯛꯏꯅꯦ꯫ ꯅꯈꯣꯏꯒꯤ ꯅꯕꯨꯡ ꯁꯛ ꯐꯖꯕꯗꯨꯅ ꯂꯥꯛꯇꯕ ꯌꯥꯔꯣꯏ ꯍꯥꯏꯕꯗꯨꯗ꯫ ꯑꯗꯣ ꯏꯆꯟꯕꯨ ꯀꯗꯥꯏ ꯆꯠꯂꯨꯔꯤꯕꯅꯣ ꯅꯇꯣꯝꯇ ꯅꯨꯃꯤꯗꯥꯡꯁꯤꯗ? ꯏꯕꯨꯡ, ꯑꯩ ꯄꯣꯠ ꯂꯩꯕ ꯆꯠꯂꯨꯕꯅꯦ꯫ ꯅꯆꯟꯗ ꯉꯥꯏꯖꯔꯤꯌꯦ꯫ ꯂꯥꯛꯄꯤꯌꯨ, ꯂꯥꯛꯄꯤꯌꯨ꯫ ꯏꯃꯥꯅ ꯏꯕꯨꯡ ꯏꯇꯣꯆꯥ ꯂꯥꯛꯇ꯭ꯔꯤꯅ ꯍꯥꯏꯍꯧꯕꯅꯦ ꯑꯩꯈꯣꯏ ꯇꯥꯆꯧꯗ꯫ ꯑꯣ, ꯂꯥꯛꯏꯌꯦ, ꯂꯥꯛꯏꯌꯦ꯫ ꯂꯥꯛꯑꯣ, ꯂꯥꯛꯑꯣ ꯅꯪꯁꯨ꯫ ꯈꯪꯗ꯭ꯔꯦ ꯇꯧꯔꯤꯁꯦ꯫ ꯈꯨꯜ ꯂꯩꯀꯥꯏꯁꯤꯁꯨ ꯂꯥꯏ ꯃꯊꯤ ꯐꯣꯡꯂꯦꯅ ꯍꯥꯏꯅꯔꯤꯅꯦ꯫ ꯅꯤꯟꯐꯨꯡ ꯅꯤꯟꯐꯨꯡ꯫ ꯑꯗꯣ ꯏꯆꯟꯗꯤ ꯈꯪꯂꯝꯒꯅꯤ꯫ ꯃꯁꯤꯕꯨ ꯀꯝꯗꯧꯔꯤꯖꯥꯠꯅꯣꯅꯦ ꯏꯕꯦꯝꯃ? ꯍꯣꯏ ꯏꯕꯨꯡ, ꯊꯣꯛꯑꯦ ꯍꯥꯏꯕꯅꯤ꯫ ꯃꯗꯨ ꯃꯀꯣꯛꯁꯨ ꯌꯥꯝ ꯏꯐꯥ ꯐꯥꯕꯅꯤ꯫ ꯃꯃꯥꯏꯗꯣ ꯁꯤꯠ ꯅꯥꯟꯕꯤ, ꯃꯃꯤꯠꯅ ꯉꯧꯔꯣꯛ ꯉꯧꯕꯅꯤ꯫ ꯌꯥꯝ ꯁꯥꯊꯤꯕ ꯊꯋꯥꯏ ꯃꯤꯔꯦꯜꯅꯤ꯫ ꯑꯗꯣ ꯏꯕꯨꯡꯗꯤ ꯃꯗꯨ ꯀꯤꯖꯗ꯭ꯔꯣ? ꯏꯕꯦꯝꯃ ꯍꯣꯏ, ꯀꯤꯗꯦ ꯍꯥꯏꯁꯨ ꯌꯥꯗꯦ, ꯀꯤ ꯍꯥꯏꯕꯁꯨ ꯌꯥꯗꯦ꯫ ꯃꯈꯣꯏꯗꯤ ꯌꯥꯝ ꯀꯤꯁꯤꯜꯂꯨꯕ ꯌꯥꯗꯦ ꯍꯥꯏꯕꯅꯤ꯫ ꯌꯥꯝ ꯀꯤꯔꯨꯔꯗꯤ ꯃꯣꯏꯅ ꯑꯣꯏꯅ ꯍꯦꯟꯖꯤꯜꯂꯤ ꯍꯥꯏꯅꯔꯤꯅꯤ꯫ ꯑꯁꯤ ꯍꯥꯏꯔꯒ ꯏꯇꯣꯆꯥ ꯃꯃꯥꯏꯗꯨ ꯑꯣꯟꯁꯤꯟꯗꯨꯅ ꯊꯝꯕꯥꯜꯗ ꯌꯦꯡꯂꯨꯕꯅꯤ꯫ ꯑꯣꯏꯔꯝꯂꯤꯕ ꯃꯑꯣꯡ ꯑꯗꯨꯗ ꯏꯇꯣꯆꯥ ꯈꯣꯡꯗꯒꯤ ꯇꯣꯟ ꯐꯥꯎꯕ ꯁ꯭ꯋꯥꯏ ꯂꯥꯎꯈ꯭ꯔꯦ꯫ ꯋꯥ ꯉꯥꯡꯕ ꯐꯥꯎ ꯉꯝꯈꯤꯗ꯭ꯔꯦ꯫ ꯊꯝꯕꯥꯜꯒꯤ ꯃꯈꯨꯠ ꯑꯗꯨ ꯃꯨꯁꯤꯟ ꯃꯨꯅ ꯃꯇꯨ ꯖꯣꯝ ꯖꯣꯝ ꯆꯣꯝꯂꯦ, ꯑꯗꯨꯒ ꯃꯀꯣꯛ ꯑꯗꯨꯁꯨ ꯏꯐꯥ ꯐꯥꯏ꯫ ꯆꯠꯂꯤꯕꯗꯨꯁꯨ ꯃꯁꯤ ꯁꯨꯛꯂꯦꯡ ꯂꯦꯡꯗ, ꯃꯁꯥꯗꯨꯁꯨ ꯏꯇꯣꯆꯥ ꯆꯠꯂꯤꯕꯗꯨ ꯆꯞ ꯂꯦꯞꯇꯨꯅ ꯃꯃꯤꯠ ꯑꯗꯨꯅ ꯁꯪꯇ꯭ꯔꯤꯛ ꯌꯦꯡꯗꯨꯅ ꯂꯩꯈ꯭ꯔꯦ, ꯑꯁꯥꯕ ꯃꯤꯇꯝ ꯑꯃꯒꯨꯝ꯫ ꯊꯝꯕꯥꯜ ꯌꯥꯝ ꯍꯩꯅꯗꯕ ꯈꯣꯟꯖꯦꯜꯗ ꯍꯥꯏꯔꯛꯏ, "ꯏꯕꯨꯡ ꯏꯇꯣꯆꯥ, ꯀꯩꯗꯧꯔꯒꯦ? ꯂꯥꯛꯑꯣꯗꯅ ꯆꯠꯂꯁꯤ꯫" ꯏꯇꯣꯆꯥ ꯌꯥꯝ ꯀꯤꯅ ꯃꯈꯣꯜ ꯑꯗꯨ ꯊꯣꯛꯄꯣꯏ ꯊꯣꯛꯇꯕꯣꯏ, "ꯅꯪ ꯀꯅꯥꯅꯣ? ꯅꯪ ꯀꯅꯥꯅꯣ?" ꯂꯥꯏꯃꯨ ꯑꯗꯨ ꯋꯥ ꯑꯝꯇ ꯉꯥꯡꯗ ꯃꯍꯥꯛꯀꯤ ꯑꯀꯤꯕ ꯐꯪꯂꯕ ꯁꯛꯇꯝ ꯑꯗꯨꯒ ꯏꯇꯣꯆꯥꯗ ꯃꯃꯥꯏꯗꯨ ꯑꯣꯟꯁꯤꯜꯂꯛꯏ꯫ ꯏꯇꯣꯆꯥ ꯁꯛꯇꯝ ꯑꯗꯨ ꯎꯔꯨꯕꯗꯒꯤ ꯀꯤꯃꯟꯕꯅ ꯃꯁꯥꯗꯨ ꯐꯝꯊꯔꯒ ꯌꯦꯡꯗꯨꯅ ꯂꯩꯔꯤ꯫ ꯏꯇꯣꯆꯥ ꯋꯥꯈꯜ ꯈꯖꯤꯛ ꯂꯥꯛꯇꯨꯅ ꯆꯦꯟꯕ ꯍꯧꯏ꯫ ꯇꯥꯟꯖꯥꯁꯤꯗ ꯂꯥꯏꯃꯨꯗꯨꯅ ꯏꯇꯣꯆꯥꯗꯨ ꯅꯝꯗꯨꯅ ꯍꯥꯠꯈ꯭ꯔꯦ꯫ ꯂꯥꯏꯃꯨꯗꯨ ꯍꯧꯅ ꯍꯧꯅ ꯅꯣꯛꯂꯝꯂꯒ ꯃꯥꯡꯈ꯭ꯔꯦ꯫ ꯑꯌꯨꯛꯀꯤ ꯃꯇꯝꯅꯤ꯫ ꯂꯝꯕꯤꯗ ꯁꯥꯖꯦꯜ ꯂꯥꯛꯄ ꯃꯤꯑꯣꯏꯅ ꯏꯇꯣꯆꯥ ꯁꯤꯗꯨꯅ ꯂꯩꯕꯒꯤ ꯄꯥꯎ ꯇꯝꯕꯗꯒꯤ ꯂꯩꯀꯥꯏ ꯃꯌꯥꯝ ꯑꯗꯨ ꯊꯝꯕꯥꯜꯒꯤ ꯌꯨꯝ ꯇꯝꯅ ꯂꯥꯛꯂꯤ꯫ ꯊꯥꯔꯤꯛ ꯃꯌꯥꯝꯅ ꯂꯥꯡꯗꯨꯅ ꯂꯥꯛꯄꯁꯤꯗ ꯌꯥꯝ ꯄꯥꯈꯠꯅ ꯁꯨꯃꯥꯡꯗ ꯀꯨꯝꯊꯔꯛꯏ꯫ "ꯃꯌꯥꯝ ꯀꯔꯤ ꯇꯧꯕ ꯌꯥꯎꯔꯕꯒꯦ? ꯃꯌꯥꯝꯅ ꯑꯩꯈꯣꯏꯗ ꯄꯨꯂꯞ ꯂꯥꯛꯄꯤꯔꯤꯕꯁꯤꯕꯣ?" ꯇꯣꯟꯗꯣꯟꯅ, "ꯍꯩ, ꯊꯥꯔꯤꯛ, ꯅꯈꯣꯏꯅ ꯇꯧꯔꯤꯕꯁꯤꯕꯨ ꯀꯔꯤꯅꯣ ꯍꯥ? ꯅꯆꯥꯅꯨꯄꯤꯁꯤꯅ ꯁꯥꯟꯅꯕ ꯊꯥꯗꯣꯛꯇꯨꯅ ꯊꯝꯕ ꯂꯥꯏ ꯐꯠꯇꯕꯗꯨꯅ ꯏꯇꯣꯆꯥꯗꯣ ꯅꯈꯣꯏꯒꯤ ꯂꯩꯔꯛ ꯑꯁꯤꯗ ꯍꯥꯠꯂꯝꯂꯤꯕꯁꯤꯅꯤ꯫ ꯅꯈꯣꯏ ꯀꯔꯤ ꯈꯪꯖꯤꯟꯅꯗ꯭ꯔꯤꯕꯅꯣ? ꯅꯆꯥꯅꯨꯄꯤ ꯀꯧꯊꯣꯔꯛꯎ, ꯋꯥ ꯆꯞ ꯆꯥꯕꯤ ꯑꯃ ꯉꯥꯡꯅꯁꯤ꯫ ꯇꯧꯁꯤꯟꯅꯕꯗꯨꯅ ꯌꯥꯔꯣꯏꯀꯣ꯫" ꯑꯃꯨꯕꯤꯅ, "ꯂꯩꯀꯥꯏ ꯃꯌꯥꯝ, ꯃꯈꯣꯏꯒꯤ ꯃꯌꯨꯝ ꯑꯁꯦ ꯊꯨꯒꯥꯏꯁꯤ꯫ ꯃꯈꯣꯏꯁꯤ ꯂꯩꯀꯥꯏꯁꯤ ꯂꯩꯍꯟꯒꯨꯝꯁꯤ꯫ ꯃꯈꯣꯏꯅ ꯁꯨꯝ ꯃꯈꯥ ꯇꯥꯅ ꯂꯩꯔꯕꯗꯤ ꯃꯊꯪꯅ ꯀꯅꯥꯃꯨꯛ ꯁꯤꯒꯅꯤ ꯍꯥꯏꯕ ꯉꯝꯗꯦ꯫ ꯑꯣꯟꯊꯣꯛꯅꯕꯨ ꯉꯝꯃꯤ ꯍꯥꯏꯕꯅꯤ꯫ ꯂꯥꯏ ꯇꯤꯟꯒ ꯃꯔꯤ ꯂꯩꯅꯩ ꯍꯥꯏꯕꯒꯤ ꯃꯇꯤꯛ ꯂꯩꯀꯥꯏ ꯃꯌꯥꯝꯁꯦ ꯃꯥꯅ ꯇꯨꯃꯤꯠ ꯀꯥꯡ ꯈꯜꯂꯤꯕꯅꯤ꯫ ꯑꯩꯈꯣꯏꯅꯗꯤ ꯃꯍꯥꯛ ꯑꯁꯦ ꯌꯥꯝ ꯐꯕ ꯑꯃꯥꯏꯕꯤꯅꯤ ꯈꯜꯂꯤꯕꯅꯤ꯫ ꯑꯗꯨꯒ ꯃꯥꯗꯤ ꯇꯤꯟ ꯆꯪꯂꯒ ꯂꯩꯔꯝꯂꯦ꯫ ꯆꯤꯟꯕꯥꯟꯗ ꯐꯕ ꯁꯥꯕ ꯌꯥꯝ ꯉꯛꯄ ꯅꯨꯄꯤꯅꯤ ꯍꯥꯏꯔꯤꯁꯤꯅꯤ꯫ ꯃꯁꯥꯁꯤꯁꯨ ꯂꯩꯁꯥꯕꯤꯅꯤ ꯍꯥꯏꯕꯁꯦ ꯀꯥꯎꯔ ꯃꯥꯜꯂꯦꯅꯦ꯫ ꯀꯥꯟꯗꯦ, ꯏꯃꯥꯕꯣꯛꯈꯣꯏ, ꯏꯆꯦꯈꯣꯏ, ꯃꯌꯥꯝ ꯇꯨꯃꯤꯟ ꯂꯩꯕꯗꯤ ꯆꯨꯝꯗꯦ, ꯌꯥꯗꯦ ꯍꯥꯏꯕꯃꯗꯤ ꯈꯪꯍꯟꯁꯦ꯫ ꯃꯇꯨꯡ ꯇꯥꯔꯛꯄꯗ ꯑꯁꯤꯒꯨꯝꯕꯁꯦ ꯂꯩꯀꯥꯏꯁꯤꯗ ꯑꯃꯨꯛ ꯍꯟꯅ ꯊꯣꯛꯇꯅꯕ, ꯈꯨꯔꯥ ꯇꯥꯗ ꯍꯣꯏꯁꯨ ꯑꯩꯒꯤ ꯋꯥꯁꯦ ꯃꯨꯟꯅ ꯇꯥꯕꯤꯌꯨ꯫" ꯀꯨꯟꯖꯣꯅ, "ꯉꯥꯏꯈꯣ, ꯉꯥꯏꯈꯣ, ꯑꯩꯒꯤ ꯋꯥꯁꯦ ꯑꯃꯨꯛꯇ ꯇꯥꯈꯣ꯫ ꯑꯍꯜ ꯑꯃ ꯑꯣꯏꯅ ꯑꯩꯅ ꯍꯥꯏꯖꯅꯤꯡꯕꯗꯤ, ꯀꯗꯥꯏꯗ ꯀꯔꯤ ꯂꯩꯕ ꯍꯥꯏꯕꯗꯨ ꯐꯖꯅ ꯈꯪꯂ ꯃꯇꯨꯡꯗ ꯃꯈꯣꯏꯅ ꯃꯔꯥꯜ ꯂꯩꯔꯝꯂꯕꯗꯤ ꯃꯈꯣꯏꯒꯤ ꯐꯪꯐꯝ ꯊꯣꯛꯄ ꯆꯩꯔꯥꯛ ꯄꯤꯁꯤ꯫ ꯑꯗꯨꯅ ꯃꯈꯣꯏꯒꯤ ꯋꯥ ꯍꯥꯟꯅ ꯇꯥꯈꯤꯁꯤꯅꯦ꯫ ꯃꯆꯤꯜ ꯍꯪꯈꯤꯁꯤ꯫ ꯉꯥꯏꯍꯥꯛ ꯇꯨꯃꯤꯟ ꯂꯩꯈꯣꯀꯣ꯫ ꯕꯦꯝꯃ, ꯊꯥꯔꯤꯛ, ꯃꯤꯁꯤ ꯑꯁꯤ ꯇꯔꯥꯏꯅ ꯂꯧꯕꯗꯤ ꯆꯨꯝꯗꯦ꯫ ꯃꯔꯝꯗꯤ ꯁꯤꯔꯝꯕꯁꯦ ꯅꯈꯣꯏꯒꯤ ꯅꯔꯝꯗꯅꯤ꯫ ꯑꯗꯨꯁꯨ ꯊꯥꯡꯅ ꯇꯦꯟꯅ ꯊꯤꯟꯗꯨꯅ ꯍꯥꯠꯂꯝꯕ ꯅꯠꯇꯦ꯫ ꯊꯥꯡꯉꯩ ꯁꯦꯡꯅ ꯂꯥꯏꯅ ꯅꯝꯂꯒ ꯍꯥꯠꯄꯒꯤ ꯈꯨꯗꯝ ꯆꯥꯡꯗꯝ ꯐꯪꯅꯩ꯫ ꯍꯤꯔꯝ ꯑꯁꯤꯗ ꯅꯈꯣꯏꯅ ꯀꯔꯤ ꯍꯥꯏꯅꯤꯡꯂꯤꯕꯅꯣ? ꯍꯥꯏꯌꯨ, ꯍꯥꯏꯌꯨ꯫" "ꯏꯄꯨ, ꯑꯩꯈꯣꯏꯗꯤ ꯃꯁꯤ ꯇꯁꯦꯡꯅ ꯈꯪꯗꯕꯅꯤ꯫ ꯑꯩꯅ ꯍꯥꯏꯖꯔꯤꯕꯁꯤ ꯑꯆꯨꯝꯕꯅꯤ꯫ ꯑꯩꯈꯣꯏꯕꯨ ꯊꯥꯖꯕꯤꯌꯨ꯫" ꯇꯣꯂꯦꯟꯅ, "ꯀꯩꯅꯣꯅꯦ, ꯅꯈꯣꯏꯒꯤ ꯊꯣꯡꯒꯥꯜꯗꯅꯤ ꯁꯤꯔꯝꯂꯤꯕꯁꯦ, ꯑꯗꯨꯒ ꯈꯪꯗꯦ ꯍꯥꯏꯔꯤꯁꯤꯕꯨ ꯇꯥꯕ ꯌꯥꯝ ꯋꯥꯔꯕ? ꯆꯩ ꯅꯤꯕꯒꯤ ꯊꯕꯛ ꯌꯥꯝ ꯇꯧꯕꯤꯒꯅꯨ꯫ ꯀꯥꯟꯗꯦ, ꯀꯥꯟꯗꯦ꯫ ꯃꯈꯣꯏꯒꯤ ꯋꯥ ꯇꯥꯕꯒꯤ ꯃꯇꯝ ꯅꯠꯇꯦ꯫ ꯀꯩꯗꯧꯅꯨꯡꯗ ꯍꯨꯔꯥꯟꯕ ꯃꯤꯅ ꯃꯤꯒꯤ ꯃꯄꯣꯠ ꯍꯨꯏ ꯍꯥꯏꯕꯁꯦ ꯁꯦꯡꯅ ꯍꯥꯏꯔꯛꯀꯗꯕ ꯅꯠꯇꯦ꯫ ꯃꯈꯣꯏꯁꯦ ꯂꯦꯝꯅ ꯊꯥꯕ ꯁꯨꯡꯌꯥ ꯌꯥꯔꯣꯏ꯫ ꯃꯤ ꯑꯃꯒꯤ ꯄꯨꯟꯁꯤꯕꯨ ꯁꯦꯜꯅ ꯐꯪꯕ꯭ꯔꯣ? ꯍꯥ? ꯂꯩꯕ ꯐꯪꯕ꯭ꯔꯕ ꯁꯦꯜꯅ? ꯃꯌꯥꯝ ꯑꯁꯤꯕꯗꯨꯗ ꯃꯥꯡꯖꯕꯅꯤ꯫ ꯃꯈꯣꯏꯒꯤ ꯃꯔꯥꯜꯒꯤ ꯃꯇꯤꯛ ꯆꯥꯕ ꯆꯩꯔꯥꯛ ꯃꯈꯣꯏꯁꯨ ꯍꯥꯠꯀꯗꯕꯅꯤ ꯍꯥꯏꯔꯤꯕꯁꯤꯅꯤ꯫" ꯇꯣꯂꯦꯟꯒꯤ ꯋꯥꯁꯤꯗ ꯃꯌꯥꯝꯁꯨ ꯍꯥꯠꯀꯗꯕꯅꯤ ꯍꯥꯏꯗꯨ ꯃꯍꯩ ꯃꯍꯩ ꯍꯥꯏꯅꯔꯛꯏ꯫ ꯇꯥꯟꯖꯥꯁꯤꯗ ꯊꯝꯕꯥꯜ ꯋꯥꯡꯂꯦꯟꯁꯨ ꯊꯣꯔꯛꯏ꯫ ꯋꯥꯡꯂꯦꯟꯅ, "ꯂꯩꯀꯥꯏꯁꯤꯒꯤ ꯂꯥꯛꯄꯤꯔꯤꯕ ꯃꯌꯥꯝꯗ ꯑꯩ ꯀꯔꯤꯒꯨꯝꯕ ꯑꯝꯇ ꯍꯥꯏꯖꯒꯦ꯫ ꯂꯥꯟꯅ ꯎꯕꯤꯒꯅꯨ꯫ ꯑꯁꯨꯛ ꯀꯨꯏꯅ ꯑꯩꯈꯣꯏꯅ ꯈꯨꯜ ꯂꯩꯀꯥꯏꯁꯤ ꯂꯩꯖꯔꯛꯄꯗ ꯑꯔꯥꯟꯕ ꯊꯕꯛ ꯑꯝꯇ ꯇꯧꯈꯤꯕ ꯂꯩꯇ꯭ꯔꯤ꯫ ꯃꯁꯤ ꯂꯩꯀꯥꯏ ꯃꯌꯥꯝꯅꯁꯨ ꯍꯦꯟꯅ ꯈꯪꯕꯤꯔꯝꯒꯅꯤ ꯈꯟꯖꯩ꯫ ꯍꯣꯏ, ꯃꯌꯥꯝꯅ ꯁꯥꯎꯔꯤꯕꯗꯣ ꯁꯥꯎꯐꯝ ꯊꯣꯛꯏ꯫ ꯑꯗꯨꯕꯨ ꯑꯩꯒꯤ ꯏꯆꯜꯅ ꯑꯁꯤꯒꯨꯝꯕ ꯐꯠꯇꯕ ꯊꯕꯛ ꯇꯧꯔꯝꯒꯅꯤ ꯍꯥꯏꯕ ꯃꯌꯥꯝ ꯊꯥꯖꯕꯤꯕ꯭ꯔꯥ? ꯑꯩꯒꯤ ꯏꯆꯜ ꯑꯁꯤꯅ ꯉꯁꯤ ꯐꯥꯎꯕꯗ ꯈꯨꯜ ꯂꯩꯀꯥꯏꯁꯤꯒꯤ ꯐꯅꯕꯇ ꯇꯧꯗꯨꯅ ꯂꯥꯛꯄꯅꯤ꯫ ꯍꯥꯏꯕꯗ ꯄꯛꯆꯔꯅꯤ ꯍꯥꯏꯕꯒꯤ ꯃꯇꯥꯒꯨꯝ ꯍꯦꯛꯇ ꯏꯔꯥꯜ ꯄꯤꯁꯤꯟꯕꯤꯕꯁꯤꯗꯤ ꯑꯩ ꯀꯌꯥ ꯌꯥꯖꯅꯤꯡꯗꯦ꯫ ꯂꯩꯀꯥꯏ ꯃꯤꯌꯥꯝꯅ ꯑꯆꯨꯝꯕ ꯍꯥꯟꯅ ꯊꯤꯒꯠꯄꯤꯈꯣ꯫ ꯀꯔꯤꯒꯨꯝꯕ ꯑꯩꯈꯣꯏꯅ ꯂꯥꯜꯂꯝꯂꯕꯗꯤ ꯈꯨꯜ ꯂꯩꯀꯥꯏꯅ ꯄꯤꯕ ꯈꯨꯗꯤꯡ ꯏꯃꯥ ꯏꯆꯥ ꯑꯩꯈꯣꯏꯅ ꯂꯣꯏꯅ ꯌꯥꯖꯒꯦ꯫" ꯇꯣꯝꯆꯥꯅ, "ꯌꯥꯔꯦ, ꯌꯥꯔꯦ, ꯋꯥꯔꯦꯝꯒꯤ ꯀꯥꯟꯅꯕ ꯂꯩꯇꯦ꯫ ꯅꯁꯥ ꯅꯁꯥꯒꯤ ꯅꯔꯥꯜ ꯀꯨꯞꯁꯤꯟꯅꯕ ꯃꯌꯥꯝꯗ ꯎꯠ ꯆꯥꯏꯒꯅꯨ꯫ ꯑꯩꯈꯣꯏꯁꯦ ꯅꯈꯣꯏꯒꯤ ꯅꯃꯤꯠ ꯑꯗꯨꯗ ꯀꯔꯤ ꯑꯣꯏꯅ ꯎꯔꯤꯅꯣ? ꯑꯗꯨꯗꯤ ꯅꯣꯏꯁꯨ ꯍꯥꯠꯇꯣꯛꯀꯦ, ꯑꯗꯨꯒ ꯅꯣꯏꯅ ꯇꯧꯁꯤꯟꯅꯔꯤꯕ ꯑꯗꯨꯃꯥꯏꯅ ꯑꯩꯈꯣꯏꯁꯨ ꯇꯧꯒꯦꯅꯦ꯫ ꯅꯈꯣꯏ ꯌꯥꯒꯗ꯭ꯔꯣ? ꯍꯥ? ꯌꯥꯒꯗ꯭ꯔꯕ? ꯀꯥꯟꯅꯗꯦ꯫ ꯃꯈꯣꯏꯅ ꯍꯥꯏꯕ ꯇꯥꯕ ꯂꯥꯛꯄ ꯅꯠꯇꯦ꯫ ꯇꯧꯒꯗꯕ ꯊꯕꯛꯇꯣ ꯂꯣꯏꯅ ꯃꯌꯥꯝ ꯄꯨꯂꯞ ꯑꯣꯏꯅ ꯋꯥꯔꯦꯞ ꯂꯧꯕꯅ ꯑꯆꯨꯝꯕ ꯑꯣꯏꯒꯅꯤ ꯈꯜꯂꯦꯀꯣ, ꯑꯩꯅ ꯍꯥꯏꯖꯔꯤꯕꯁꯤꯅꯤ꯫" ꯊꯝꯕꯥꯜꯅ, "ꯐꯔꯦ, ꯃꯌꯥꯝꯒꯤ ꯑꯄꯥꯝꯕꯗ ꯑꯩ ꯏꯁꯥꯅ ꯌꯥꯖꯔꯒꯦ꯫ ꯑꯗꯨꯕꯨ ꯂꯩꯀꯥꯏꯁꯤꯗ ꯑꯩ ꯂꯩꯇ꯭ꯔꯕ ꯃꯇꯝꯗ ꯀꯔꯤ ꯑꯣꯏꯒꯅꯤ ꯍꯥꯏꯕ ꯃꯌꯥꯝ ꯈꯪꯕꯤꯕ꯭ꯔꯥ? ꯑꯩꯕꯨ ꯍꯥꯠꯀꯦ ꯍꯥꯏꯔꯕꯁꯨ ꯍꯥꯠꯂꯨ, ꯌꯨꯝ ꯃꯩ ꯊꯥꯔꯒ ꯇꯥꯟꯒꯦ ꯍꯥꯏꯔꯕꯁꯨ ꯇꯥꯟꯕꯤꯌꯨ, ꯑꯩ ꯑꯀꯤꯕ ꯑꯝꯇ ꯂꯩꯖꯗꯦ꯫ ꯈꯨꯜ ꯂꯩꯀꯥꯏꯁꯤꯒꯤ ꯃꯤꯌꯥꯝ ꯇꯨꯝꯅ ꯇꯛꯅ ꯁꯤꯅꯕ ꯍꯥꯏꯗꯅ ꯀꯅꯥꯒꯨꯝꯕ ꯑꯃꯅ ꯍꯧꯖꯤꯛ ꯊꯕꯛ ꯄꯥꯏꯈꯠꯄ ꯍꯧꯈ꯭ꯔꯕꯅꯤ꯫ ꯃꯤꯁꯤ ꯑꯁꯤꯗꯒꯤ ꯍꯦꯟꯕ ꯀꯌꯥ ꯑꯃꯁꯨ ꯊꯣꯛꯂꯛꯄ ꯌꯥꯔꯤ꯫ ꯃꯌꯥꯝ ꯑꯁꯤ ꯐꯅꯕ ꯍꯥꯏꯗꯨꯅ ꯑꯩꯅ ꯀꯔꯤ ꯀꯔꯝ ꯇꯧꯔꯒ ꯃꯥꯌꯣꯛꯅꯒꯗꯒꯦ ꯈꯟꯖꯔꯨꯕꯅꯤ꯫ ꯑꯗꯨꯕꯨ ꯑꯩꯁꯦ ꯃꯤ ꯍꯥꯠꯄꯤꯅꯤ ꯍꯥꯏꯔꯕꯅꯤꯅ ꯑꯩꯒꯤ ꯎꯄꯥꯏ ꯂꯩꯔꯔꯣꯏ꯫ ꯐꯔꯦ, ꯃꯌꯥꯝꯅ ꯄꯤꯕ ꯆꯩꯔꯥꯛ ꯑꯩ ꯏꯁꯥꯅ ꯌꯥꯖꯔꯦ꯫ ꯄꯤꯅꯤꯡꯕ ꯀꯔꯤꯅꯣ ꯍꯧꯖꯤꯛꯃꯛ ꯄꯥꯡꯊꯣꯛꯄꯤꯔꯣ, ꯑꯩ ꯁꯦꯝ ꯁꯥꯖꯔꯦ꯫" ꯊꯝꯕꯥꯜꯒꯤ ꯋꯥꯍꯩ ꯑꯁꯤꯗ ꯁꯥꯎꯅꯔꯝꯕ ꯃꯌꯥꯝꯗꯨ ꯇꯨꯃꯤꯟ ꯇꯨꯃꯤꯟ ꯂꯩꯅꯈ꯭ꯔꯦ꯫ ꯂꯩꯀꯥꯏ ꯃꯤꯌꯥꯝꯁꯨ ꯊꯝꯕꯥꯜꯒꯤ ꯑꯁꯦꯡꯕ ꯄꯨꯛꯆꯦꯜ, ꯑꯇꯦꯡꯕ, ꯑꯀꯤꯕ ꯑꯝꯇ ꯌꯥꯎꯗꯕ ꯋꯥꯍꯩ ꯑꯁꯤꯗ ꯊꯕꯛ ꯑꯁꯤ ꯃꯍꯥꯛꯅ ꯑꯣꯏꯔꯝꯂꯔꯣꯏ ꯍꯥꯏꯕ ꯃꯤꯌꯥꯝ ꯑꯗꯨꯁꯨ ꯈꯪꯂꯦ꯫ ꯀꯨꯟꯖꯣꯅ, "ꯏꯕꯦꯝꯃ, ꯅꯍꯥꯛ ꯁꯥꯎꯒꯅꯨ꯫ ꯃꯤ ꯌꯥꯝꯂꯕꯗꯤ ꯆꯤꯟ ꯌꯥꯝꯃꯤ ꯍꯥꯏꯕꯗꯨꯅꯤ꯫ ꯑꯩꯈꯣꯏꯁꯨ ꯈꯪꯏ꯫ ꯏꯁꯥ ꯅꯠꯇꯅ ꯈꯨꯜ ꯂꯩꯀꯥꯏ ꯑꯁꯤ ꯉꯥꯛ ꯁꯦꯟꯕꯤꯕ ꯉꯝꯕ ꯀꯅꯥꯁꯨ ꯂꯩꯔꯣꯏ ꯍꯥꯏꯕ꯫ ꯑꯁꯨꯛ ꯐꯠꯇꯕ ꯊꯕꯛ ꯑꯁꯤ ꯇꯧꯔꯤ ꯃꯤꯁꯛ ꯑꯗꯨꯗꯗꯤ ꯈꯪꯍꯟꯕꯤꯌꯨ ꯍꯥꯏꯖꯔꯤ, ꯑꯍꯜ ꯑꯃ ꯑꯣꯏꯅ꯫" "ꯐꯔꯦ, ꯑꯩ ꯑꯁꯦꯡꯕꯁꯤ ꯍꯥꯏꯗꯤ ꯍꯥꯏꯅꯤꯡꯗꯕꯅꯤ, ꯑꯗꯨꯕꯨ ꯐꯤꯕꯝ ꯇꯥꯟꯖꯥꯅ ꯂꯨꯁꯤꯜꯂꯛꯂꯕꯅꯤꯅ ꯍꯥꯏꯗꯣꯛꯇꯕ ꯌꯥꯔꯛꯇ꯭ꯔꯦ꯫ ꯈꯨꯔꯥ, ꯑꯇꯩ ꯑꯃ ꯅꯠꯇꯦ, ꯑꯃꯥꯏꯕꯤ ꯊꯦꯝꯕꯤꯅꯤ꯫ ꯍꯧꯖꯤꯛ ꯐꯤꯕꯝ ꯅꯣꯡꯃ ꯅꯣꯡꯃꯒꯤ ꯂꯨꯁꯤꯜꯂꯛꯂꯤ꯫ ꯃꯔꯝ ꯑꯁꯤꯅ ꯂꯩꯀꯥꯏ ꯃꯤꯌꯥꯝꯁꯨ ꯑꯩꯒꯤ ꯊꯕꯛ ꯃꯥꯏ ꯄꯥꯛꯅ ꯂꯣꯏꯗ꯭ꯔꯤꯕ ꯐꯥꯎꯕ ꯑꯃꯝ ꯑꯊꯦꯡꯗ ꯆꯠꯄꯤꯒꯅꯨ꯫ ꯈꯔ ꯍꯩꯅ ꯁꯤꯡꯅ ꯂꯩꯇꯕ ꯌꯥꯈꯤꯔꯣꯏ꯫" ꯇꯣꯂꯦꯟꯅ, "ꯏꯄꯨ, ꯍꯧꯖꯤꯛꯇꯤ ꯃꯍꯥꯛꯅ ꯊꯕꯛ ꯑꯁꯤ ꯄꯥꯡꯊꯣꯛꯄꯅꯤ ꯈꯪꯂꯕꯅꯤꯅ ꯃꯥꯕꯨ ꯂꯦꯝꯅ ꯊꯥꯔꯣꯏꯁꯤ꯫ ꯂꯩꯀꯥꯏ ꯃꯌꯥꯝ ꯍꯧꯔꯒ ꯃꯍꯥꯛꯄꯨ ꯃꯇꯤꯛ ꯆꯥꯕ ꯆꯩꯔꯥꯛ ꯄꯤꯔꯁꯤ꯫" ꯊꯝꯕꯥꯜꯅ, "ꯇꯥ ꯇꯣꯂꯦꯟ, ꯑꯗꯨ ꯌꯥꯗ꯭ꯔꯦ꯫ ꯀꯔꯤꯒꯨꯝꯕ ꯃꯥꯒꯤ ꯃꯁꯥꯗ ꯆꯩꯅꯥ ꯄꯤꯔꯨꯕꯗ ꯑꯃꯨꯛꯀ ꯍꯦꯟꯅ ꯑꯋꯥꯕ ꯍꯦꯟꯒꯗꯧꯔꯤꯕꯅꯤ꯫ ꯍꯣꯏ, ꯂꯩꯀꯥꯏ ꯃꯌꯥꯝꯅ ꯋꯥ ꯇꯥꯟꯅꯕꯤꯔꯒ, ꯃꯌꯥꯝ ꯄꯨꯂꯞ ꯃꯥꯟꯅꯕꯤꯔꯒ ꯑꯁꯤꯒꯨꯝꯕ ꯐꯠꯇꯕ ꯊꯕꯛ ꯑꯁꯤ ꯃꯈꯥ ꯇꯥꯅ ꯇꯧꯕꯤꯒꯅꯨ ꯍꯥꯏꯗꯨꯅ ꯍꯥꯏꯕꯤꯔꯣ꯫ ꯑꯩꯅ ꯍꯥꯏꯖꯔꯤ ꯋꯥꯐꯝ ꯑꯁꯤꯁꯨ ꯃꯍꯥꯛꯅ ꯑꯩꯅ ꯍꯥꯏꯔꯛꯄꯅꯤ ꯍꯥꯏꯕꯁꯦ ꯏꯔꯥꯏ ꯂꯥꯏꯅ ꯈꯪꯂꯒꯗꯕꯅꯤ꯫ ꯑꯁꯤꯅ ꯃꯔꯝ ꯑꯣꯏꯔꯒ ꯑꯩꯉꯣꯟꯗ ꯑꯃꯨꯛꯀ ꯍꯦꯟꯅ ꯑꯋꯥꯕ ꯇꯥꯅꯕ ꯁꯤꯜꯂꯛꯀꯗꯧꯔꯤꯕꯅꯤ꯫ ꯑꯗꯨꯅ ꯑꯩꯅ ꯍꯥꯏꯖꯕ ꯈꯛꯇ ꯑꯣꯏꯅ ꯇꯧꯕꯤꯌꯨ꯫ ꯃꯍꯥꯛꯄꯨ ꯃꯔꯨ ꯐꯪꯅ ꯃꯨꯠꯈꯤꯅꯕ ꯊꯧꯔꯥꯡ ꯑꯊꯨꯕ ꯃꯇꯝꯗ ꯑꯩꯅ ꯍꯧꯔꯒꯅꯤ꯫ ꯂꯩꯀꯥꯏꯁꯦ ꯀꯟꯕ ꯍꯥꯏꯕꯁꯤ ꯑꯩꯒꯤ ꯏꯊꯧꯅꯤ꯫ ꯃꯁꯤꯗ ꯑꯩꯒꯤ ꯊꯋꯥꯏ ꯃꯥꯡꯂꯕꯁꯨ ꯃꯤꯌꯥꯝꯒꯤꯗꯃꯛ ꯑꯩ ꯅꯨꯡꯉꯥꯏꯇꯕ ꯑꯝꯇ ꯂꯩꯈ꯭ꯔꯔꯣꯏ꯫" ꯀꯨꯟꯖꯣꯅ, "ꯐꯔꯦ, ꯏꯆꯥꯅ ꯍꯥꯏꯔꯤꯕꯗꯨꯃꯛ ꯇꯧꯔꯒꯦ꯫ ꯉꯁꯤ ꯍꯌꯦꯡ ꯑꯁꯤꯗ ꯁꯣꯏꯗꯅ ꯊꯕꯛ ꯑꯣꯏꯅ ꯄꯥꯡꯊꯣꯛꯂꯒꯦ꯫ ꯑꯗꯨꯗꯤ ꯑꯩꯈꯣꯏꯁꯨ ꯆꯠꯅꯕ ꯇꯧꯔꯒꯦ꯫ ꯑꯗꯨꯗꯤ ꯏꯆꯥꯁꯥ, ꯏꯅꯥꯎꯁꯥ, ꯅꯈꯣꯏꯁꯨ ꯅꯌꯨꯝ ꯅꯌꯨꯝꯗ ꯍꯟꯅꯕ ꯇꯧꯔꯣ꯫ ꯕꯦꯝꯃ, ꯊꯔꯦꯛ, ꯅꯈꯣꯏ ꯑꯩꯈꯣꯏꯕꯨ ꯋꯥꯔꯧꯒꯅꯨꯀꯣ꯫ ꯑꯗꯨꯗꯤ ꯑꯩꯈꯣꯏ ꯑꯃꯨꯛ ꯆꯠꯂꯒꯦꯀꯣ꯫" "ꯐꯅꯤ, ꯐꯅꯤ, ꯑꯩ ꯀꯔꯤꯁꯨ ꯈꯟꯖꯗꯦ꯫ ꯕꯦꯝꯃ, ꯀꯝꯗꯧꯅꯤ? ꯊꯕꯛ ꯑꯁꯤꯗꯤ ꯑꯔꯥꯏꯕ ꯑꯃꯗꯤ ꯑꯣꯏꯔꯔꯣꯏ꯫ ꯍꯣꯏ, ꯏꯃꯥ꯫ ꯑꯗꯨ ꯇꯥꯆꯧ, ꯏꯃꯥ, ꯑꯃꯝ ꯑꯊꯦꯡꯗ ꯃꯤꯅ ꯀꯧꯔꯛꯄ ꯇꯧꯔꯕꯗꯤ ꯃꯗꯨ ꯈꯨꯝꯕꯤꯒꯅꯨ꯫ ꯀꯔꯤꯒꯨꯝꯕ ꯀꯧꯔꯛꯂꯕꯁꯨ ꯆꯠꯄ ꯌꯥꯗꯦꯀꯣ꯫ ꯑꯃꯥꯏꯕꯤ ꯊꯦꯝꯕꯤꯅ ꯇꯧꯔꯛꯀꯗꯧꯔꯤ ꯃꯌꯥꯝꯁꯦ ꯑꯔꯥꯏꯕ ꯑꯃꯗꯤ ꯑꯣꯏꯔꯣꯏ꯫ ꯑꯩꯕꯨ ꯍꯥꯠꯅꯕ ꯍꯥꯏꯗꯨꯅ ꯑꯀꯟꯕ ꯈꯨꯠꯂꯥꯏ ꯀꯌꯥꯅꯤ ꯃꯍꯥꯛꯅ ꯁꯤꯖꯤꯟꯅꯔꯛꯀꯗꯧꯔꯤꯕꯁꯦ꯫ ꯃꯍꯥꯛꯄꯨ ꯂꯣꯏꯁꯤꯟꯕ ꯑꯩ ꯏꯇꯣꯝꯇꯁꯨ ꯉꯝꯍꯜꯂꯒꯦ꯫ ꯃꯍꯥꯛꯄꯨ ꯂꯣꯏꯁꯤꯟꯕ ꯑꯩ ꯏꯇꯣꯝꯇꯅꯁꯨ ꯉꯝꯂꯣꯏ꯫ ꯑꯗꯨꯅ ꯑꯩꯒꯤ ꯏꯃꯥ ꯊꯔꯣꯕꯨ ꯎꯅꯔꯨꯗꯕ ꯌꯥꯗꯕꯅꯤ꯫ ꯑꯩ ꯑꯊꯨꯕꯗ ꯆꯠꯇꯕ ꯌꯥꯗ꯭ꯔꯦ, ꯏꯃꯥ꯫ ꯑꯗꯨꯅ ꯐꯔꯅꯤ ꯈꯜꯂꯦ ꯑꯩꯁꯨ, ꯍꯦꯔꯥ꯫ ꯃꯥꯒꯨꯝꯕꯤ ꯇꯨꯃꯤꯠ ꯌꯨꯔꯥꯟꯒꯨꯝꯕꯤ ꯃꯥꯅꯕꯨ ꯑꯩꯒꯤ ꯏꯆꯜꯕꯨ ꯂꯥꯛꯆꯕ ꯃꯇꯤꯛ ꯅꯠꯇꯦ꯫ ꯑꯩꯈꯣꯏꯁꯨ ꯏꯆꯜꯅ ꯍꯥꯏꯕ ꯈꯨꯗꯤꯡ ꯂꯣꯏꯅ ꯇꯧꯒꯅꯤ꯫ ꯏꯃꯥꯒ ꯇꯥꯆꯧꯒꯅ ꯅꯪꯒꯤꯗꯃꯛ, ꯏꯆꯜꯒꯤꯗꯃꯛ ꯂꯦꯞꯀꯅꯤ꯫ ꯏꯕꯨꯡꯒꯤ ꯊꯋꯥꯏ ꯊꯥꯔꯕꯁꯨ꯫ ꯀꯔꯤꯒꯤ ꯏꯆꯥꯅ ꯊꯋꯥꯏ ꯊꯥꯖꯔꯨꯅꯤ? ꯑꯔꯥꯟꯕꯅ ꯑꯆꯨꯝꯕꯒꯤ ꯃꯥꯌꯣꯛꯇ ꯀꯌꯥꯝ ꯀꯨꯏꯅ ꯂꯦꯞꯇꯨꯅ ꯂꯩꯕ ꯉꯝꯒꯗꯒꯦ? ꯏꯆꯥꯁꯤꯗꯤ ꯁꯛ ꯎꯗꯕ ꯃꯍꯥꯛꯅ ꯑꯆꯨꯝ ꯑꯔꯥꯟꯒꯤ ꯋꯥꯌꯦꯜ ꯁꯣꯏꯗꯅ ꯇꯧꯔꯛꯂꯗꯕꯅꯤ꯫ ꯅꯆꯜꯅ ꯁꯣꯏꯗꯅ ꯃꯥꯏ ꯄꯥꯛꯀꯅꯤꯌꯦ꯫ ꯑꯆꯨꯝꯕ ꯑꯐꯕꯇ ꯇꯧꯗꯨꯅ ꯂꯥꯛꯂꯕꯤ ꯅꯆꯜꯅꯤ꯫ ꯆꯌꯣꯜ ꯑꯃꯒꯤ ꯃꯇꯝ ꯍꯧꯈ꯭ꯔꯦ, ꯅꯨꯡꯊꯤꯜꯒꯤ ꯃꯇꯝꯅꯤ꯫ ꯂꯩꯀꯥꯏ ꯃꯤꯌꯥꯝ ꯑꯗꯨ ꯑꯃꯥꯏꯕꯤ ꯊꯦꯝꯕꯤꯒꯤ ꯁꯨꯃꯥꯡꯗ ꯄꯨꯂꯞ ꯂꯦꯞꯇꯨꯅ ꯑꯃꯥꯏꯕꯤ ꯊꯦꯝꯕꯤꯕꯨ ꯀꯧꯊꯣꯛꯂꯤ꯫ ꯇꯣꯂꯦꯟꯅ, "ꯏꯆꯦ ꯊꯦꯝꯕꯤ ꯂꯩꯕ꯭ꯔꯣ? ꯑꯩꯈꯣꯏ ꯂꯥꯛꯆꯔꯤꯌꯦ꯫ ꯑꯃꯨꯛꯇ ꯊꯣꯛꯄꯤꯔꯣ, ꯏꯆꯦ꯫" "ꯑꯦ, ꯀꯔꯤ, ꯀꯔꯝꯕ ꯊꯕꯛ ꯂꯩꯕꯒꯤꯅꯣ ꯃꯌꯥꯝꯅ ꯑꯩꯒꯤ ꯌꯨꯝꯗ ꯂꯥꯛꯄꯤꯔꯤꯕꯁꯤꯕꯣ? ꯍꯦꯛꯇ ꯇꯥꯛꯄꯤꯌꯨ꯫" ꯀꯨꯟꯖꯣꯅ, "ꯏꯕꯦꯝꯃ, ꯋꯥꯁꯤ ꯀꯣꯏꯔꯨꯕꯒꯤ ꯀꯥꯟꯅꯕ ꯂꯩꯇꯦ꯫ ꯋꯥꯐꯝꯁꯤ ꯁꯤꯅꯤ꯫ ꯍꯧꯖꯤꯛ ꯈꯨꯜ ꯂꯩꯀꯥꯏꯁꯤꯗ ꯃꯤꯁꯤ ꯃꯤꯅꯥ ꯇꯣꯏꯅ ꯊꯣꯛꯂꯦ꯫ ꯃꯁꯤ ꯆꯨꯝꯅ ꯇꯥꯏꯕꯪ ꯁꯦꯡꯖꯦꯜ ꯂꯣꯏꯔꯒ ꯁꯤꯕ ꯑꯃꯠꯇ ꯅꯠꯇꯦꯗꯣ꯫ ꯍꯦꯡꯊꯠ ꯍꯦꯡꯊꯠ ꯊꯠꯂꯒ ꯁꯤꯕ ꯉꯥꯛꯇ ꯑꯣꯏꯅ ꯇꯧꯔꯦ꯫ ꯃꯁꯤꯗ ꯂꯩꯀꯥꯏ ꯃꯌꯥꯝꯅ ꯆꯤꯡꯅꯗꯨꯅ ꯑꯃꯥꯏꯕꯤ ꯌꯦꯡꯂꯨꯕꯗ ꯂꯥꯏ ꯇꯤꯟꯒ ꯃꯔꯤ ꯂꯩꯅꯕ ꯂꯥꯏꯒꯤ ꯊꯕꯛ ꯊꯧꯒꯥꯏ ꯇꯧꯕ ꯃꯤꯑꯣꯏ ꯑꯃꯅ ꯐꯠꯇꯕ ꯊꯋꯥꯏ ꯃꯤꯔꯦꯜ ꯊꯥꯗꯣꯛꯇꯨꯅ ꯁꯥꯟꯅꯕꯗꯒꯤ ꯈꯨꯜ ꯂꯩꯀꯥꯏ ꯑꯁꯤ ꯃꯤꯁꯤ ꯃꯤꯅꯥ ꯌꯥꯎꯔꯤꯕꯅꯤ ꯍꯥꯏꯅ ꯍꯥꯏꯕꯤꯔꯦ꯫ ꯃꯔꯝ ꯑꯁꯤꯅ ꯑꯩꯈꯣꯏ ꯈꯨꯜ ꯑꯁꯤꯗ ꯑꯃꯥꯏꯕꯤ ꯅꯈꯣꯏ ꯑꯅꯤꯅꯤ ꯂꯩꯔꯤꯕ, ꯑꯃꯅ ꯊꯝꯕꯥꯜ, ꯑꯗꯨꯒ ꯏꯕꯦꯝꯃ, ꯑꯩꯈꯣꯏꯅꯁꯨ ꯑꯃꯥꯏꯕꯤ ꯊꯝꯕꯥꯜꯒꯤꯗꯁꯨ ꯍꯥꯏꯖꯈ꯭ꯔꯦ꯫ ꯑꯗꯨꯅ ꯏꯕꯦꯝꯃꯗꯁꯨ ꯍꯥꯏꯕ ꯂꯥꯛꯂꯤꯕꯅꯤ꯫ ꯅꯈꯣꯏ ꯑꯅꯤꯒꯤ ꯃꯔꯛꯇ ꯑꯃꯅꯗꯤ ꯐꯠꯇ꯭ꯔꯕ ꯊꯕꯛ ꯑꯁꯦ ꯇꯧꯒꯗꯧꯔꯤꯕꯅꯤ꯫ ꯑꯗꯨꯅ ꯑꯃꯅ ꯇꯧꯕꯕꯨ ꯑꯣꯏꯔꯦ, ꯑꯃꯅ ꯇꯧꯕꯕꯨ ꯑꯣꯏꯔꯦ, ꯑꯁꯤꯒꯨꯝꯕ ꯊꯕꯛ ꯑꯁꯤ ꯈꯨꯗꯛꯇ ꯂꯦꯞꯄꯨ꯫ ꯑꯩ, ꯀꯔꯤꯒꯨꯝꯕ ꯑꯩꯈꯣꯏꯅ ꯍꯥꯏꯖꯕꯁꯤꯗ ꯌꯥꯗ꯭ꯔꯕꯗꯤ ꯅꯈꯣꯏꯒꯤ ꯅꯊꯛꯇ ꯆꯩꯔꯥꯛ ꯄꯤꯒꯅꯤ꯫ ꯃꯁꯤ ꯈꯨꯜ ꯂꯩꯀꯥꯏ ꯑꯁꯤꯒꯤ ꯋꯥꯔꯦꯞꯅꯤ, ꯏꯕꯦꯝꯃ꯫" "ꯑꯩꯗꯤ ꯑꯗꯨꯒꯨꯝꯕ ꯐꯠꯈꯤꯗ꯭ꯔꯕ ꯊꯕꯛ ꯑꯗꯣ ꯇꯧꯕꯁꯨ ꯂꯩꯖꯗꯦ꯫ ꯑꯩꯒꯨꯝꯕꯤ ꯀꯔꯤꯁꯨ ꯂꯩꯇꯕ, ꯍꯩꯈꯤꯗ꯭ꯔꯕꯤ, ꯃꯃꯤꯡ ꯐꯥꯎꯕ ꯂꯩꯇꯕꯤ, ꯃꯌꯥꯝꯅ ꯊꯧꯑꯣꯏꯗꯕꯤ ꯑꯩꯒꯨꯝꯕꯤꯅꯕꯨ ꯑꯗꯨꯛ ꯂꯨꯈ꯭ꯔꯕ ꯂꯥꯏꯗꯣ ꯁꯥꯟꯅꯖꯕꯒꯤ ꯏꯇꯤꯛ ꯏꯄꯥ ꯆꯥꯖꯗꯦ꯫ ꯑꯗꯨꯒ ꯑꯃꯥꯏꯕꯤ ꯊꯝꯕꯥꯜꯗꯤ ꯃꯤꯌꯥꯝꯅ ꯃꯁꯛ ꯈꯪꯕ, ꯇꯧꯒꯦ ꯍꯥꯏꯕꯗ ꯇꯧꯕ ꯉꯝꯕꯤ, ꯃꯌꯥꯝꯅ ꯊꯥꯖꯕꯤ, ꯌꯥꯝꯅ ꯍꯩꯈ꯭ꯔꯕꯤ ꯑꯃꯥꯏꯕꯤꯅꯤ꯫ ꯑꯗꯨꯅ ꯊꯕꯛ ꯑꯁꯤ ꯃꯥ ꯅꯠꯇꯅ ꯀꯅꯥꯁꯨ ꯑꯣꯏꯔꯣꯏ꯫ ꯃꯌꯥꯝꯅ ꯃꯥꯕꯨ ꯋꯥꯔꯛꯄꯤꯍꯧ ꯍꯥꯏꯖꯔꯤ꯫" ꯑꯃꯨꯕꯅ, "ꯏꯆꯦ, ꯀꯅꯥꯅ ꯀꯔꯤ ꯇꯧꯔꯤ ꯍꯥꯏꯕꯁꯦ ꯂꯣꯏꯅ ꯈꯪꯂꯕ ꯉꯥꯛꯇꯅꯤ ꯍꯥꯏꯕꯁꯦ ꯀꯥꯎꯗꯕ ꯐꯩ꯫ ꯂꯩꯀꯥꯏ ꯃꯤꯌꯥꯝꯒ ꯌꯦꯛꯅꯕ ꯊꯝꯒꯦ ꯈꯟꯕꯤꯒꯅꯨ꯫ ꯏꯆꯦꯒꯤ ꯑꯐꯕ ꯑꯣꯏꯔꯣꯏ ꯍꯥꯏꯕꯤꯔꯤꯕꯁꯤꯅꯤ꯫" "ꯍꯦ ꯑꯉꯥꯡ, ꯅꯪꯅ ꯍꯥꯏꯔꯤꯕꯗꯨ ꯀꯔꯤꯅꯣ? ꯑꯩꯅ ꯂꯥꯏ ꯁꯥꯟꯅꯕ, ꯃꯤ ꯍꯥꯠꯄ ꯅꯪ ꯎꯔꯕꯣ? ꯍꯥ? ꯎꯔꯕꯣ? ꯑꯉꯥꯡ ꯃꯇꯤꯛ ꯅꯠꯇꯅ ꯑꯗꯨꯒꯨꯝꯕ ꯍꯤꯡꯅꯝ ꯄꯥꯟꯅꯝ ꯇꯧꯒꯅꯨ꯫ ꯅꯪꯁꯨ ꯑꯐꯕ ꯑꯣꯏꯔꯣꯏ ꯍꯥꯏꯔꯤꯕꯁꯤꯅꯤ꯫" ꯑꯁꯤ ꯍꯥꯏꯔꯒ ꯑꯃꯨꯕꯗ ꯃꯃꯤꯠ ꯑꯗꯨ ꯌꯥꯝ ꯁꯥꯎꯅ ꯈꯥꯅ ꯌꯦꯡꯂꯤ꯫ ꯁꯣꯔ ꯆꯥꯎꯅ ꯆꯥꯎꯅ ꯍꯣꯟꯗꯨꯅ ꯑꯁꯥꯎꯕꯗꯨ ꯐꯥꯊꯅꯕ ꯇꯧꯔꯤ꯫ ꯀꯨꯟꯖꯣꯅ, "ꯍꯩ, ꯑꯃꯨꯕ, ꯀꯔꯤꯅꯣꯅꯦ ꯃꯁꯤꯕꯣ? ꯌꯥꯔꯦ, ꯌꯥꯔꯦ, ꯃꯈꯥ ꯇꯥꯔꯅꯨꯀꯣ꯫ ꯃꯁꯤꯗꯤ, ꯏꯕꯦꯝꯃ, ꯅꯪ ꯁꯥꯎꯒꯅꯨꯀꯣ꯫ ꯑꯉꯥꯡꯅꯤ ꯈꯪꯗꯗꯅ ꯑꯗꯨꯛ ꯁꯥꯎꯕꯒꯤ ꯄꯪꯍꯥꯏ ꯍꯥꯏꯕꯅꯤ꯫ ꯋꯥꯔꯧꯕ ꯊꯝꯅꯕ ꯌꯥꯗꯦꯀꯣ꯫" "ꯏꯄꯜ, ꯑꯩ ꯁꯥꯎꯗꯦꯗ꯫ ꯃꯁꯤꯒꯤ ꯑꯉꯥꯡꯁꯦ ꯍꯤꯡꯅꯝ ꯄꯥꯟꯅꯝ ꯑꯃ ꯏꯇꯧ ꯇꯧꯔꯗꯅ ꯃꯤꯉꯣꯟꯗꯕꯨ ꯃꯔꯥꯜ ꯍꯦꯛꯇ ꯄꯤꯁꯤꯟꯕ ꯉꯝꯃꯤꯅꯦ꯫ ꯑꯣꯟꯊꯣꯛꯅꯕꯨ ꯉꯝꯈ꯭ꯔꯦ꯫" ꯍꯥꯏꯕꯤꯅ, "ꯏꯕꯦꯝꯃ, ꯑꯩꯈꯣꯏꯁꯨ ꯇꯥꯒꯦ ꯍꯥꯏꯗꯨꯅ ꯇꯥꯕꯅꯤꯀꯣ꯫ ꯃꯤ ꯑꯃꯗꯕꯨ ꯍꯦꯛꯇ ꯃꯔꯥꯜ ꯊꯪꯖꯤꯟꯕ ꯍꯥꯏꯕꯁꯦ ꯑꯔꯥꯏꯕ ꯅꯠꯇꯦ꯫ ꯃꯤꯗꯥ ꯃꯤꯗꯥꯗꯨꯒꯤꯁꯨ ꯃꯈꯥ ꯌꯥꯝ ꯄꯣꯜꯂꯤꯀꯣ꯫ ꯀꯩꯗꯧꯕꯗꯒꯦ ꯋꯥ ꯑꯃ ꯌꯥꯝ ꯉꯥꯡꯂꯨꯗꯅ ꯈꯖꯤꯛ ꯍꯥꯏꯕꯗ ꯈꯪꯅꯕ ꯌꯥꯔꯕꯅꯤ꯫ ꯍꯦꯔꯥ ꯏꯟꯗꯣꯟ, ꯏꯟꯗꯣꯟꯒꯤꯁꯦ ꯑꯩꯅꯅꯤ ꯍꯥꯏꯕꯒꯤ ꯃꯑꯣꯡꯅꯤꯅꯦ꯫ ꯐꯔꯦ, ꯐꯔꯦ, ꯅꯈꯣꯏꯅ ꯑꯩꯕꯨ ꯆꯤꯡꯅꯔꯕꯅꯤꯅ ꯑꯩꯅ ꯂꯥꯏ ꯁꯥꯟꯅꯔꯝꯕꯒꯤ ꯈꯨꯗꯝ ꯆꯥꯡꯗꯝ ꯍꯧꯖꯤꯛꯃꯛ ꯄꯨꯊꯣꯛꯄꯤꯔꯛꯎ꯫ ꯀꯔꯤꯒꯨꯝꯕ ꯃꯗꯨ ꯉꯝꯂꯕꯗꯤ ꯑꯩ ꯏꯁꯥꯅ ꯌꯥꯅ ꯃꯌꯥꯝꯒꯤ ꯃꯥꯡꯗ ꯊꯋꯥꯏ ꯑꯁꯤ ꯊꯥꯖꯈꯤꯒꯦ꯫ ꯃꯁꯤ ꯉꯝꯂꯣꯏꯗꯕ ꯊꯦꯝꯕꯤ ꯅꯠꯇꯦ꯫" ꯀꯨꯟꯖꯣꯅ, "ꯉꯥꯏꯈꯣ, ꯉꯥꯏꯈꯣ, ꯑꯃꯨꯛꯇ ꯇꯞꯊꯅꯈꯣ꯫ ꯍꯩ, ꯍꯥꯏꯕꯤ, ꯅꯪꯁꯨ ꯇꯨꯃꯤꯟ ꯂꯩꯌꯨ꯫ ꯅꯈꯣꯏꯅ ꯑꯁꯨꯛ ꯌꯥꯝꯅ ꯃꯈꯥ ꯁꯝꯊꯕ ꯄꯥꯝꯂꯤꯕꯁꯤ ꯀꯔꯤꯒꯤꯅꯣ? ꯑꯩꯈꯣꯏꯅ ꯂꯥꯛꯂꯤꯕꯁꯦ ꯂꯥꯟꯖꯥꯎ ꯊꯣꯛꯅꯕ ꯃꯩ ꯁꯨꯈꯠꯄ ꯂꯥꯛꯄ ꯅꯠꯇꯦ, ꯃꯩ ꯃꯨꯊꯠꯄ ꯂꯥꯛꯄꯅꯤ꯫ ꯑꯩꯅ ꯍꯥꯏꯔꯤꯕꯁꯤꯅꯤ, ꯀꯅꯥꯝꯇ ꯃꯈꯥ ꯇꯥꯅ ꯋꯥ ꯍꯥꯏꯔꯛꯄ ꯌꯥꯔꯣꯏ꯫ ꯕꯦꯝꯃ, ꯁꯥꯎꯕ ꯌꯥꯗꯦꯀꯣ, ꯃꯤ ꯌꯥꯝꯂꯕꯗꯤ ꯆꯤꯟ ꯌꯥꯝꯃꯤ ꯍꯥꯏꯕꯗꯨꯅꯤ꯫ ꯑꯗꯣ ꯂꯩꯀꯥꯏꯁꯤ ꯇꯧꯔꯤ ꯃꯌꯥꯝꯁꯦ ꯑꯃꯥꯏꯕꯤ ꯅꯈꯣꯏꯅꯤ ꯆꯪꯗꯨꯅ ꯑꯃꯨꯛꯇ ꯐꯅꯕ ꯍꯣꯠꯅꯕꯤꯌꯨꯀꯣ꯫ ꯂꯩꯀꯥꯏꯁꯤꯕꯨ ꯀꯟꯕꯤꯌꯨ ꯍꯥꯏꯖꯔꯤ ꯅꯄꯨꯅ꯫ ꯐꯔꯦ ꯐꯔꯦ, ꯑꯗꯨꯗꯤ ꯑꯩꯈꯣꯏꯁꯨ ꯑꯃꯨꯛ ꯍꯟꯈ꯭ꯔꯒꯦ꯫ ꯍꯣꯏ ꯏꯄꯨ, ꯌꯧꯕꯤꯔꯣ꯫ ꯅꯆꯥꯁꯨ ꯂꯩꯀꯥꯏꯁꯤꯒꯤ ꯈꯟꯗꯨꯅ ꯑꯩꯒꯤ ꯑꯉꯝꯕ ꯊꯥꯛꯇ ꯁꯣꯏꯗꯅ ꯍꯣꯠꯅꯖꯒꯦ꯫ ꯈꯪꯅꯤꯗꯅ ꯅꯈꯣꯏꯅꯤ ꯍꯣꯔꯦꯟ꯫ ꯅꯈꯣꯏꯅꯤꯒꯤ ꯉꯁꯤꯅ ꯑꯔꯣꯏꯕꯅꯤ꯫ ꯅꯨꯃꯤꯗꯥꯡꯒꯤ ꯃꯇꯝꯅꯤ꯫ ꯈꯨꯜ ꯂꯩꯀꯥꯏ ꯑꯗꯨ ꯃꯤ ꯀꯞꯄꯒꯤ ꯈꯣꯟꯖꯦꯜ, ꯑꯃꯨꯛꯅ ꯌꯥꯝ ꯍꯧꯅ ꯍꯧꯅ ꯑꯀꯤꯕ ꯈꯣꯟꯖꯦꯜꯗ ꯅꯣꯛꯄꯒꯤ ꯈꯣꯟꯖꯦꯜꯅ ꯄꯨꯝꯅꯤꯟ ꯅꯤꯟꯕ ꯍꯥꯏꯕꯗꯨ ꯑꯣꯏꯔꯦ꯫ ꯂꯩꯀꯥꯏꯒꯤ ꯃꯤꯌꯥꯝ ꯄꯨꯝꯕ ꯀꯤꯈꯤꯕꯅ ꯅꯨꯃꯤꯠꯄꯨ ꯍꯦꯛ ꯇꯥꯈ꯭ꯔꯕꯗꯤ ꯃꯄꯥꯜ ꯊꯣꯛꯄ ꯀꯅꯥꯝꯇ ꯉꯝꯅꯗ꯭ꯔꯦ꯫ ꯁꯣꯝꯗꯅ ꯍꯥꯏꯕꯤ ꯃꯥꯒꯤ ꯐꯃꯨꯡꯗ ꯌꯥꯝ ꯅꯨꯡꯉꯥꯏꯅ ꯇꯨꯝꯂꯤ꯫ ꯑꯃꯥꯏꯕꯤ ꯊꯦꯝꯕꯤꯅ ꯃꯆꯤꯟꯗ ꯑꯀꯟꯕ ꯂꯥꯏꯔꯣꯟ ꯁꯣꯟꯗꯨꯅ ꯍꯥꯏꯕꯤꯒꯤ ꯊꯋꯥꯏ ꯃꯤꯔꯦꯜ ꯑꯗꯨꯕꯨ ꯀꯧꯔꯤ꯫ ꯉꯁꯥꯏ ꯃꯈꯩ ꯏꯁꯤꯁꯤꯅ ꯇꯨꯝꯂꯝꯕ ꯍꯥꯏꯕꯤꯗꯨ ꯃꯁꯥꯗꯨ ꯀꯅꯥꯒꯨꯝꯕ ꯑꯃꯅ ꯃꯥꯒꯤ ꯃꯈꯧꯔꯤꯗꯨꯗ ꯀꯟꯅ ꯃꯦꯠꯁꯤꯜꯂꯛꯂꯤ꯫ ꯃꯍꯥꯛ ꯁꯣꯔ ꯍꯣꯟꯕ ꯉꯝꯗꯕꯅ ꯃꯁꯥꯗꯨ ꯊꯦꯛꯇꯣꯛꯇꯨꯅ ꯃꯤꯠ ꯑꯗꯨ ꯉꯣꯔꯣꯡ ꯉꯣꯔꯣꯡ ꯑꯣꯟꯈꯠꯂꯝꯂꯒ ꯑꯔꯣꯏꯕ ꯁꯣꯔ ꯍꯣꯟꯈ꯭ꯔꯦ꯫ ꯍꯥꯏꯕꯤꯒꯨꯝ ꯑꯃꯨꯕꯁꯨ ꯃꯤꯍꯥꯠ ꯆꯞ ꯃꯥꯟꯅꯅ ꯁꯣꯔ ꯊꯠꯇꯨꯅ ꯍꯥꯠꯈ꯭ꯔꯦ꯫ ꯑꯌꯨꯛꯀꯤ ꯃꯇꯝꯅꯤ, ꯈꯨꯜ ꯂꯩꯀꯥꯏ ꯄꯨꯝꯕ ꯀꯤꯕꯅ ꯂꯣꯏꯔꯦ꯫ ꯊꯦꯝꯕꯤꯅ, "ꯅꯨꯡꯉꯥꯏꯔꯦꯗ, ꯀꯞꯅ ꯂꯥꯎꯅꯕꯒꯤ ꯃꯈꯣꯜ ꯇꯥꯕꯁꯤꯗꯤ꯫ ꯍꯣꯔꯦꯟꯗꯤ ꯃꯥꯏꯕꯤ ꯁꯣꯏꯅꯥꯎꯒꯤ ꯌꯨꯝꯗ ꯑꯃꯨꯛ ꯍꯧꯔꯒꯦ꯫ ꯃꯍꯥꯛꯅ ꯀꯌꯥꯝ ꯍꯩꯕ ꯍꯥꯏꯕꯗꯣ ꯌꯦꯡꯊꯣꯛꯀꯦ꯫ ꯑꯗꯨꯗꯤ ꯀꯅꯥ ꯍꯥꯟꯅ ꯍꯥꯠꯁꯤꯒꯦ? ꯂꯩꯔꯦ, ꯂꯩꯔꯦ꯫ ꯃꯈꯣꯏꯒꯤ ꯃꯕꯨꯡꯗꯣ ꯍꯥꯟꯅ ꯍꯥꯠꯀꯦ꯫ ꯈꯪꯅꯤ ꯃꯍꯥꯛ ꯃꯇꯧ ꯀꯔꯝꯅ ꯀꯟꯕꯒꯦ ꯍꯥꯏꯕꯗꯣ ꯌꯦꯡꯕ ꯇꯥꯔꯦ꯫" ꯊꯝꯕꯥꯜꯅ, "ꯀꯔꯤꯅꯣ ꯑꯩꯒꯤ ꯏꯁꯥꯁꯦ ꯉꯁꯤꯗꯤ ꯀꯔꯤꯒꯨꯝꯕ ꯍꯥꯏꯐꯝ ꯈꯪꯗꯕ ꯑꯃ ꯐꯥꯎꯔꯤꯕꯁꯤꯕꯣ? ꯃꯁꯤ ꯑꯐꯕ ꯈꯨꯗꯝ ꯆꯥꯡꯗꯝ ꯑꯃꯗꯤ ꯅꯠꯇꯦ꯫ ꯁꯣꯏꯗꯅ ꯈꯨꯗꯣꯡꯊꯤꯕ ꯑꯃ ꯇꯥꯔꯦ ꯇꯥꯛꯄꯅꯤ꯫ ꯐꯔꯦ, ꯑꯩ ꯍꯧꯖꯤꯛꯃꯛ ꯊꯕꯛ ꯇꯧꯍꯧꯗꯕ ꯌꯥꯔꯣꯏ꯫ ꯀꯗꯥꯏꯗ ꯂꯩꯈ꯭ꯔꯦ ꯑꯩꯒꯤ ꯏꯁꯤꯡꯗꯣ? ꯑꯣ, ꯁꯤꯗ ꯂꯩꯔꯦ꯫" ꯑꯁꯤ ꯍꯥꯏꯔꯒ ꯊꯝꯕꯥꯜ ꯏꯁꯤꯡꯗꯨ ꯄꯥꯏꯗꯨꯅ ꯌꯨꯝꯒꯤ ꯑꯀꯣꯏꯕꯗꯨꯗ ꯆꯥꯏꯊꯣꯛꯂꯤ꯫ ꯑꯍꯤꯡꯒꯤ ꯃꯇꯝꯅꯤ꯫ ꯆꯥꯎꯔꯦꯜꯅ ꯇꯨꯝꯂꯤꯕ ꯀꯥ ꯑꯗꯨꯒꯤ ꯃꯅꯥꯛ ꯅꯛꯅ ꯃꯅꯤꯡ ꯑꯗꯨꯗ ꯍꯧꯔꯤꯕ ꯁꯝꯕꯜꯂꯩ ꯃꯅꯥꯛ ꯑꯗꯨꯗ ꯊꯝꯕꯥꯜꯒꯤ ꯈꯣꯟꯖꯦꯜꯗ ꯍꯤꯛ ꯍꯤꯛ ꯆꯤꯡꯗꯨꯅ ꯀꯞꯂꯤ꯫ ꯆꯥꯎꯔꯦꯜ ꯃꯪꯑꯣꯏ ꯍꯥꯑꯣꯏ ꯃꯃꯤꯠ ꯑꯗꯨ ꯇꯞꯅ ꯄꯥꯡꯊꯣꯛꯏ꯫ ꯇꯥꯔꯤꯕ ꯈꯣꯟꯖꯦꯜ ꯑꯗꯨ ꯃꯥꯏꯀꯩ ꯀꯗꯣꯝꯗꯅꯣ ꯍꯥꯏꯗꯨꯅ ꯇꯨꯃꯤꯟ ꯇꯥꯔꯤ꯫ ꯍꯩꯁ, ꯃꯅꯤꯡ ꯑꯁꯤꯗ ꯀꯞꯂꯤꯕꯁꯤꯕꯨ ꯏꯕꯦꯝꯃꯅꯤꯅꯦ꯫ ꯀꯔꯤ ꯇꯧꯕ ꯌꯥꯎꯔꯕꯖꯥꯠꯅꯣ ꯑꯩꯒꯤ ꯏꯆꯜꯁꯦ? ꯀꯔꯤꯒꯨꯝꯕ ꯈꯔ ꯁꯣꯏꯗꯅ ꯇꯧꯔꯝꯂꯅꯤ꯫ ꯃꯥꯅ ꯃꯊ꯭ꯋꯥꯏ ꯁꯣꯛꯅ ꯀꯞꯂꯤꯕꯁꯦ ꯑꯣꯟꯊꯣꯛꯄꯅꯤꯗ꯫ ꯑꯩꯈꯣꯏ ꯏꯃꯥꯁꯦ ꯏꯆꯜꯅ ꯀꯞꯂꯤꯕꯁꯤ ꯇꯥꯗ꯭ꯔꯕꯣꯏ꯫ ꯐꯔꯦ, ꯑꯩ ꯑꯃꯨꯛꯇ ꯆꯠꯂꯨꯈꯤꯒꯦ꯫ ꯆꯥꯎꯔꯦꯜ ꯄ꯭ꯔꯞ ꯄ꯭ꯔꯞ ꯀꯨꯝꯊꯔꯛꯇꯨꯅ ꯊꯣꯡ ꯑꯗꯨ ꯁꯠ ꯍꯥꯡꯗꯣꯛꯏ꯫ ꯇꯥꯟꯖꯥꯁꯤꯗ ꯊꯝꯕꯥꯜꯁꯨ ꯃꯤꯀꯞ ꯊꯣꯛꯂꯛꯄ ꯇꯥꯟꯖꯥꯅꯤ꯫ ꯊꯣꯡ ꯍꯥꯡꯗꯣꯛꯄꯒꯤ ꯃꯈꯣꯜ ꯑꯗꯨ ꯃꯍꯥꯛꯁꯨ ꯇꯥꯔꯤ꯫ ꯍꯧꯖꯤꯛꯀꯤ ꯃꯈꯣꯜꯗꯨꯕꯨ ꯑꯩꯈꯣꯏ ꯇꯥꯆꯧꯒꯤ ꯃꯈꯣꯜꯅꯤꯗ꯫ ꯁꯣꯏꯔꯔꯣꯏ꯫ ꯑꯩꯅ ꯆꯤꯡꯅꯔꯤꯕꯁꯦ ꯁꯣꯏꯗꯅ ꯆꯨꯝꯂꯅꯤ꯫ ꯃꯁꯤ ꯑꯩꯈꯣꯏ ꯇꯥꯆꯧꯅ ꯁꯣꯏꯗꯅ ꯑꯣꯏꯔꯝꯂꯅꯤ꯫ ꯑꯁꯤ ꯍꯥꯏꯔꯒ ꯊꯝꯕꯥꯜ ꯃꯥꯁꯨ ꯃꯄꯥꯟ ꯊꯣꯔꯛꯏ꯫ ꯆꯥꯎꯔꯦꯜ ꯃꯅꯤꯡꯂꯣꯝꯗ ꯂꯥꯛꯏ꯫ ꯑꯊꯦꯡꯕ ꯑꯍꯤꯡ ꯑꯣꯏꯕꯅ ꯊꯥꯕꯜ ꯃꯥꯁꯨ ꯃꯌꯦꯛ ꯁꯦꯡꯅ ꯊꯣꯛꯂꯤ꯫ ꯃꯉꯥꯜꯅ ꯐꯤꯉꯧ ꯐꯧꯕꯒꯨꯝ ꯃꯉꯥꯜ ꯅꯥꯏꯔꯤ꯫ ꯆꯥꯎꯔꯦꯜ ꯃꯆꯟꯅ ꯁꯝꯕꯜꯂꯩ ꯃꯈꯣꯡ ꯑꯗꯨꯗ ꯇꯨꯡ ꯑꯣꯟꯗꯨꯅ ꯀꯞꯂꯤꯕꯗꯨ ꯎꯔꯦ꯫ ꯏꯕꯦꯝꯃ, ꯀꯩꯗꯧꯔꯦ? ꯑꯁꯨꯛ ꯊꯦꯡꯂꯕ ꯑꯍꯤꯡ ꯑꯁꯤꯗ ꯅꯪꯅ ꯃꯅꯤꯡ ꯑꯁꯤꯗ ꯀꯞꯂꯤꯕꯁꯤꯕꯣ? ꯏꯆꯜꯕꯨ ꯀꯔꯤ ꯇꯧꯕ ꯌꯥꯎꯔꯕꯒꯦ? ꯍꯥꯏꯌꯨꯁꯦ꯫ ꯏꯆꯜꯒꯤꯗꯃꯛ ꯇꯥꯆꯧ ꯂꯩꯔꯤꯕꯁꯤꯗꯤ꯫ ꯁꯦ, ꯁꯦ, ꯍꯥꯏꯌꯨ, ꯀꯩꯗꯧꯔꯕꯒꯦ ꯍꯥꯏꯕ? ꯊꯝꯕꯥꯜꯅ ꯃꯅꯤꯡ ꯍꯦꯛ ꯌꯧꯔꯛꯄꯒ ꯃꯍꯥꯛꯁꯨ ꯎꯔꯦ, ꯐꯠꯇ꯭ꯔꯕ ꯊꯋꯥꯏ ꯃꯤꯔꯦꯜ ꯑꯗꯨꯅ ꯂꯦꯞꯂꯤꯕꯗꯣ꯫ ꯃꯕꯨꯡ ꯆꯥꯎꯔꯦꯜꯒꯤ ꯃꯤꯠꯇ ꯃꯆꯜ ꯑꯣꯏꯅ ꯎꯔꯕꯁꯨ ꯑꯃꯥꯏꯕꯤ ꯊꯝꯕꯥꯜꯒꯤ ꯃꯤꯠꯇꯗꯤ ꯑꯁꯦꯡꯕ ꯁꯛꯇꯝ ꯑꯣꯏꯅ ꯎꯔꯦ꯫ ꯇꯥꯆꯧ, ꯉꯥꯏꯈꯣ, ꯑꯃꯨꯛꯇ ꯂꯦꯞꯈꯣ꯫ ꯅꯆꯜ ꯑꯩ ꯁꯤꯗ ꯂꯩꯔꯦ꯫ ꯀꯅꯥꯗꯅꯣ ꯇꯥꯆꯧꯅ ꯀꯧꯔꯤꯕꯗꯨꯕꯣ? ꯇꯥꯆꯧ, ꯉꯥꯏꯈꯨꯋꯣ꯫ ꯆꯥꯎꯔꯦꯜ ꯈꯪꯄ꯭ꯔꯦꯛ ꯍꯦꯛ ꯈꯪꯅ ꯃꯥꯁꯨ ꯈꯪꯌꯦꯡ ꯌꯦꯡꯊꯣꯔꯛꯏ꯫ ꯃꯆꯜꯅ ꯀꯧꯔꯛꯂꯤꯕ ꯃꯥꯏꯀꯩ ꯑꯗꯨꯗ ꯆꯥꯎꯔꯦꯜ ꯌꯥꯝ ꯉꯛꯅ ꯃꯥꯡ ꯑꯣꯟꯁꯤꯜꯂꯨꯕꯗꯗꯤ ꯍꯧꯖꯤꯛꯇ ꯃꯥꯒꯤ ꯃꯤꯠꯃꯥꯡꯗ ꯀꯞꯂꯝꯕ ꯃꯆꯜ ꯊꯝꯕꯥꯜꯗꯨꯗꯤ ꯂꯩꯔꯝꯗ꯭ꯔꯦ꯫ ꯏꯕꯦꯝꯃ, ꯀꯩꯅꯣ ꯇꯧꯔꯤꯕꯁꯤꯕꯣ? ꯅꯪꯅ ꯀꯗꯣꯝꯗꯒꯤꯅꯣ ꯂꯥꯛꯂꯤꯕꯁꯤꯕꯣ? ꯑꯩꯕꯨ ꯃꯪꯂ ꯇꯥꯏꯕꯪꯂ? ꯍꯧꯖꯤꯛꯀꯤꯗꯨꯕꯨ, ꯍꯧꯖꯤꯛꯇ ꯏꯃꯥꯡꯗ ꯀꯞꯈꯤꯕꯗꯨꯕꯨ? ꯇꯥꯆꯧ, ꯌꯥꯝ ꯊꯨꯅ ꯏꯃꯨꯡꯗ ꯆꯪꯁꯤꯜꯂꯛꯑꯣ꯫ ꯋꯥꯔꯝ ꯄꯨꯝꯕ ꯑꯩꯅ ꯐꯖꯅ ꯍꯥꯏꯔꯒꯦ꯫ ꯑꯩ ꯂꯥꯛꯂꯝꯗ꯭ꯔꯕꯗꯤ ꯇꯥꯆꯧꯒꯤ ꯄꯨꯟꯁꯤ ꯀꯔꯤ ꯑꯣꯏꯔꯝꯒꯅꯤ ꯍꯥꯏꯕ ꯇꯝꯕ ꯉꯝꯕ ꯅꯠꯇꯦ꯫ ꯑꯗꯨꯕꯨ ꯑꯩꯈꯣꯏꯅ ꯂꯥꯟꯖꯗꯕꯁꯤꯗ ꯏꯕꯨꯙꯧ ꯃꯥꯅ ꯀꯟꯕꯤꯔꯦ꯫ ꯀꯩꯗꯧꯔꯦ ꯅꯈꯣꯏꯅꯤꯅ ꯃꯄꯥꯜ ꯑꯁꯤꯗꯒꯤ ꯆꯪꯂꯛꯂꯤꯕꯁꯤꯕꯣ? ꯏꯃꯥ, ꯅꯆꯥ ꯍꯧꯖꯤꯛ ꯁꯤꯔꯝꯗꯧꯔꯦ꯫ ꯀꯔꯤꯒꯨꯝꯕ ꯏꯆꯜ ꯂꯥꯛꯂꯝꯗ꯭ꯔꯕꯗꯤ ꯅꯆꯥꯒ ꯎꯅꯔꯤꯕꯁꯦ ꯈꯛ ꯎꯅꯔꯝꯂꯔꯣꯏ꯫ ꯉꯁꯤꯒꯤ ꯊꯧꯗꯣꯛꯁꯤ ꯈꯜꯂꯨꯕꯗ ꯌꯥꯝ ꯀꯤꯔꯦ, ꯏꯃꯥ꯫" "ꯀꯔꯤꯅꯣꯅꯦ ꯍꯥꯏꯔꯤꯕꯁꯤꯕꯣ? ꯑꯩꯈꯣꯏꯒꯤ ꯌꯨꯝꯗ ꯐꯥꯎꯕ ꯇꯧꯔꯛꯂꯕ? ꯀꯝꯗꯧꯅꯤ ꯁꯤꯗꯤ?" "ꯀꯔꯤꯁꯨ ꯍꯦꯟꯅ ꯈꯟꯖꯤꯟꯕꯤꯒꯅꯨ, ꯏꯃꯥ꯫ ꯑꯩꯅ ꯃꯇꯝ ꯈꯔ ꯁꯨꯝ ꯌꯦꯡꯕꯅꯤ, ꯑꯗꯨꯕꯨ ꯃꯍꯥꯛ ꯍꯟꯕ ꯃꯔꯩꯇ꯭ꯔꯦ꯫ ꯑꯗꯨꯅ ꯍꯧꯖꯤꯛꯇꯤ ꯃꯍꯥꯛꯀꯤ ꯑꯔꯣꯏꯕ ꯍꯥꯏꯕꯗꯣ ꯑꯣꯏꯍꯜꯂꯒꯅꯤ꯫ ꯑꯩ ꯍꯌꯦꯡꯃꯛ ꯑꯩꯒꯤ ꯑꯣꯖꯥ ꯑꯣꯏꯔꯤꯕ ꯏꯃꯥ ꯊꯔꯣꯒꯤ ꯅꯥꯛꯇ ꯆꯠꯂꯒꯅꯤ꯫ ꯑꯗꯨꯒ ꯊꯥ ꯑꯁꯤꯒꯤ ꯃꯅꯨꯡꯗ ꯃꯍꯥꯛꯄꯨ ꯃꯥꯏꯊꯤꯕ ꯄꯤꯔꯒꯦ꯫ ꯑꯗꯨ ꯅꯠꯇ꯭ꯔꯕꯗꯤ ꯈꯨꯜ ꯂꯩꯀꯥꯏꯁꯤꯒꯤ ꯃꯤꯁꯤꯡꯁꯦ ꯇꯨꯝꯅ ꯁꯤꯕꯅ ꯁꯣꯏꯗꯅ ꯍꯥꯟꯈꯤꯕ ꯇꯥꯔꯦ꯫" "ꯑꯗꯨꯃꯛ ꯇꯧꯔꯣ, ꯏꯃꯥꯒꯤ ꯊꯣꯏꯕꯤ꯫" ꯑꯌꯨꯛꯀꯤ ꯃꯇꯝꯅꯤ꯫ ꯊꯝꯕꯥꯜ ꯑꯃꯥꯏꯕꯤ ꯊꯔꯣꯕꯨ ꯎꯅꯕ ꯉꯟꯇꯥꯅ ꯂꯥꯛꯂꯤ꯫ ꯀꯅꯥꯁꯨ ꯂꯣꯏꯅꯔꯛꯇꯦ, ꯃꯇꯣꯝꯇ ꯂꯥꯛꯂꯤ꯫ "ꯏꯃꯥ, ꯅꯆꯥ ꯂꯥꯛꯆꯔꯤꯌꯦ꯫ ꯃꯄꯥꯟ ꯂꯥꯡꯗ ꯑꯃꯨꯛꯇ ꯊꯣꯛꯄꯤꯔꯛꯎꯕ, ꯏꯃꯥ꯫" "ꯑꯦ, ꯏꯆꯥ ꯊꯝꯕꯥꯜꯅꯤꯗꯅ, ꯀꯗꯣꯝꯗꯒꯤꯅꯣ ꯑꯁꯨꯛ ꯉꯟꯅ ꯂꯥꯛꯂꯤꯕꯁꯤꯕꯣ? ꯂꯥꯎ, ꯂꯥꯎ, ꯀꯔꯤ ꯂꯩꯔꯒꯦ ꯏꯆꯥꯕꯣ? ꯍꯦꯛꯇ ꯍꯥꯏꯌꯨ ꯏꯃꯥꯗ꯫" "ꯏꯃꯥ, ꯋꯥꯔꯤꯁꯤ ꯀꯣꯏꯗꯅ ꯍꯥꯏꯖꯔꯔꯣꯏ꯫ ꯍꯧꯖꯤꯛ ꯍꯧꯖꯤꯛ ꯑꯩꯒꯤ ꯈꯨꯜ ꯂꯩꯀꯥꯏꯁꯦ ꯑꯋꯥꯕꯗ ꯇꯥꯔꯦ꯫ ꯀꯔꯤꯒꯨꯝꯕ ꯃꯁꯤ ꯂꯣꯏꯁꯤꯜꯍꯧꯗ꯭ꯔꯕꯗꯤ ꯑꯩꯒꯤ ꯂꯩꯀꯥꯏ ꯈꯨꯜ ꯑꯗꯣ ꯃꯃꯤꯡ ꯃꯨꯠꯈ꯭ꯔꯒꯅꯤ꯫ ꯑꯗꯨꯅ ꯏꯃꯥꯅ ꯅꯆꯥ ꯑꯩꯕꯨ ꯅꯨꯡꯁꯤꯕꯤꯗꯨꯅ ꯏꯇꯦꯡ ꯑꯃꯨꯛꯇ ꯄꯥꯡꯕꯤꯌꯨ ꯍꯥꯏꯖꯔꯤ, ꯏꯃꯥ꯫" "ꯃꯤꯁꯛ ꯑꯗꯨ ꯀꯅꯥꯅꯣ ꯅꯍꯥꯛ ꯈꯪꯕ꯭ꯔꯥ? ꯑꯗꯨꯛ ꯍꯥꯏꯔꯛꯎꯗꯅ꯫" "ꯑꯃꯥꯏꯕꯤ ꯊꯦꯝꯕꯤꯅꯤ, ꯏꯃꯥ꯫ ꯃꯍꯥꯛꯅ ꯈꯨꯜ ꯂꯩꯀꯥꯏꯁꯦ ꯃꯊꯛ ꯃꯈꯥ ꯑꯣꯟꯗꯨꯅ ꯂꯩꯔꯦ꯫ ꯃꯍꯥꯛꯄꯨ ꯂꯣꯏꯁꯤꯜꯍꯧꯗ꯭ꯔꯕꯗꯤ ꯑꯔꯨꯕ ꯐꯤꯕꯝ ꯁꯣꯏꯗꯅ ꯑꯣꯏꯔꯒꯅꯤ꯫ ꯃꯍꯥꯛ ꯃꯔꯨ ꯐꯪꯅ ꯃꯨꯊꯠꯄꯗ ꯏꯃꯥꯅꯁꯨ ꯅꯆꯥꯒꯤ ꯃꯇꯦꯡ ꯄꯥꯡꯕꯤꯌꯨ, ꯏꯃꯥ꯫" "ꯏꯁ, ꯑꯣꯟꯊꯣꯛꯅ ꯂꯨꯗꯧꯔꯤꯗ꯫ ꯃꯍꯥꯛ ꯑꯗꯣ ꯑꯔꯥꯏꯕ ꯑꯃꯗꯤ ꯅꯠꯇꯦ꯫ ꯐꯠꯇꯕꯗ ꯂꯝꯕꯥ ꯂꯩꯈꯤꯗ꯭ꯔꯕ ꯑꯃꯥꯏꯕꯤꯅꯤ꯫ ꯑꯗꯨꯅ ꯃꯥꯕꯨ ꯏꯔꯥꯏ ꯍꯦꯛ ꯂꯥꯏꯅ ꯃꯥꯏꯊꯤꯕ ꯄꯤꯕꯗꯤ ꯑꯣꯏꯊꯣꯛꯂꯣꯏ꯫ ꯑꯗꯨꯅ ꯀꯝꯗꯧꯁꯤꯒꯦ? ꯎꯄꯥꯏ ꯑꯃꯗꯤ ꯂꯩꯔꯦ꯫ ꯍꯟꯗꯛꯀꯤ ꯊꯥ ꯑꯁꯤꯅ ꯂꯣꯏꯗ꯭ꯔꯤꯉꯩ, ꯊꯥ ꯁꯤꯗ꯭ꯔꯤꯉꯩꯗ ꯊꯕꯛ ꯑꯁꯤ ꯑꯊꯨꯕ ꯃꯇꯝꯗ ꯄꯥꯡꯊꯣꯛꯂꯁꯤ꯫ ꯀꯔꯤꯒꯨꯝꯕ ꯊꯥ ꯑꯁꯤ ꯂꯣꯏꯈ꯭ꯔꯕꯗꯤ ꯃꯍꯥꯛꯅ ꯁꯥꯟꯅꯔꯤꯕ ꯂꯥꯏ ꯑꯗꯣ ꯃꯄꯥꯡꯒꯜ ꯑꯁꯨꯛꯀꯤ ꯃꯇꯤꯛ ꯀꯟꯈ꯭ꯔꯅꯤ꯫ ꯑꯗꯨꯅ ꯑꯩꯈꯣꯏꯅ ꯃꯈꯣꯏꯒ ꯃꯥꯌꯣꯛꯅꯕꯗ ꯋꯥꯅ ꯊꯣꯛꯂꯒꯅꯤ꯫ ꯑꯗꯨꯅ ꯊꯝꯕꯥꯜ, ꯊꯕꯛ ꯑꯁꯤ ꯑꯊꯨꯕꯗ ꯄꯥꯡꯊꯣꯛꯂꯁꯤ꯫ ꯃꯁꯤꯗꯒꯤ ꯀꯨꯏꯊꯈ꯭ꯔꯕꯗꯤ ꯋꯥꯅ ꯊꯣꯛꯂꯅꯤ꯫ ꯀꯔꯤꯒꯨꯝꯕ ꯑꯁꯣꯏꯕ ꯈꯖꯤꯛ ꯂꯩꯕꯗ ꯊꯋꯥꯏ ꯃꯥꯡꯒꯗꯧꯔꯤꯕꯅꯤ꯫ ꯑꯔꯥꯏꯕ ꯑꯃ ꯑꯣꯏꯔꯣꯏꯀꯣ꯫ ꯏꯃꯥ, ꯀꯔꯤ ꯅꯨꯃꯤꯠꯇ ꯇꯧꯕꯅ ꯐꯒꯅꯤ? ꯏꯃꯥꯅ ꯑꯝꯇ ꯍꯥꯏꯕꯤꯌꯨ꯫ ꯑꯗꯨꯗꯤ ꯉꯁꯤ ꯅꯤꯡꯊꯧꯀꯥꯕ, ꯑꯗꯨ ꯑꯣꯏꯔꯕꯗꯤ ꯊꯥꯡꯖ ꯇꯠꯅꯔꯦ꯫ ꯍꯥꯏꯔꯤꯕ ꯅꯨꯃꯤꯠ ꯑꯁꯤꯗ ꯑꯣꯏꯅ ꯍꯦꯛꯇ ꯊꯕꯛ ꯑꯁꯤ ꯄꯥꯡꯊꯣꯛꯂꯁꯤ꯫ ꯅꯍꯥꯛꯅ ꯆꯪꯒꯗꯧꯕ ꯄꯣꯠꯂꯝꯁꯤꯡꯗꯣ ꯂꯥꯡꯁꯤꯜꯂꯝꯂꯣꯀꯣ꯫ ꯑꯗꯣ ꯌꯥꯝꯅ ꯂꯨꯕ ꯑꯃꯗꯤ ꯂꯩ꯫ ꯃꯁꯤ ꯌꯥꯎꯗ꯭ꯔꯕꯗꯤ ꯃꯍꯥꯛꯄꯨ ꯑꯩꯈꯣꯏꯅ ꯍꯥꯠꯄ ꯉꯝꯂꯣꯏꯗꯧꯔꯤꯅꯦ꯫ ꯀꯔꯤ ꯀꯔꯝꯕ ꯄꯣꯠꯁꯛ ꯑꯣꯏꯔꯕꯅꯣ, ꯏꯃꯥ? ꯑꯇꯩ ꯑꯃ ꯅꯠꯇꯦ, ꯑꯃꯥꯏꯕꯤ ꯊꯦꯝꯕꯤꯒꯤ ꯃꯁꯝ ꯈꯔ, ꯑꯗꯨꯒ ꯃꯁꯥꯅ ꯁꯦꯠ ꯆꯥꯔꯤꯕ ꯃꯍꯥꯛꯀꯤ ꯐꯤ ꯃꯆꯦꯠ ꯑꯃꯒ ꯆꯪꯏ꯫ ꯃꯁꯤꯅ ꯃꯔꯨꯅꯤ꯫ ꯃꯁꯤ ꯌꯥꯎꯗ꯭ꯔꯕꯗꯤ ꯃꯍꯥꯛꯄꯨ ꯃꯥꯏꯊꯤꯕ ꯄꯤꯕ ꯉꯝꯂꯣꯏ꯫ ꯃꯁꯤ ꯅꯍꯥꯛꯅ ꯎꯄꯥꯏ ꯑꯃ ꯇꯧꯔꯒ ꯂꯧꯍꯟꯒꯗꯕꯅꯤ꯫ ꯃꯁꯤ ꯅꯍꯥꯛ ꯉꯝꯒꯗꯧꯔꯤꯕ꯭ꯔꯅꯦ? ꯍꯥꯏꯔꯤꯕ ꯄꯣꯠꯂꯝ ꯑꯁꯤ ꯌꯥꯎꯗ꯭ꯔꯕꯗꯤ ꯑꯩꯈꯣꯏꯅ ꯊꯧ ꯇꯧꯔꯨꯕꯒꯤ ꯀꯥꯟꯅꯕ ꯂꯩꯔꯣꯏ꯫ ꯈꯖꯤꯛ ꯍꯦꯛ ꯁꯣꯏꯕꯗ ꯑꯩꯈꯣꯏ ꯑꯅꯤꯒꯤ ꯊꯋꯥꯏꯁꯨ ꯃꯥꯡꯒꯗꯧꯔꯤꯕꯅꯤ꯫ ꯇꯔꯥꯏꯕ ꯊꯕꯛ ꯑꯃ ꯅꯠꯇꯦ, ꯏꯕꯦꯝꯃ꯫ ꯏꯃꯥ, ꯄꯣꯠꯂꯝꯁꯤꯡ ꯑꯗꯨ ꯂꯧꯕ ꯍꯥꯏꯕꯁꯦ ꯑꯔꯥꯏꯕ ꯑꯃꯗꯤ ꯑꯣꯏꯔꯣꯏ꯫ ꯃꯁꯤ ꯅꯠꯇꯕ ꯂꯝꯕꯤ ꯑꯃꯠꯇ ꯂꯩꯇ꯭ꯔꯕ꯭ꯔꯥ, ꯏꯃꯥ? ꯑꯇꯣꯞꯄ ꯎꯄꯥꯏ ꯑꯃꯠꯇ ꯂꯩꯇꯦ꯫ ꯍꯥꯏꯔꯤꯕ ꯄꯣꯠꯂꯝ ꯑꯗꯨꯅ ꯃꯍꯥꯛꯀꯤ ꯊꯋꯥꯏ ꯃꯤꯔꯦꯜ ꯑꯗꯨꯕꯨ ꯑꯩꯈꯣꯏꯅ ꯍꯥꯟꯅ ꯀꯧꯗꯨꯅ ꯐꯥꯖꯤꯜꯂꯕ ꯃꯇꯨꯡ, ꯃꯍꯥꯛꯅ ꯁꯥꯟꯅꯔꯤꯕ ꯂꯩꯌꯥꯝ ꯑꯗꯨ ꯑꯃꯨꯛ ꯃꯍꯟꯐꯝꯗ ꯍꯜꯍꯟꯈꯤꯒꯗꯕꯅꯤ꯫ ꯐꯔꯦ, ꯏꯃꯥ, ꯑꯩꯅ ꯉꯝꯅꯕ ꯍꯣꯠꯅꯔꯒꯦ꯫ ꯑꯗꯨꯗꯤ ꯅꯆꯥ ꯑꯃꯨꯛ ꯌꯧꯖꯔꯒꯦ, ꯏꯃꯥ꯫ ꯍꯣꯏ, ꯍꯣꯏ, ꯏꯃꯥ ꯁꯣꯏꯗꯅ ꯂꯥꯛꯀꯅꯤꯀꯣ꯫ ꯑꯗꯨꯗꯤ ꯅꯍꯥꯛ ꯆꯠꯂꯣꯀꯣ꯫ ꯅꯨꯡꯊꯤꯜꯒꯤ ꯃꯇꯝꯅꯤ꯫ ꯊꯝꯕꯥꯜꯅ ꯆꯥꯎꯔꯦꯜꯗ ꯋꯥꯔꯝ ꯄꯨꯝꯕ ꯇꯝꯂꯤ꯫ ꯆꯥꯎꯔꯦꯜꯅ ꯊꯕꯛ ꯑꯗꯨ ꯃꯍꯥꯛꯅ ꯄꯥꯡꯊꯣꯛꯂꯒꯦ ꯍꯥꯏꯔꯤ꯫ ꯇꯥꯆꯧ, ꯊꯕꯛꯁꯦ ꯑꯔꯥꯏꯕ ꯑꯃꯗꯤ ꯑꯣꯏꯔꯣꯏꯌꯦ, ꯁꯣꯏꯕ ꯌꯥꯕ ꯅꯠꯇꯦꯀꯣ꯫ ꯏꯆꯜꯅ ꯀꯔꯤꯁꯨ ꯈꯜꯂꯨꯅꯨ, ꯅꯪ ꯇꯥꯆꯧꯅ ꯐꯅꯕ ꯁꯤꯜꯂꯒꯦ꯫ ꯃꯣꯏꯒꯤ ꯑꯃꯨꯕꯗꯣ ꯌꯨ ꯌꯥꯝꯅ ꯄꯥꯝꯕꯅꯤ꯫ ꯁꯦꯜ ꯈꯔ ꯄꯤꯔꯒ ꯂꯣꯏꯔꯦꯗ꯫ ꯃꯍꯥꯛꯁꯨ ꯃꯈꯣꯏꯒꯤ ꯃꯆꯦ ꯑꯗꯨꯒ ꯌꯥꯅꯗꯕꯅꯤ꯫ ꯐꯔꯦ, ꯑꯩ ꯑꯃꯨꯕꯗꯣ ꯑꯃꯨꯛꯇ ꯎꯅꯔꯨꯈꯤꯒꯦ꯫ ꯆꯥꯎꯔꯦꯜꯅ ꯑꯁꯨꯝ ꯂꯥꯛꯄꯗ ꯑꯃꯨꯕꯗꯨ ꯋꯥꯈꯜ ꯌꯥꯝ ꯅꯨꯡꯉꯥꯏꯇ ꯇꯨꯃꯤꯟ ꯃꯇꯣꯝꯇ ꯐꯝꯗꯨꯅ ꯂꯩꯔꯤ ꯂꯝꯄꯥꯛ ꯃꯆꯤꯁꯤꯗ꯫ ꯑꯩꯒꯤ ꯏꯆꯦꯁꯦ ꯃꯍꯥ ꯍꯤꯡꯆꯥꯕꯤꯅꯤ, ꯍꯤꯡꯆꯥꯕꯤ꯫ ꯃꯥꯒꯤ ꯃꯔꯤꯝꯈꯥꯛ ꯍꯦꯛ ꯃꯧꯄ꯭ꯋꯥ ꯑꯩꯉꯣꯟꯗ ꯐꯥꯎ ꯃꯌꯥ ꯈ꯭ꯔꯛ ꯈ꯭ꯔꯛ ꯆꯤꯛꯂꯒ ꯈꯥꯅ ꯃꯃꯤꯠ ꯑꯗꯨꯅ ꯌꯦꯡꯂꯒ ꯊꯥꯡꯅ ꯌꯥꯟꯒꯦ ꯇꯧꯏꯅꯦ꯫ ꯌꯥꯝ ꯐꯔꯣꯏꯗꯧ ꯃꯤꯅꯤ꯫ ꯈꯨꯜ ꯑꯁꯤꯁꯨ ꯃꯍꯥꯛ ꯊꯛ ꯑꯁꯤꯗ ꯇꯨꯝꯕ ꯁꯣꯏꯔꯣꯏ꯫ ꯃꯁꯤꯗ ꯃꯥꯅ ꯁꯥꯟꯅꯔꯤꯕ ꯂꯥꯏ ꯐꯠꯇ ꯃꯌꯥꯝꯗꯨꯅ ꯅꯝꯗꯨꯅ ꯍꯥꯠꯈ꯭ꯔꯕꯗꯤ ꯑꯣꯟꯊꯣꯛꯅ ꯅꯨꯡꯉꯥꯏꯅꯤꯗ ꯑꯩꯗꯤ꯫ ꯃꯁꯤꯒꯤ ꯅꯨꯄꯤꯁꯦ ꯍꯦꯛ ꯁꯤꯕ ꯅꯨꯃꯤꯠꯇ ꯑꯩ ꯉꯥ ꯊꯣꯡꯕ ꯆꯥꯅꯤ ꯍꯥꯏꯔꯤꯁꯤꯅꯤ, ꯆꯥꯅꯤ ꯑꯩ꯫ ꯑꯁꯨꯛ ꯐꯠꯇꯕ ꯃꯤ, ꯀꯔꯝꯕ ꯃꯤ ꯃꯈꯜꯅꯣ ꯈꯪꯗ꯭ꯔꯦꯃꯤ꯫ ꯑꯩꯁꯦ ꯃꯥꯒꯤ ꯃꯧꯄ꯭ꯋꯥ ꯑꯣꯏꯅ ꯄꯣꯛꯂꯝꯕꯁꯦ ꯑꯩꯒꯤ ꯂꯥꯏꯕꯛ ꯊꯤꯕꯅꯤ꯫ ꯑꯩꯕꯨꯁꯨ ꯀꯅꯥꯝꯇ ꯂꯣꯏꯅꯅꯤꯡꯗ꯭ꯔꯤ ꯑꯩꯒꯤ ꯏꯆꯦꯒꯤ ꯃꯑꯣꯡ ꯃꯇꯧꯁꯤꯅ꯫ ꯑꯁꯤꯗ ꯂꯩꯔꯤꯁꯦ ꯑꯃꯨꯕꯅꯤ꯫ ꯐꯔꯦꯗ, ꯇꯥꯟꯗꯨꯝ ꯐꯅ ꯆꯥꯏꯗ꯫ ꯀꯥꯟꯅꯗꯦ, ꯍꯦꯛꯇ ꯆꯪꯁꯤꯜꯂꯒꯦ꯫ ꯑꯃꯨꯕ, ꯏꯅꯥꯎꯕꯨ ꯀꯔꯤ ꯈꯜꯂꯝꯂꯤꯕꯅꯣ ꯍꯥ? ꯏꯅꯥꯎꯁꯦ ꯋꯥꯈꯜ ꯌꯥꯝ ꯅꯨꯡꯉꯥꯏꯇꯅ ꯎꯏꯗ, ꯀꯔꯤ ꯇꯧꯕ ꯌꯥꯎꯔꯒꯦ? ꯇꯥꯆꯧ, ꯑꯩ ꯋꯥꯈꯜ ꯌꯥꯝ ꯅꯨꯡꯉꯥꯏꯃꯟꯗꯗꯅ ꯁꯤꯗ ꯁꯨꯝ ꯐꯝꯂꯝꯂꯤꯕꯅꯤ꯫ ꯑꯩꯁꯦ ꯄꯣꯛꯂꯝꯗꯕꯅ ꯍꯦꯟꯅ ꯐꯔꯝꯒꯗꯕꯅꯤ꯫ ꯑꯁꯨꯛ ꯇꯝꯊꯤꯕ ꯃꯄꯣꯛ ꯑꯁꯤꯗ ꯄꯣꯛꯂꯝꯗꯣꯏ ꯁꯔꯨꯛꯄꯨꯗꯤ ꯇꯤꯟ ꯀꯥꯡ ꯑꯣꯏꯅ ꯄꯣꯛꯂꯝꯕꯅ ꯌꯥꯝ ꯐꯔꯝꯒꯗꯕꯅꯤ꯫ ꯑꯩꯒꯤ ꯑꯣꯏꯅꯗꯤ ꯑꯩꯒꯤ ꯏꯆꯦꯁꯤꯒ ꯂꯩꯒꯗꯕꯤ ꯁꯔꯨꯛ ꯑꯩꯁꯦ ꯍꯨ ꯊꯛꯂꯒ ꯁꯤꯈꯤꯕꯅ ꯍꯦꯟꯅ ꯐꯒꯗꯧ ꯃꯥꯜꯂꯦ꯫ ꯑꯩ ꯁꯤꯅꯤꯡꯉꯤ, ꯍꯤꯡꯅꯤꯡꯕ ꯄꯣꯛꯇ꯭ꯔꯦ꯫ ꯑꯗꯣ ꯑꯩ ꯅꯉꯣꯟꯗ ꯋꯥ ꯑꯃ ꯍꯥꯏꯒꯦ꯫ ꯅꯍꯥꯛ ꯃꯁꯤ ꯍꯦꯛ ꯌꯥꯕꯗ ꯅꯪꯒꯤ ꯑꯋꯥꯕꯁꯨ ꯀꯣꯛꯂꯅꯤ, ꯑꯗꯨꯒ ꯈꯨꯜ ꯂꯩꯀꯥꯏ ꯑꯁꯤꯒꯤꯁꯨ ꯌꯥꯏꯐꯕ ꯑꯣꯏꯒꯗꯧꯔꯤꯕꯅꯤ꯫ ꯅꯪꯅꯁꯨ ꯍꯦꯟꯅ ꯈꯪꯂꯤꯕꯗꯨꯅꯤ ꯅꯈꯣꯏ ꯅꯆꯦꯅ ꯇꯧꯔꯤ ꯃꯌꯥꯝꯁꯦ ꯐꯠꯇꯦ ꯍꯥꯏꯕ꯫ ꯃꯁꯤꯅ ꯁꯨꯝ ꯂꯤꯁꯥꯡꯁꯤꯠꯅ ꯇꯧꯔꯛꯂꯕꯗꯤ ꯂꯩꯀꯥꯏꯁꯦ ꯁꯣꯏꯗꯅ ꯎꯠ ꯑꯣꯏꯅ ꯇꯨꯝꯈꯤꯕ ꯇꯥꯕꯅꯤ꯫ ꯃꯐꯝ ꯑꯁꯦ ꯁꯥ ꯉꯥꯒꯤ ꯂꯩꯐꯝ ꯑꯗꯨꯝ ꯑꯣꯏꯍꯧꯕ ꯇꯥꯕꯅꯤ꯫ ꯇꯥꯆꯧ, ꯀꯣꯏꯗꯅ ꯂꯩꯕꯤꯔꯅꯨ, ꯍꯥꯏꯅꯤꯡꯂꯤꯕꯗꯣ ꯍꯦꯛꯇ ꯍꯥꯏꯕꯤꯌꯨ꯫ ꯑꯩꯅ ꯄꯤꯕ ꯉꯝꯕ ꯑꯣꯏꯔꯕꯗꯤ ꯑꯩ ꯁꯣꯏꯗꯅ ꯇꯥꯆꯧꯒꯤ ꯏꯇꯦꯡ ꯄꯥꯡꯖꯒꯦ꯫ ꯐꯔꯦ, ꯑꯩ ꯍꯥꯏꯔꯒꯦ꯫ ꯅꯍꯥꯛ ꯂꯥꯟꯅ ꯈꯟꯕꯗꯤ ꯌꯥꯔꯣꯏꯀꯣ꯫ ꯑꯁꯤꯅꯤ, ꯈꯨꯜ ꯂꯩꯀꯥꯏꯁꯤꯒꯤ ꯌꯥꯏꯐꯅꯕ ꯂꯥꯏ ꯑꯃ ꯈꯨꯔꯨꯝꯒꯗꯧꯔꯤ꯫ ꯃꯁꯤꯗ ꯅꯈꯣꯏ ꯅꯆꯦꯒꯤ ꯁꯝ ꯈꯔ, ꯃꯁꯥꯗ ꯊꯣꯡꯕ ꯐꯤꯖꯦꯠ ꯈꯔ ꯆꯪꯒꯅꯤ ꯍꯥꯏꯅ ꯇꯥꯛꯄꯤꯔꯛꯏ ꯏꯃꯥ ꯃꯥꯏꯕꯤ ꯊꯔꯣꯅ꯫ ꯃꯔꯝ ꯑꯁꯤ ꯂꯩꯕꯅ ꯇꯥꯆꯧꯁꯦ ꯅꯪꯒ ꯇꯥꯟꯅꯔꯨꯒꯦ ꯈꯟꯗꯨꯅ ꯂꯥꯛꯂꯤꯕꯅꯤ꯫ ꯅꯍꯥꯛꯅ ꯈꯨꯜ ꯑꯁꯤꯒꯤ ꯌꯥꯏꯐꯅꯕ ꯃꯇꯦꯡ ꯑꯁꯤꯝꯇꯪ ꯄꯥꯡꯕꯤꯌꯨ ꯍꯥꯏꯕꯕꯨ ꯀꯔꯤ ꯈꯟꯕꯒꯦ? ꯐꯔꯦ ꯇꯥꯆꯧ, ꯑꯩ ꯇꯥꯆꯧꯅ ꯍꯥꯏꯔꯤꯕꯗꯣ ꯌꯥꯔꯦ꯫ ꯈꯨꯜ ꯑꯁꯤꯒꯤ ꯌꯥꯏꯐꯅꯕꯒꯤꯗꯃꯛ ꯑꯩꯒꯤ ꯍꯦꯛ ꯄꯣꯛꯃꯤꯟꯅꯔꯕ ꯏꯆꯦ ꯃꯍꯥꯛꯀꯤ ꯃꯥꯌꯣꯛꯇ ꯑꯩ ꯂꯦꯞꯀꯅꯤ꯫ ꯃꯍꯥꯛꯅ ꯇꯧꯖꯕ ꯃꯍꯩꯒꯤ ꯐꯣꯜ ꯃꯁꯥꯅ ꯆꯥꯖꯒꯗꯕꯅꯤ꯫ ꯃꯁꯥꯅ ꯆꯥꯖꯕ ꯅꯠꯇꯅ, ꯇꯥꯆꯧ, ꯃꯐꯝꯁꯤꯗ ꯉꯥꯏꯍꯥꯛꯇꯪ ꯂꯩꯕꯤꯔꯝꯃꯨ꯫ ꯑꯩ ꯄꯣꯠꯂꯝꯁꯤꯡꯗꯨ ꯂꯧꯔꯨꯈꯤꯒꯦ꯫ ꯑꯩ ꯁꯣꯏꯗꯅ ꯄꯨꯔꯒ ꯂꯥꯛꯆꯒꯦ꯫ ꯑꯩ ꯆꯠꯂꯨꯈꯤꯒꯦ꯫ ꯑꯗꯣ ꯑꯃꯨꯕ, ꯆꯦꯛꯁꯤꯟꯅ ꯇꯧꯁꯤꯀꯣ, ꯁꯣꯏꯍꯟꯕ ꯌꯥꯕ ꯅꯠꯇꯦ꯫ ꯅꯍꯥꯛꯅ ꯇꯧꯒꯗꯧꯔꯤꯕ ꯊꯕꯛꯇꯣ ꯅꯈꯣꯏ ꯅꯆꯦꯅ ꯍꯦꯛ ꯈꯪꯈꯤꯕꯗ ꯑꯩꯈꯣꯏꯅ ꯍꯤꯡꯂꯣꯏ ꯍꯥꯏꯕꯁꯦ ꯀꯥꯎꯒꯅꯨꯀꯣ꯫ ꯑꯃꯨꯕ ꯍꯣꯏ ꯍꯥꯏꯔꯝꯂꯒ ꯆꯠꯈ꯭ꯔꯦ꯫ ꯑꯁꯨꯝ ꯂꯥꯛꯄꯅ ꯃꯌꯨꯝ ꯌꯧꯔꯛꯂꯦ꯫ ꯊꯦꯝꯕꯤ ꯃꯥꯡꯒꯣꯜ ꯃꯆꯦ ꯑꯁꯤꯗ ꯐꯛꯇ ꯇꯨꯝꯗꯨꯅ ꯂꯩꯔꯤ꯫ ꯏꯔꯨ ꯂꯨꯖꯔꯨꯕꯒꯤ ꯁꯥꯡꯂ ꯃꯁꯝ ꯑꯗꯨ ꯆꯥꯏꯊꯣꯛꯇꯨꯅ ꯍꯨꯔꯥꯟꯕꯒꯤ 10ꯅꯤ ꯃꯄꯨꯒꯤ ꯅꯣꯡꯃ ꯍꯥꯏꯕꯁꯤ ꯈꯥꯛꯄ ꯌꯥꯗꯕꯒꯨꯝ ꯐꯠꯇꯕꯒꯤ ꯃꯍꯩ ꯐꯪꯂꯛꯀꯗꯧꯔꯤꯕꯤ ꯑꯃꯥꯏꯕꯤ ꯊꯦꯝꯕꯤ ꯑꯃꯨꯕ ꯃꯆꯦꯅ ꯇꯨꯝꯂꯤꯕ ꯑꯗꯨꯗ ꯇꯞꯅ ꯆꯪꯂꯛꯂꯒ ꯁꯝꯀꯛ ꯀꯥꯇꯤꯗꯨꯅ ꯃꯆꯦꯒꯤ ꯁꯝ ꯑꯗꯨ ꯂꯧꯔꯤ꯫ ꯑꯗꯨꯕꯨ ꯑꯃꯨꯕ ꯃꯄꯤ ꯏꯔꯥ ꯆꯦꯟꯗꯨꯅ ꯃꯆꯦꯕꯨ ꯅꯨꯡꯁꯤꯅ ꯌꯦꯡꯖꯩ꯫ ꯇꯥꯔꯛꯂꯤꯕ ꯃꯄꯤꯗꯨ ꯁꯠ ꯇꯩꯊꯣꯛꯂꯒ ꯏꯃꯨꯡꯗ ꯄ꯭ꯔꯞ ꯄ꯭ꯔꯞ ꯑꯃꯨꯛ ꯆꯪꯂꯛꯂꯒ ꯃꯆꯦꯒꯤ ꯐꯅꯦꯛ ꯑꯗꯨꯗꯒꯤ ꯐꯤ ꯃꯇꯦꯛ ꯈꯔ ꯀꯛꯂꯦ꯫ ꯑꯗꯨꯒ ꯇꯨꯃꯤꯟ ꯂꯥꯛꯂꯦ꯫ ꯆꯥꯎꯔꯦꯜꯅ ꯂꯩꯔꯤꯕꯗꯨꯗ ꯌꯧꯔꯛꯇꯨꯅ ꯄꯣꯠꯂꯝ ꯑꯗꯨ ꯆꯥꯎꯔꯦꯜꯗ ꯄꯤꯈ꯭ꯔꯦ꯫ ꯆꯥꯎꯔꯦꯜ ꯑꯃꯨꯕꯕꯨ ꯊꯥꯒꯠꯂꯝꯂꯒ ꯁꯦꯜ ꯈꯔ ꯄꯤꯔꯝꯂꯒ ꯃꯌꯨꯝꯂꯣꯝꯗ ꯂꯥꯛꯂꯦ꯫ "ꯏꯆꯦ, ꯅꯍꯥꯛꯅ ꯋꯥꯏ ꯋꯥꯔꯧꯒꯅꯨꯀꯣ꯫ ꯈꯨꯜ ꯂꯩꯀꯥꯏꯁꯤꯒꯤ ꯄꯨꯟꯁꯤ ꯀꯟꯅꯕꯒꯤꯗꯃꯛ ꯐꯤꯔꯦꯞ ꯑꯁꯤ ꯂꯧꯅꯤꯡꯗ ꯂꯧꯅꯤꯡꯗ ꯂꯧꯔꯕꯅꯤ꯫" ꯑꯃꯨꯕ ꯊꯨꯅ ꯌꯥꯡꯅ ꯄ꯭ꯔꯞ ꯄ꯭ꯔꯞ ꯂꯥꯛꯂꯦ꯫ ꯉꯥꯏꯍꯥꯛꯀꯤ ꯃꯇꯨꯡ ꯆꯥꯎꯔꯦꯜꯒꯤ ꯅꯥꯛꯇ ꯌꯧꯔꯛꯂꯦ꯫ "ꯁꯦ ꯇꯥꯆꯧ, ꯉꯁꯤ ꯑꯩꯈꯣꯏꯅ ꯇꯧꯔꯤꯕꯁꯦ ꯀꯅꯥꯝꯗ ꯍꯥꯏꯕꯤꯒꯅꯨ꯫ ꯀꯔꯤꯒꯨꯝꯕ ꯈꯪꯂꯕꯗꯤ ꯑꯐꯕ ꯑꯣꯏꯒꯅꯤ ꯊꯥꯖꯗꯦ꯫" "ꯄꯨꯛꯆꯦꯜ ꯆꯥꯎꯕ ꯏꯅꯥꯎꯅꯤ꯫ ꯅꯍꯥꯛꯀꯨꯝꯕ ꯃꯤꯗꯤ ꯑꯇꯥꯡꯕꯅꯤ꯫ ꯃꯥꯂꯦꯝꯁꯤꯗ ꯑꯅꯤ ꯁꯨꯅ ꯂꯩꯔꯝꯂꯔꯣꯏ꯫ ꯉꯁꯤ ꯅꯍꯥꯛꯅ ꯇꯧꯔꯤꯕꯁꯦ ꯃꯤꯌꯥꯝꯒꯤꯅꯤ꯫ ꯐꯔꯦ, ꯑꯩꯁꯨ ꯆꯠꯅꯕ ꯇꯧꯔꯒꯦ꯫ ꯁꯤ, ꯁꯦꯜ ꯑꯁꯤ ꯂꯧꯁꯤꯜꯂꯨ꯫ ꯁꯤꯅ ꯅꯍꯥꯛꯅ ꯆꯥꯅꯤꯡꯕ ꯆꯥꯎꯀꯣ꯫ ꯂꯥꯟꯅ ꯈꯟꯒꯅꯨꯀꯣ꯫" "ꯇꯥꯆꯧ, ꯋꯥꯔꯧꯕꯤꯅꯨ꯫ ꯑꯩ ꯁꯦꯜ ꯑꯁꯤ ꯂꯧꯖꯔꯣꯏ꯫" "ꯀꯔꯤꯒꯤ ꯁꯦꯜꯅꯣ? ꯍꯥꯞꯆꯤꯟꯕꯤꯌꯨ꯫ ꯅꯅꯥꯎꯅ ꯊꯃꯣꯏ ꯁꯦꯡꯅ ꯄꯥꯡꯕ ꯃꯇꯦꯡꯅꯤ꯫" "ꯐꯔꯦ, ꯑꯗꯨꯗꯤ ꯑꯩ ꯑꯃꯨꯛ ꯆꯠꯂꯦꯀꯣ, ꯑꯃꯨꯕ꯫" ꯍꯥꯏꯅꯈꯤꯕꯒꯤ ꯃꯇꯨꯡ ꯏꯟꯅ ꯑꯃꯥꯏꯕꯤ ꯊꯔꯣꯒ ꯑꯃꯥꯏꯕꯤ ꯊꯝꯕꯥꯜꯒ ꯅꯨꯃꯤꯗꯥꯡꯒꯤ ꯃꯇꯝ ꯉꯥꯏꯗꯨꯅ ꯂꯩꯈ꯭ꯔꯦ꯫ ꯁꯣꯝꯗꯁꯨ ꯊꯦꯝꯕꯤ ꯃꯍꯥꯛꯀꯤ ꯃꯁꯝ ꯀꯛꯈꯤꯕꯒꯤ ꯌꯥꯝ ꯁꯥꯎꯅ ꯃꯧꯄ꯭ꯋꯥꯕꯨ ꯆꯩꯔꯤ꯫ ꯍꯧꯖꯤꯛꯇꯤ ꯃꯍꯥꯛ ꯎꯄꯥꯏ ꯑꯃ ꯂꯩꯇ꯭ꯔꯦ꯫ "ꯃꯁꯤ ꯄꯨꯝꯕꯁꯦ ꯑꯩꯒꯤ ꯏꯄ꯭ꯋꯥꯁꯤꯅ ꯊꯣꯛꯍꯟꯕ ꯉꯥꯛꯇꯅꯤ꯫ ꯃꯁꯤꯒꯤ ꯑꯉꯥꯡꯁꯦ ꯑꯩ ꯍꯧꯖꯤꯛ ꯀꯔꯤ ꯇꯧꯒꯅꯤ? ꯃꯁꯤ ꯍꯥꯠꯇꯣꯛꯈꯤꯕꯅ ꯐꯔꯅꯤ꯫ ꯍꯧꯖꯤꯛꯃꯛ ꯍꯥꯠꯂꯨꯕꯗꯤ ꯌꯥꯔꯣꯏ꯫ ꯑꯩꯅ ꯇꯧꯒꯗꯕ ꯊꯕꯛ ꯃꯌꯥꯝꯁꯦ ꯂꯣꯏꯅ ꯀꯥꯏꯔꯅꯤ꯫ ꯑꯗꯨꯗꯤ ꯀꯩꯗꯧꯁꯤꯒꯦ? ꯐꯔꯦ, ꯃꯁꯤ ꯉꯥꯎꯍꯟꯈ꯭ꯔꯒꯦ꯫ ꯑꯗꯨꯒ ꯌꯨꯝ ꯑꯁꯤꯗ ꯐꯥꯖꯤꯜꯂꯒ ꯊꯝꯂꯒꯦ꯫ ꯈꯪꯅꯤ꯫ ꯑꯣꯟꯊꯣꯛꯅ ꯆꯥꯈ꯭ꯔꯦꯗ꯫ ꯈꯖꯤꯛꯇ ꯂꯥꯛꯆꯈꯤꯗ꯫ ꯑꯩꯒꯤ ꯊꯋꯥꯏꯁꯨ ꯃꯈꯣꯏꯅ ꯐꯥꯖꯤꯟꯈ꯭ꯔꯕ ꯑꯩ ꯁꯣꯏꯗꯅꯃꯛꯀꯤ ꯃꯥꯏꯊꯤꯔꯒꯅꯤ꯫ ꯑꯗꯨꯕꯨ ꯑꯩ ꯂꯦꯝꯅꯗꯤ ꯁꯤꯔꯔꯣꯏ꯫ ꯑꯩꯒꯤ ꯊꯋꯥꯏꯁꯦ ꯑꯩꯅ ꯁꯥꯔꯒ ꯊꯝꯈꯤꯕ ꯐꯠꯇ꯭ꯔꯕ ꯂꯥꯏꯙꯤꯁꯤꯗ ꯑꯩꯒꯤ ꯊꯋꯥꯏꯁꯦ ꯆꯪꯁꯤꯜꯂꯒ ꯂꯩꯈ꯭ꯔꯒꯦ꯫ ꯈꯪꯒꯅꯤ ꯑꯩꯅ ꯁꯤꯈ꯭ꯔ ꯃꯇꯨꯡꯗ ꯑꯩꯅ ꯀꯔꯤ ꯇꯧꯔꯛꯄꯒꯦ ꯍꯥꯏꯕꯗꯣ ꯅꯝꯊꯤꯅ ꯌꯦꯡꯖꯧ꯫" ꯁꯣꯝꯗꯅ ꯑꯃꯥꯏꯕꯤ ꯑꯅꯤꯅ ꯑꯀꯟꯕ ꯂꯥꯏꯋꯥ ꯁꯣꯟꯕ ꯍꯧꯔꯛꯂꯤ꯫ ꯅꯨꯡꯁꯤꯠꯅ ꯃꯥꯏꯀꯩ ꯁꯂꯥꯏ ꯈꯪꯗ ꯁꯤꯠꯂꯤ꯫ ꯃꯤꯀꯞ ꯃꯤꯔꯥꯎꯈꯣꯜꯅ ꯈꯨꯜ ꯂꯩꯀꯥꯏ ꯑꯗꯨ ꯄꯨꯝꯅꯤꯟ ꯍꯦꯛ ꯅꯤꯟꯈ꯭ꯔꯦ꯫ ꯃꯌꯥꯝ ꯄꯨꯝꯕ ꯀꯤꯕꯅ ꯊꯛ ꯊꯛ ꯅꯤꯛꯂꯒ ꯈꯥꯡꯅꯔꯤ꯫ ꯄꯣꯛꯄꯗ ꯉꯥꯏꯔꯤꯕ ꯑꯉꯥꯡ ꯃꯆꯥꯅ ꯀꯞꯄꯒꯤ ꯃꯈꯣꯜꯅ ꯑꯃꯨꯛꯀ ꯍꯦꯟꯈ꯭ꯔꯦ꯫ ꯊꯔꯣꯅ, "ꯏꯕꯦꯝꯃ, ꯍꯧꯖꯤꯛ ꯁꯔꯣꯏ ꯉꯥꯔꯣꯏ ꯇꯤꯃꯨ ꯂꯥꯏꯃꯨ ꯄꯨꯝꯕ ꯂꯥꯛꯂꯒꯅꯤ꯫ ꯑꯗꯨꯒ ꯑꯃꯅ ꯑꯩꯈꯣꯏꯅ ꯇꯧꯔꯤꯕ ꯊꯕꯛ ꯊꯧꯔꯝ ꯑꯁꯦ ꯀꯥꯏꯈꯤꯅꯕ ꯍꯥꯏꯗꯨꯅ ꯃꯈꯜ ꯀꯌꯥꯒꯤ ꯁꯛꯂꯣꯟ ꯂꯧꯔꯛꯀꯅꯤ꯫ ꯃꯁꯤꯗ ꯅꯍꯥꯛꯅ ꯈꯛ ꯆꯠꯅꯕ ꯍꯣꯠꯅꯔꯣꯏꯗꯕꯅꯤꯀꯣ꯫" "ꯍꯣꯏ ꯏꯃꯥ, ꯅꯆꯥ ꯈꯪꯖꯔꯒꯅꯤ꯫" ꯑꯁꯤ ꯍꯥꯏꯗꯨꯅ ꯑꯃꯨꯛ ꯑꯀꯟꯕ ꯂꯥꯏꯔꯣꯟ ꯁꯣꯜꯂꯛꯂꯦ꯫ ꯃꯈꯣꯏ ꯑꯅꯤꯕꯨ ꯍꯥꯠꯂꯒꯤ ꯃꯇꯥꯒꯨꯝ ꯌꯥꯝꯈ꯭ꯔꯕ ꯇꯤꯟꯃꯨ ꯂꯥꯏꯃꯨ ꯁꯔꯣꯏ ꯉꯥꯔꯣꯏꯁꯤꯡꯗꯨ ꯃꯈꯣꯏ ꯑꯅꯤꯒꯤ ꯑꯀꯣꯏꯕꯗ ꯄꯨꯂꯞ ꯌꯣꯝꯁꯤꯟꯗꯨꯅ ꯑꯁꯦꯡꯕ ꯇꯥꯟꯖꯥ ꯉꯥꯏꯗꯨꯅ ꯂꯩꯈ꯭ꯔꯦ꯫ ꯃꯈꯣꯏꯅ ꯁꯣꯜꯂꯤꯕ ꯂꯥꯏꯋꯥꯗꯨ ꯀꯥꯏꯅꯕ ꯍꯥꯏꯗꯨꯅ ꯑꯀꯤ ꯇꯨꯖꯨꯡꯂꯕ ꯈꯣꯟꯖꯦꯜꯅ ꯄꯨꯝꯅꯤꯟ ꯅꯤꯟꯕ ꯍꯥꯏꯕꯗꯨ ꯑꯣꯏꯔꯦ꯫ ꯃꯐꯝ ꯑꯗꯨ ꯑꯃꯥꯏꯕꯤ ꯑꯅꯤꯒꯤ ꯅꯥꯀꯣꯡ ꯑꯗꯨꯗꯁꯨ ꯌꯩꯁꯤꯟꯈ꯭ꯔꯦ ꯃꯈꯣꯜ ꯑꯗꯨꯅ꯫ ꯑꯗꯨꯕꯨ ꯋꯥꯈꯜ ꯄꯨꯛꯅꯤꯡ ꯁꯣꯏꯍꯟꯗ ꯃꯈꯣꯏꯒꯤ ꯃꯊꯧ ꯑꯗꯨ ꯑꯗꯨꯃꯛ ꯃꯈꯥ ꯁꯝꯊꯔꯤ꯫ ꯁꯣꯝꯗꯁꯨ ꯑꯃꯥꯏꯕꯤ ꯊꯦꯝꯕꯤ ꯃꯍꯥꯛꯅ ꯉꯝꯗꯕ ꯌꯥꯗꯦ ꯈꯟꯗꯨꯅ ꯑꯀꯟꯕ ꯂꯥꯏꯋꯥ ꯀꯌꯥ ꯁꯣꯟꯗꯨꯅ ꯂꯦꯞꯄ ꯂꯩꯇ ꯊꯋꯥꯏ ꯃꯤꯔꯦꯜ ꯀꯌꯥꯕꯨ ꯀꯧꯔꯤ꯫ ꯊꯝꯕꯥꯜꯒꯤ ꯃꯅꯥꯛ ꯅꯛꯅ ꯃꯃꯥ ꯊꯥꯔꯤꯛꯀ ꯃꯕꯨꯡ ꯆꯥꯎꯔꯦꯜꯒꯅ ꯃꯈꯣꯏ ꯑꯅꯤꯕꯨ ꯀꯟꯕꯤꯌꯨ ꯍꯥꯏꯗꯨꯅ ꯊꯝꯕꯥꯜꯒꯤ ꯅꯥꯛꯇ ꯂꯥꯎ ꯈꯣꯡꯂꯤ꯫ "ꯏꯃꯥꯒꯤ ꯊꯣꯏꯕꯤ, ꯏꯃꯥꯕꯨ ꯑꯃꯨꯛꯇ ꯀꯟꯕꯤꯌꯨ꯫ ꯏꯃꯥ, ꯐꯠꯇ꯭ꯔꯕ ꯊꯋꯥꯏ ꯃꯤꯔꯦꯜ ꯑꯁꯤꯅ ꯏꯃꯥꯕꯨ ꯆꯤꯡꯗꯨꯅ ꯄꯨꯔꯤꯕꯁꯦ ꯅꯍꯥꯛꯄꯨ ꯎꯗ꯭ꯔꯕ꯭ꯔꯥ? ꯁꯦ, ꯅꯃꯤꯠ ꯄꯥꯡꯉꯣ, ꯏꯃꯥꯒꯤ ꯏꯕꯦꯝꯃ꯫" "ꯏꯕꯦꯝꯃ, ꯏꯕꯨꯡꯕꯨ ꯑꯃꯨꯛꯇ ꯀꯟꯕꯤꯌꯨ꯫ ꯅꯪꯕꯨ ꯏꯃꯥꯒ ꯑꯩꯈꯣꯏꯅꯤ ꯀꯧꯔꯤꯕꯁꯦ ꯇꯥꯗ꯭ꯔꯕ꯭ꯔꯣ? ꯕꯦꯝꯃ, ꯁꯦ, ꯅꯃꯤꯠꯇꯨ ꯄꯥꯡꯊꯣꯛꯑꯣ꯫ ꯕꯦꯝꯃ, ꯇꯥꯕ꯭ꯔꯣ?" ꯊꯝꯕꯥꯜ ꯈꯣꯟꯖꯦꯜ ꯑꯗꯨ ꯇꯥꯔꯨꯕꯗꯒꯤ ꯃꯁꯥ ꯄꯨꯝꯕꯗꯨ ꯏꯇꯥꯎ ꯇꯥꯎꯈ꯭ꯔꯦ꯫ ꯃꯕꯨꯡ ꯃꯃꯥꯒꯤ ꯅꯨꯡꯁꯤꯕꯅ ꯀꯟꯈꯤꯕꯅ ꯃꯍꯥꯛ ꯍꯧꯒꯠꯇꯨꯅ ꯆꯠꯅꯕ ꯍꯥꯏꯗꯨꯅ ꯎꯏꯁꯤꯜꯂꯕ ꯃꯃꯤꯠ ꯑꯗꯨ ꯄꯥꯡꯊꯣꯛꯀꯦ ꯍꯦꯛ ꯇꯧꯕꯒ ꯑꯃꯥꯏꯕꯤ ꯊꯔꯣꯅ ꯃꯈꯨꯠ ꯑꯗꯨ ꯐꯥꯈ꯭ꯔꯦ꯫ ꯍꯧꯖꯤꯛꯇ ꯀꯞꯂꯝꯕ ꯃꯃꯥ ꯃꯕꯨꯡ ꯑꯗꯨ ꯌꯥꯝꯅ ꯍꯧꯅ ꯍꯧꯅ ꯅꯣꯛꯇꯨꯅ ꯃꯈꯣꯏꯕꯨ ꯀꯔꯦꯝꯅꯔꯤ꯫ ꯑꯁꯨꯝ ꯂꯦꯞꯇꯅ ꯂꯥꯏꯋꯥꯗꯨ ꯁꯣꯜꯂꯛꯄꯅ ꯇꯤꯟꯃꯨ ꯂꯥꯏꯃꯨꯁꯤꯡ, ꯊꯋꯥꯏ ꯃꯤꯔꯦꯜꯁꯤꯡ ꯑꯗꯨ ꯈꯥꯡꯗꯨ ꯂꯩꯕ ꯉꯝꯂꯛꯇ꯭ꯔꯗꯨꯅ ꯃꯈꯣꯏ ꯃꯈꯣꯏꯒꯤ ꯃꯍꯟꯐꯝꯗ ꯀꯞ ꯂꯥꯎꯗꯨꯅ ꯍꯟꯅꯈ꯭ꯔꯦ꯫ ꯉꯥꯏꯍꯥꯛꯀꯤ ꯃꯇꯨꯡ ꯃꯐꯝ ꯑꯗꯨ ꯏꯆꯤꯛ ꯆꯤꯛꯈ꯭ꯔꯦ, ꯁꯤꯠꯂꯝꯕ ꯅꯨꯡꯁꯤꯠ ꯑꯗꯨ ꯂꯦꯞꯈ꯭ꯔꯦ꯫ ꯊꯦꯝꯕꯤꯅ, "ꯂꯥꯛꯆꯩꯗ, ꯑꯩꯒꯤ ꯂꯩꯌꯥꯝ ꯄꯨꯝꯕ ꯃꯍꯟꯐꯝꯗ ꯂꯣꯏꯅ ꯆꯠꯍꯟꯈ꯭ꯔꯕ? ꯑꯩ ꯍꯧꯖꯤꯛ ꯑꯩ ꯅꯈꯣꯏꯒꯤ ꯅꯈꯨꯠꯇꯗꯤ ꯑꯩ ꯁꯤꯔꯣꯏ, ꯏꯁꯥ ꯏꯊꯟꯇ ꯁꯤꯖꯒꯅꯤ꯫" ꯑꯁꯤ ꯍꯥꯏꯔꯒ ꯃꯍꯥꯛꯀꯤ ꯃꯅꯥꯛꯇ ꯊꯝꯂꯤꯕ ꯃꯒꯨꯟ ꯂꯩꯔꯕ ꯍꯩꯖꯔꯥꯡ ꯑꯗꯨ ꯄꯥꯏꯈꯠꯂꯤ, ꯑꯗꯨꯒ ꯃꯅꯥꯛ ꯅꯛꯅ ꯊꯝꯂꯤꯕ ꯂꯥꯏꯙꯤ ꯑꯗꯨꯗ ꯂꯥꯏꯔꯣꯟ ꯀꯌꯥ ꯁꯣꯜꯂꯤ꯫ ꯑꯃꯥꯏꯕꯤ ꯊꯦꯝꯕꯤ ꯑꯃꯨꯛꯇꯪ ꯍꯧꯅ ꯅꯣꯛꯂꯝꯂꯒ ꯃꯉꯛꯁꯝ ꯑꯗꯨ ꯂꯦꯟꯊꯠꯆꯗꯨꯅ ꯃꯊ꯭ꯋꯥꯏ ꯊꯥꯈ꯭ꯔꯦ꯫ ꯃꯍꯥꯛꯅ ꯍꯦꯛ ꯁꯤꯈꯤꯕꯒ ꯃꯍꯥꯛꯀꯤ ꯊꯋꯥꯏꯗꯨ ꯂꯥꯏꯙꯤꯗꯨꯗ ꯆꯪꯈ꯭ꯔꯦ꯫ ꯊꯔꯣ ꯎꯏꯁꯤꯜꯂꯝꯕ ꯃꯃꯤꯠ ꯑꯗꯨ ꯇꯞꯅ ꯄꯥꯡꯊꯣꯛꯏ꯫ "ꯏꯕꯦꯝꯃ, ꯍꯧꯖꯤꯛꯇꯤ ꯊꯕꯛ ꯂꯣꯏꯔꯦ꯫ ꯌꯦꯡꯉꯣ, ꯑꯃꯥꯏꯕꯤ ꯊꯦꯝꯕꯤꯒꯤ ꯊꯋꯥꯏ ꯐꯥꯖꯤꯜꯂꯒ ꯊꯝꯂꯤꯕ ꯆꯐꯨ ꯑꯁꯦ ꯏꯅ ꯄꯤꯛ ꯊꯟꯈ꯭ꯔꯦ꯫ ꯃꯁꯤꯅ ꯇꯥꯛꯄꯗꯤ ꯃꯍꯥꯛ ꯃꯁꯥ ꯃꯇꯣꯝꯇ ꯁꯤꯖꯈ꯭ꯔꯦ꯫ ꯑꯗꯨꯕꯨ ꯇꯨꯡꯗ ꯀꯔꯤ ꯇꯧꯒꯗꯧꯔꯤꯕ ꯍꯥꯏꯕꯗꯨꯗꯤ ꯇꯝꯕ ꯉꯝꯗ꯭ꯔꯦ꯫ ꯐꯠꯇꯕ ꯃꯤꯅꯤꯅ ꯁꯤꯈ꯭ꯔꯕꯁꯨ ꯃꯔꯨꯅ ꯌꯨꯔꯝꯃꯤ ꯍꯥꯏꯗꯨꯅ ꯃꯍꯥꯛ ꯁꯤꯈ꯭ꯔꯕꯅꯤꯅ ꯍꯧꯖꯤꯛꯇꯤ ꯊꯕꯛ ꯄꯨꯝꯕ ꯂꯣꯏꯔꯦ꯫ ꯃꯇꯨꯡ ꯇꯧꯔꯛꯄ ꯈꯨꯗꯤꯡ ꯑꯩꯒꯤ ꯁꯔꯨꯛ ꯑꯣꯏꯖꯔꯒꯦ, ꯏꯃꯥ꯫ ꯍꯧꯖꯤꯛꯇꯤ ꯈꯨꯜ ꯂꯩꯀꯥꯏꯁꯦ ꯏꯪꯅ ꯆꯤꯛꯅ ꯄꯥꯟꯕ ꯉꯝꯂꯒꯅꯤ꯫ ꯑꯩ ꯌꯥꯝ ꯅꯨꯡꯉꯥꯏꯔꯦ, ꯏꯃꯥ꯫" ꯑꯁꯨꯝꯅ ꯑꯍꯤꯡꯒꯤ ꯃꯇꯝ ꯂꯣꯏꯔꯗꯨꯅ ꯑꯌꯨꯛꯀꯤ ꯃꯇꯝꯅꯤ꯫ ꯂꯩꯀꯥꯏ ꯃꯤꯌꯥꯝ ꯑꯗꯨꯅ ꯍꯥꯏꯅꯔꯛꯂꯦ, ꯑꯃꯥꯏꯕꯤ ꯊꯦꯝꯕꯤ ꯁꯤꯔꯦ ꯇꯥꯕꯗ ꯂꯩꯀꯥꯏ ꯃꯤꯌꯥꯝꯗꯨ ꯍꯔꯥꯎꯕꯅ ꯂꯣꯏꯈ꯭ꯔꯦ꯫ ꯑꯃꯥꯏꯕꯤ ꯊꯦꯝꯕꯤꯒꯤ ꯑꯁꯤꯕ ꯍꯛꯆꯥꯡꯗꯨ ꯄꯣꯂꯣꯏꯈ꯭ꯔꯦ ꯈꯨꯜ ꯂꯩꯀꯥꯏ ꯃꯌꯥꯝ ꯆꯪꯗꯨꯅ꯫ ꯊꯥ ꯈꯔꯒꯤ ꯃꯇꯨꯡꯅꯤ, ꯑꯃꯥꯏꯕꯤ ꯊꯦꯝꯕꯤꯒꯤ ꯊꯋꯥꯏ ꯆꯪꯈꯤꯕ ꯂꯥꯏꯙꯤꯗꯨ ꯐꯨꯛ ꯂꯥꯎꯅ ꯍꯧꯒꯠꯂꯛꯈꯤ꯫